ꯑꯍꯥꯟꯕꯃꯛꯇꯗ ꯉꯁꯤꯒꯤ ꯂꯥꯟꯊꯣꯛꯆꯔꯤꯕ ꯄꯨꯛꯅꯤꯡꯒꯤ ꯋꯥꯔꯣꯜ ꯊꯧꯔꯝ ꯁꯔꯨꯛ ꯌꯥꯕꯤꯔꯤꯕ ꯄꯨꯝꯅꯃꯛꯄꯨ ꯇꯔꯥꯝꯅ ꯑꯣꯛꯆꯕꯒ ꯂꯣꯏꯅꯅ ꯑꯣꯂꯦꯟ ꯁꯥꯄꯝꯅ ꯏꯀꯣꯛ ꯅꯣꯟꯅ ꯈꯨꯔꯨꯝꯖꯔꯤ꯫ ꯉꯁꯤꯒꯤ ꯑꯩꯈꯣꯏꯒꯤ ꯂꯥꯟꯊꯣꯛꯆꯔꯤꯕ ꯊꯧꯔꯝ ꯑꯁꯤꯗ ꯁꯤꯖꯤꯟꯅꯖꯔꯤꯕ ꯅꯝꯕꯔ 7005707808, ꯑꯃꯨꯛꯀ ꯍꯟꯅ 7005707808 ꯍꯥꯏꯔꯤꯕ ꯅꯝꯕꯔ ꯑꯁꯤꯗ ꯀꯣꯜ ꯇꯧꯕꯤꯗꯨꯅ ꯉꯁꯤꯒꯤ ꯂꯥꯟꯊꯣꯛꯆꯔꯤꯕ ꯄꯨꯛꯅꯤꯡꯒꯤ ꯋꯥꯔꯣꯜ ꯊꯧꯔꯝ ꯁꯔꯨꯛ ꯌꯥꯃꯤꯟꯅꯁꯤ꯫ 2001 ꯍꯥꯟꯅꯒꯤ ꯁꯥꯔꯅ ꯂꯥꯟꯊꯣꯛꯆꯕ ꯃꯇꯝꯗ ꯁꯤꯖꯤꯟꯅꯖꯕ ꯅꯝꯕꯔ ꯑꯗꯨ ꯀꯣꯜ ꯇꯧꯁꯤꯟꯕꯤꯗꯅꯕ ꯍꯥꯏꯖꯔꯤ꯫ ꯍꯧꯖꯤꯛ ꯍꯧꯖꯤꯛ ꯁꯥꯔ ꯑꯥꯎꯠ ꯑꯣꯐ ꯁ꯭ꯇꯦꯁꯟ ꯑꯣꯏꯈ꯭ꯔꯦ, ꯃꯔꯝ ꯑꯗꯨꯅ ꯄꯨꯛꯅꯤꯡꯒꯤ ꯋꯥꯔꯣꯜ ꯁꯥꯔꯒꯤ ꯃꯍꯨꯠ ꯁꯤꯟꯖꯔꯒ ꯐꯝꯖꯒꯦ꯫ ꯃꯌꯥꯝ ꯄꯨꯝꯅꯃꯛ ꯁꯔꯨꯛ ꯌꯥꯃꯤꯟꯅꯁꯤ꯫ ꯇꯣꯉꯥꯟ ꯇꯣꯉꯥꯟꯕ ꯄ꯭ꯂꯦꯠꯐꯣꯔꯝ ꯅꯤꯄꯥꯟꯗ ꯂꯥꯟꯊꯣꯛꯆꯔꯤꯕ, ꯊꯧꯒꯜ ꯇꯧꯖꯔꯤꯕ ꯊꯧꯔꯝ ꯑꯃꯅꯤ꯫ ꯈꯣꯟꯖꯦꯜ ꯑꯣꯏꯅ ꯇꯥꯕ ꯐꯪꯕꯤꯒꯅꯤ 90.0 ꯋꯥꯍꯣꯡ ꯔꯦꯗꯤꯑꯣ, ꯈꯨꯠꯁꯦꯝ ꯔꯦꯗꯤꯑꯣ, ꯃꯅꯤꯄꯨꯔ ꯑꯣꯟꯂꯥꯏꯟ ꯔꯦꯗꯤꯑꯣ, ꯚꯤꯖꯨꯋꯦꯜꯗ ISCOM Ham channel 129, elite TV, SKTV, GTPL ꯑꯃꯗꯤ ꯗꯥꯏꯃꯟ TVꯒꯤ ꯐꯦꯁꯕꯨꯛ ꯑꯃꯗꯤ ꯋꯥꯍꯣꯡ ꯔꯦꯗꯤꯑꯣꯒꯤ ꯌꯨꯇ꯭ꯌꯨꯕꯇ ꯂꯥꯟꯊꯣꯛꯆꯔꯤꯕ ꯊꯧꯔꯝ ꯑꯁꯤ ꯁꯔꯨꯛ ꯌꯥꯕ ꯐꯪꯕꯤꯒꯅꯤ꯫ ꯉꯁꯤꯒꯤ ꯁꯤꯖꯤꯟꯅꯖꯔꯤꯕ ꯅꯝꯕꯔ ꯃꯌꯥꯝꯗ ꯑꯃꯨꯛꯇꯪ ꯍꯟꯅ ꯅꯤꯡꯁꯤꯡꯖꯔꯤ, ꯑꯗꯨꯒ ꯚꯤꯖꯨꯋꯦꯜ ꯑꯣꯏꯅ ꯌꯦꯡꯕꯤꯔꯤꯕꯁꯤꯡ ꯍꯥꯏꯕ ꯇꯥꯏ, TV ꯆꯦꯅꯦꯜꯁꯤꯡꯗ, ꯌꯨꯇ꯭ꯌꯨꯕ, ꯐꯦꯁꯕꯨꯛꯇ ꯂꯩꯕꯤꯔꯤꯕꯁꯤꯡꯅꯗꯤ ꯁ꯭ꯀ꯭ꯔꯤꯟꯗ ꯂꯩꯖꯔꯤ ꯅꯝꯕꯔ 7005707808, ꯂꯣꯏꯅꯅ 90.0 ꯋꯥꯍꯣꯡ ꯔꯦꯗꯤꯑꯣ ꯇꯥꯕꯤꯔꯤꯕꯁꯤꯡꯒꯤꯗꯃꯛ ꯑꯩ ꯊꯧꯔꯝ ꯑꯁꯤꯒꯤ ꯃꯔꯛꯇ ꯑꯗꯨꯝ ꯂꯥꯎꯊꯣꯛꯆꯔꯛꯀꯦ꯫ ꯁꯤꯖꯤꯟꯅꯖꯔꯤꯕ ꯅꯝꯕꯔ ꯀꯣꯜ ꯍꯥꯡꯗꯨꯅ ꯊꯝꯖꯔꯦ, ꯀꯣꯜ ꯇꯧꯁꯤꯟꯕꯤꯌꯨ꯫ ꯃꯤꯌꯥꯝꯗ ꯀꯥꯟꯅꯕ ꯋꯥꯐꯝꯁꯤꯡ ꯄꯨꯈꯠꯄꯤꯗꯨꯅ ꯑꯃꯅ ꯈꯪꯕ ꯈꯪꯗꯕꯁꯤꯡ ꯇꯥꯊꯣꯛ ꯇꯥꯁꯤꯟ ꯇꯧꯅꯔꯒ ꯊꯧꯔꯝ ꯑꯁꯤꯒꯤ ꯀꯥꯟꯅꯕ ꯃꯌꯥꯝ ꯄꯨꯝꯅꯃꯛ ꯂꯧꯃꯤꯟꯅꯁꯤ꯫ ꯊꯧꯔꯝ ꯑꯁꯤꯅ ꯉꯁꯤ ꯐꯥꯎꯕꯗ ꯑꯋꯥ ꯑꯅꯥ ꯇꯥꯔꯕꯁꯤꯡꯗ ꯂꯦꯞꯇꯅꯃꯛ ꯑꯗꯨꯃꯛ ꯃꯇꯦꯡ ꯄꯥꯡꯗꯨꯅ ꯂꯥꯛꯏ꯫ ꯂꯦꯞꯇꯅꯃꯛꯁꯨ ꯑꯗꯨꯝ ꯃꯇꯨꯡ ꯇꯥꯔꯛꯄꯗꯁꯨ ꯑꯗꯨꯝ ꯃꯇꯦꯡ ꯄꯥꯡꯖꯈꯤꯒꯅꯤ꯫ ꯂꯣꯏꯅꯅ ꯑꯃꯨꯛꯀ ꯍꯟꯅ ꯃꯌꯥꯝꯗ ꯅꯤꯡꯁꯤꯡꯖꯒꯦ, 2001ꯅ ꯂꯣꯏꯕ ꯅꯝꯕꯔ ꯑꯗꯨꯗ ꯀꯣꯜ ꯇꯧꯁꯤꯟꯕꯤꯒꯅꯨ꯫ ꯁꯥꯔ ꯑꯥꯎꯠ ꯑꯣꯐ ꯁ꯭ꯇꯦꯁꯟ ꯑꯣꯏꯈꯤꯕꯅ ꯃꯔꯝ ꯑꯣꯏꯔꯀꯥꯟꯗ ꯍꯥꯏꯔꯤꯕ ꯅꯝꯕꯔ ꯑꯗꯨꯗ ꯀꯣꯜ ꯇꯧꯁꯟꯕꯗ ꯑꯗꯨ ꯄ꯭ꯔꯣꯕ꯭ꯂꯦꯝ ꯂꯩꯔꯦ꯫ ꯃꯔꯝ ꯑꯗꯨꯅ ꯄꯨꯛꯅꯤꯡꯒꯤ ꯋꯥꯔꯣꯜ ꯊꯧꯔꯝ ꯑꯁꯤꯗ ꯑꯗꯨꯝ ꯀꯣꯜ ꯇꯧꯁꯤꯟꯕꯤꯗꯨꯅ ꯑꯩꯈꯣꯏꯒꯤ ꯁꯤꯖꯤꯟꯅꯖꯔꯤꯕ ꯅꯝꯕꯔ, ꯏꯁꯩ ꯁꯛꯄꯒꯤ ꯑꯗꯨꯒ ꯏꯁꯩ ꯈꯟꯕꯒꯤ ꯇꯣꯉꯥꯟ ꯇꯣꯉꯥꯟꯕ ꯊꯧꯔꯝꯁꯤꯡꯗ ꯁꯤꯖꯤꯟꯅꯖꯕ ꯅꯝꯕꯔ 808ꯅ ꯂꯣꯏꯕ ꯅꯝꯕꯔꯗꯨꯗ ꯀꯣꯜ ꯇꯧꯕꯤꯅꯕ ꯍꯥꯏꯖꯔꯤ꯫ ꯉꯁꯤꯒꯤ ꯂꯥꯟꯊꯣꯛꯆꯔꯤꯕ ꯄꯨꯛꯅꯤꯡꯒꯤ ꯋꯥꯔꯣꯜ ꯊꯧꯔꯝ ꯑꯁꯤꯒꯤ ꯑꯍꯥꯟꯕ ꯀꯣꯂꯔ ꯂꯧꯈꯠꯆꯗ꯭ꯔꯤꯉꯩꯒꯤ ꯃꯥꯡꯑꯣꯏꯅꯅ ꯅꯨꯡꯇꯤꯒꯤ ꯐꯣꯡꯂꯤꯕ ꯄꯥꯎꯆꯦꯁꯤꯡꯗꯒꯤ ꯂꯧꯈꯠꯆꯕ ꯃꯔꯨꯑꯣꯏꯕ ꯄꯥꯎꯁꯤꯡ ꯄꯨꯁꯄꯥꯔꯥꯅꯤ ꯂꯥꯏꯁ꯭ꯔꯝꯗꯒꯤ ꯃꯌꯥꯝ ꯄꯨꯟꯅ ꯇꯥꯃꯤꯟꯅꯈ꯭ꯔꯦ꯫ ꯑꯍꯥꯟꯕ ꯀꯣꯂꯔ ꯂꯧꯈꯠꯆꯔꯤ ꯄꯨꯛꯅꯤꯡꯒꯤ ꯋꯥꯔꯣꯜ ꯊꯧꯔꯝ ꯑꯁꯤꯒꯤꯗꯃꯛ꯫ ꯍꯜꯂꯣ꯫ ꯍꯜꯂꯣ꯫ ꯃꯤꯡ ꯂꯩꯐꯝ ꯇꯥꯛꯄꯤꯁꯤ, ꯃꯦꯗꯥꯝ꯫ ꯀꯣꯜ ꯇꯧꯖꯔꯛꯏꯁꯤ ꯃꯅꯨꯡ ꯁꯥꯒꯩ꯫ ꯏꯃꯥꯒꯤ ꯂꯥꯎꯗ ꯁ꯭ꯄꯤꯀꯔ ꯊꯥꯔꯤꯗꯣ ꯉꯥꯛꯇꯪ ꯃꯨꯊꯠꯄꯤꯌꯨ꯫ ꯑꯣ, ꯑꯣ, ꯌꯥꯔꯕ? ꯌꯥꯔꯦ, ꯌꯥꯔꯦ, ꯏꯃꯥ꯫ ꯃꯤꯡꯒ ꯂꯩꯐꯝꯒ ꯍꯣꯏ, ꯇꯥꯛꯄꯤꯌꯨ꯫ ꯑꯩ ꯀꯣꯜ ꯇꯧꯖꯔꯛꯏꯕ, ꯑꯩ ꯊꯧꯕꯥꯜ ꯑꯋꯥꯡ ꯂꯩꯀꯥꯏꯗꯒꯤ ꯏꯃꯥ ꯕꯤꯅꯥꯅꯦ, ꯏꯃꯥ ꯕꯤꯅꯥ ꯁꯈꯤ꯫ ꯏꯆꯥ ꯏꯕꯨꯡꯉꯣ꯫ ꯌꯥꯝ ꯅꯨꯡꯉꯥꯏꯖꯩ, ꯏꯃꯥ꯫ ꯗꯥꯏꯃꯟ ꯇꯤꯚꯤ ꯑꯃꯗꯤ ꯋꯥꯍꯣꯡ ꯔꯦꯗꯤꯑꯣ ꯇꯥꯕꯤꯔꯤꯕ ꯄꯨꯝꯅꯃꯛꯄꯨ ꯏꯃꯥꯅ ꯏꯀꯥꯏ ꯈꯨꯝꯅꯖꯔꯤ꯫ ꯊꯥꯒꯠꯆꯔꯤ, ꯏꯃꯥ꯫ ꯀꯔꯤ ꯋꯥꯐꯝ ꯊꯝꯕꯤꯒꯅꯤ? ꯊꯝꯕꯤꯁꯤ꯫ ꯑꯣ꯫ ꯉꯔꯥꯡ ꯅꯍꯥꯟꯁꯦ ꯏꯃꯥꯁꯦ ꯀꯨꯏꯅ ꯀꯣꯜ ꯇꯧꯔꯨꯗ꯭ꯔꯕ ꯃꯇꯨꯡꯗ ꯏꯁꯥꯁꯦ ꯉꯝꯗꯗꯅ ꯀꯣꯜ ꯇꯧꯕꯗꯨꯗ ꯏꯆꯥ ꯇꯤꯂꯣꯇꯃꯥ ꯂꯥꯏꯁ꯭ꯔꯝꯗꯣ ꯐꯣꯟ ꯇꯧꯔꯛꯑꯦ ꯏꯃꯥꯗ꯫ ꯀꯔꯤ ꯑꯣꯏꯅ ꯉꯝꯗ꯭ꯔꯤꯅꯣ, ꯏꯃꯥ? ꯁꯥꯔ ꯖꯦꯝꯁꯇꯒꯤ ꯐꯣꯟ ꯅꯝꯕꯔ ꯂꯧꯔꯒ ꯇꯧꯔꯛꯏꯅꯦꯅ꯫ ꯌꯥꯝ ꯅꯨꯡꯁꯤꯌꯦ ꯏꯆꯥꯅ ꯇꯧꯕꯤꯔꯛꯄꯗꯣ, ꯏꯃꯥ ꯅꯥ ꯐꯔꯕ꯭ꯔꯥ, ꯑꯗꯨ ꯇꯧꯔꯕ꯭ꯔꯥꯅ ꯍꯪꯉꯛꯄ꯫ ꯑꯗꯨꯒꯤ ꯏꯆꯥꯗꯨꯕꯨꯁꯨ ꯊꯥꯒꯠꯆꯒꯦ꯫ ꯏꯃꯥ, ꯍꯥꯏꯅ ꯀꯔꯤ ꯑꯣꯏꯅ ꯇꯧꯖꯔꯛꯄꯅꯦ꯫ ꯑꯗꯒꯤ ꯑꯩꯈꯣꯏꯒꯤ ꯏꯆꯥꯒꯤ ꯁꯥꯔ ꯖꯦꯝꯁꯀꯤ ꯍꯟꯗꯛꯀꯤ ꯏꯟꯁꯄꯦꯛꯇꯔ ꯇꯌꯥꯏ 1667 ꯄꯣꯂꯣꯏꯗꯒꯤꯀꯣ, 127ꯁꯨꯕ ꯇꯥꯡꯀꯛꯁꯦ ꯌꯥꯝ ꯐꯖꯩꯌꯦꯅ ꯍꯥꯏꯖꯒꯦ ꯇꯧꯕ꯫ ꯉꯁꯤꯁꯦ ꯁꯣꯏꯗꯅ ꯉꯥꯏꯃꯤꯟꯅꯁꯤ, ꯏꯃꯥ, ꯀꯣ꯫ ꯅꯨꯄꯤꯒꯤ ꯀꯦꯔꯦꯛꯇꯔ ꯁꯥꯒꯠꯄꯗ ꯏꯃꯨꯡ ꯑꯃꯗ ꯃꯤꯃꯤꯒꯨꯝꯕ ꯅꯨꯄꯤꯒꯤ ꯔꯣꯜ ꯌꯥꯝ ꯆꯥꯎꯋꯦꯅ ꯏꯃꯥꯅ ꯍꯥꯏꯖꯅꯤꯡꯉꯤ꯫ ꯀꯣ, ꯃꯅꯦꯝ ꯃꯀꯨꯅ ꯏꯟꯊꯣꯛꯂꯕꯤ ꯃꯤꯃꯤꯅ ꯀꯣ, ꯃꯊꯨꯔꯥꯒꯤ ꯀꯪꯁꯒꯨꯝꯂꯕ ꯀꯣ, ꯊꯃꯣꯏ ꯀꯜꯂꯕ ꯃꯀꯨꯕꯣꯛ ꯃꯅꯦꯝꯕꯣꯛ ꯑꯅꯤꯃꯛ ꯚꯛꯇꯤꯒꯤ ꯃꯃꯥꯡꯗ ꯃꯨꯔꯇꯤꯅ ꯇꯨꯏ ꯍꯥꯏꯕꯗꯣ ꯍꯦꯛ ꯊꯣꯛꯑꯦꯕꯀꯣ꯫ ꯑꯗꯒꯤ ꯑꯈꯥꯡ ꯀꯟꯕꯤ ꯃꯦꯃꯤꯅꯅꯦ, ꯀꯣ, ꯆꯍꯤ 5 ꯍꯦꯟꯅ ꯑꯋꯥꯕ ꯈꯥꯡꯉꯕꯀꯣ, ꯃꯥꯒꯤ ꯐꯖꯕ ꯋꯥꯍꯩ, ꯏꯪꯂꯕ, ꯊꯣꯠꯂꯕ, ꯂꯦꯡꯂꯕ ꯋꯥꯍꯩꯅ ꯃꯅꯦꯝ ꯃꯀꯨꯒꯤ ꯊꯃꯣꯏꯕꯨ, ꯀꯣ, ꯃꯍꯤ ꯆꯦꯜꯍꯟꯕ ꯉꯝꯈꯤꯕꯀꯣ꯫ ꯑꯗꯒꯤ ꯄꯨꯝꯅꯃꯛꯀꯤ ꯊꯃꯣꯏꯕꯨ ꯖꯣꯏ ꯇꯧꯕ ꯉꯝꯃꯤ, ꯀꯣ, ꯃꯃꯩꯊꯪꯗ ꯍꯦꯄꯤ ꯑꯦꯟꯗꯤꯡ ꯑꯣꯏꯍꯟꯈꯤ꯫ ꯌꯥꯝ ꯅꯨꯡꯉꯥꯏꯖꯩꯌꯦꯕꯀꯣ ꯇꯥꯕꯗ꯫ ꯀꯥꯟꯅꯅꯤꯡꯉꯥꯏ ꯑꯣꯏꯕ, ꯂꯧꯈꯠꯄ ꯌꯥꯕ ꯌꯥꯝ ꯌꯥꯎꯕ ꯏꯆꯥꯒꯤꯗꯣ꯫ ꯑꯗꯒꯤ ꯒꯥꯡꯃꯩꯒꯤ ꯑꯃꯨꯛ ꯐꯥꯒꯤꯅ ꯃꯤꯄꯨꯝ ꯈꯨꯗꯤꯡꯃꯛꯁꯦ ꯑꯃꯨꯛ ꯋꯥꯔꯤ ꯂꯣꯏ ꯅꯣꯛꯍꯜꯂꯤ꯫ ꯂꯤꯔꯒꯨꯝꯁꯤ, ꯏꯃꯥ꯫ ꯃꯄꯨ ꯃꯕꯦꯟꯗꯨꯕꯨꯁꯨ ꯍꯤꯡꯆꯥꯕ ꯍꯤꯡꯆꯥꯕꯤꯑꯅ ꯍꯥꯏꯔꯒ ꯃꯌꯥꯝ ꯅꯣꯛꯍꯟꯕꯗꯣ꯫ ꯌꯥꯝ ꯅꯨꯡꯉꯥꯏꯖꯩ, ꯊꯥꯒꯠꯆꯒꯦꯅ ꯏꯆꯥ ꯇꯧꯖꯔꯛꯄꯅꯦ꯫ Thank you, thank you. ꯁꯥꯔ ꯑꯣꯂꯦꯟꯅ ꯐꯝꯕꯗꯅꯦ, ꯏꯆꯥ ꯑꯣꯂꯦꯟꯅ ꯐꯝꯕꯗ ꯏꯃꯥꯁꯦ ꯑꯝꯇ ꯐꯪꯖꯗ꯭ꯔꯤꯕ ꯀꯣꯜꯁꯦ꯫ ꯑꯣ, ꯑꯗꯨꯒꯤ ꯉꯁꯤꯗꯤ ꯏꯍꯥꯟ ꯍꯥꯟꯕ ꯑꯝꯇ ꯇꯧꯖꯒꯦꯅ ꯉꯁꯥꯏꯗꯒꯤ ꯏꯆꯥꯒꯤ ꯐꯣꯟ ꯍꯥꯡꯕ ꯉꯥꯏ ꯂꯩꯖꯔꯝꯃꯤꯕꯅꯤ꯫ Thank you, thank you, ꯏꯃꯥ꯫ ꯊꯥꯒꯠꯆꯔꯤ, ꯊꯥꯒꯠꯆꯔꯤ꯫ ꯏꯃꯥ, ꯊꯝꯖꯔꯒꯦ꯫ ꯀꯔꯤ ꯑꯣꯏꯅ ꯉꯝꯗ꯭ꯔꯤꯅꯣ, ꯏꯃꯥꯕꯣ? ꯏꯃꯥꯁꯦ ꯑꯩꯅ ꯉꯥꯡꯕ ꯑꯃ ꯇꯥꯗ꯭ꯔꯦ꯫ ꯏꯃꯥ, ꯀꯔꯤ ꯑꯣꯏꯅ ꯉꯝꯕꯤꯗ꯭ꯔꯤꯅꯣ? ꯊꯝꯖꯔꯦ, ꯊꯝꯖꯔꯦ꯫ ꯏꯍꯦ꯫ ꯌꯥꯝ ꯐꯤꯡꯉꯝꯗꯧ ꯃꯥꯟꯗ꯭ꯔꯣ ꯏꯃꯥꯁꯦ? ꯑꯦꯅꯤꯋꯦ, ꯊꯥꯒꯠꯆꯔꯤ꯫ ꯅꯨꯄꯤ ꯑꯃꯒꯤ ꯔꯣꯜꯁꯤ ꯏꯃꯨꯡꯗ ꯑꯗꯨꯛꯀꯤ ꯃꯇꯤꯛ ꯆꯥꯎꯏ꯫ ꯅꯨꯄꯤꯅ ꯍꯣꯠꯅꯔꯤꯕ ꯀꯨꯞꯅꯣꯝ ꯀꯥꯝꯂꯣꯝ ꯍꯥꯏꯗꯣꯏꯔꯥ, ꯑꯩꯈꯣꯏꯒꯤ ꯊꯕꯛ ꯏꯟꯈꯥꯡꯁꯤꯡ ꯍꯥꯏꯕ ꯇꯥꯏ꯫ ꯑꯗꯨꯛꯀꯤ ꯃꯇꯤꯛ ꯆꯥꯎꯏ ꯍꯥꯏꯇꯥꯔꯦ꯫ ꯅꯨꯄꯤꯁꯤꯡꯕꯨ ꯏꯀꯥꯏ ꯈꯨꯝꯅꯐꯝ ꯊꯣꯛꯏ꯫ ꯍꯜꯂꯣ꯫ ꯍꯜꯂꯣ꯫ ꯃꯤꯡ ꯂꯩꯐꯝ ꯇꯥꯛꯄꯤꯌꯨ꯫ ꯆꯪꯉꯨꯅꯨꯗꯒꯤ ꯏꯃꯥ ꯀꯨꯟꯖꯦꯁꯣꯔꯤ ꯆꯥꯎꯂꯦ꯫ ꯏꯃꯥ ꯌꯥꯝ ꯅꯨꯡꯉꯥꯏꯖꯩ꯫ ꯍꯧꯖꯤꯛꯁꯦ ꯀꯗꯥꯏꯋꯥꯏ ꯂꯩꯕꯤꯔꯤꯅꯣ ꯏꯃꯥꯁꯤꯕꯣ? ꯑꯣꯔꯤꯁꯥꯗ꯫ ꯑꯣꯀꯦ꯫ ꯊꯤꯌꯦꯇꯔꯗ ꯆꯠꯂꯦ꯫ ꯍꯌꯦꯡ ꯍꯣꯔꯦꯟ ꯅꯨꯡꯗꯥꯡ ꯋꯥꯏꯔꯝ ꯌꯧꯔꯅꯤ꯫ ꯍꯌꯦꯡ ꯑꯌꯨꯛ ꯁꯃꯨꯗ꯭ꯔ ꯂꯨꯞꯄꯅꯤ꯫ ꯑꯣꯀꯦ꯫ ꯀꯔꯤ ꯋꯥꯐꯝ ꯊꯝꯕꯤꯒꯅꯤ ꯑꯇꯣꯞꯄꯒ ꯊꯝꯕꯤꯁꯤ? ꯏꯆꯥꯅ ꯐꯝꯕꯗꯨ ꯌꯥꯝꯅ ꯅꯨꯡꯁꯤ ꯅꯨꯡꯉꯥꯏꯅ ꯇꯧꯔꯛꯄꯅꯦ꯫ ꯏꯆꯥ ꯀꯔꯤ ꯂꯩꯔꯧꯒꯦ? ꯑꯃ ꯍꯦꯛꯇ ꯌꯥꯏꯗ ꯏꯃꯥ꯫ ꯌꯥꯝ ꯅꯨꯡꯉꯥꯏꯖꯩ꯫ ꯉꯔꯥꯡꯁꯨ ꯀꯌꯥꯒꯤ ꯇꯥꯕ ꯅꯨꯡꯉꯥꯏ꯫ ꯏꯆꯥꯒꯤ ꯊꯧꯔꯝ, ꯏꯆꯥ ꯅꯤꯔꯃꯂꯥꯒꯤ ꯄꯨꯁꯄꯥꯔꯥꯅꯤꯒꯤ ꯇꯥꯕ ꯌꯥꯝ ꯅꯨꯡꯉꯥꯏ꯫ ꯁꯤ ꯈꯛꯇ ꯍꯥꯏꯖꯔꯒ ꯊꯝꯖꯔꯒꯦ꯫ Thank you, thank you, ꯏꯃꯥ꯫ ꯊꯥꯒꯠꯆꯔꯤ꯫ ꯆꯦꯛꯁꯤꯟꯅ ꯆꯠꯄꯤꯌꯨ, ꯏꯃꯥ꯫ Thank you. Thank you. ꯊꯥꯒꯠꯆꯔꯤ ꯇꯔꯥꯝ ꯁꯔꯨꯛ ꯌꯥꯕꯤꯔꯛꯄꯁꯤꯡ, ꯂꯣꯏꯅꯅ ꯂꯥꯛꯀꯗꯧꯔꯤꯕ ꯆꯍꯤ ꯑꯅꯧꯕ ꯑꯔꯤꯕ ꯈꯥꯏꯅꯕꯒꯤ ꯃꯇꯝ, ꯆꯍꯤ ꯑꯅꯧꯕꯅ ꯂꯥꯛꯄ ꯃꯇꯝꯗ, ꯅꯨꯡꯉꯥꯏ ꯌꯥꯏꯐꯕ ꯇꯥꯡꯈꯠꯂꯛꯄ ꯃꯇꯝꯗ, 90.0 ꯋꯥꯍꯣꯡ ꯔꯦꯗꯤꯑꯣꯗ ꯍꯥꯏꯇꯥꯔꯦ, ꯑꯩꯈꯣꯏꯒꯤ ꯁ꯭ꯇꯨꯗꯤꯑꯣ ꯑꯁꯤꯒꯤ ꯍꯦꯛ ꯃꯅꯥꯛꯇ ꯑꯩꯈꯣꯏꯒꯤ ꯗꯣꯅꯔ ꯃꯤꯠ ꯍꯥꯏꯕ ꯇꯥꯏ, ꯗꯣꯅꯔꯁ ꯃꯤꯠ ꯃꯌꯥꯝ ꯁꯣꯏꯗꯅ ꯂꯥꯛꯄꯤꯌꯨ ꯖꯅꯋꯥꯔꯤꯒꯤ ꯗꯦꯠ 4ꯗ꯫ ꯑꯗꯨꯒ ꯂꯣꯏꯅꯅ ꯐꯪꯁꯟꯒꯤꯗꯃꯛꯇ ꯄꯩꯁꯥ ꯃꯇꯦꯡ ꯄꯥꯡꯕꯤꯔꯛꯈ꯭ꯔꯕꯁꯤꯡ ꯑꯗꯨꯒ ꯄꯥꯡꯕꯤꯔꯛꯂꯤꯕꯁꯤꯡꯕꯨꯁꯨ ꯍꯥꯏꯅꯤꯡꯉꯥꯏ ꯂꯩꯇꯅ ꯊꯥꯒꯠꯆꯔꯤ꯫ ꯑꯗꯣ ꯁꯥꯔꯅ ꯍꯦꯛ ꯍꯦꯛ ꯂꯥꯎꯊꯣꯛꯆꯕꯅꯤ ꯄ꯭ꯔꯣꯒ꯭ꯔꯥꯝ ꯑꯁꯤꯒꯤ ꯂꯣꯏꯔꯛꯄꯗ, ꯑꯗꯨꯕꯨ ꯁꯥꯔꯁꯦ ꯑꯥꯎꯠ ꯑꯣꯐ ꯁ꯭ꯇꯦꯁꯟ ꯑꯣꯏꯈꯤꯕ ꯑꯗꯨꯅ ꯑꯩ ꯉꯔꯥꯡ ꯅꯍꯥꯟ ꯄꯤꯕꯤꯔꯝꯕ ꯃꯇꯦꯡ ꯄꯥꯡꯕꯤꯔꯛꯄꯁꯤꯡ ꯑꯩ ꯊꯧꯔꯝ ꯑꯁꯤꯒꯤ ꯂꯣꯏꯔꯛꯄꯗ ꯑꯃꯨꯛꯇꯪ ꯂꯥꯎꯊꯣꯛꯆꯔꯛꯀꯦ꯫ ꯑꯗꯨꯒ ꯃꯇꯦꯡ ꯄꯥꯡꯕꯤꯔꯛꯄꯁꯤꯡ ꯍꯥꯏꯅꯤꯡꯉꯥꯏ ꯂꯩꯇꯅ ꯊꯥꯒꯠꯆꯔꯤ꯫ ꯐꯪꯁꯟꯒꯤꯗꯃꯛ ꯃꯌꯥꯝ ꯐꯪꯁꯟ ꯁꯣꯏꯗꯅ ꯂꯥꯛꯄꯤꯌꯨ꯫ ꯃꯌꯥꯝꯕꯨꯁꯨ ꯑꯩꯈꯣꯏꯅ ꯈꯧꯔꯥꯡꯅ ꯉꯥꯏꯗꯨꯅ ꯂꯩꯖꯔꯤ꯫ ꯃꯐꯝ ꯑꯁꯤꯗ ꯂꯩꯖꯔꯤꯕ ꯁ꯭ꯇꯥꯐꯁꯤꯡꯅ ꯉꯁꯤ ꯐꯥꯎꯕꯗ ꯁꯛꯈꯪ ꯃꯥꯏꯈꯪꯅꯗꯕ ꯍꯥꯏꯕ ꯇꯥꯏ, ꯀꯣꯜꯗꯤ ꯑꯗꯨꯝ ꯇꯧꯕꯤꯔꯛꯄ, ꯊꯧꯔꯝꯗꯤ ꯑꯗꯨꯝ ꯁꯔꯨꯛ ꯌꯥꯕꯤꯔꯛꯄ, ꯑꯗꯨꯒ ꯇꯣꯉꯥꯟ ꯇꯣꯉꯥꯟꯕ ꯃꯇꯦꯡ ꯄꯥꯡꯕꯤꯔꯛꯈ꯭ꯔꯕ ꯃꯌꯥꯝ ꯄꯨꯝꯅꯃꯛ ꯁꯛꯈꯪ ꯃꯥꯏꯈꯪꯅꯕꯁꯦ ꯑꯗꯨꯛꯀꯤ ꯃꯇꯤꯛ ꯋꯥꯠꯂꯤ꯫ ꯍꯥꯏꯕꯗꯤ ꯊꯕꯛ ꯆꯤꯟꯅꯕ, ꯂꯥꯛꯄꯗ ꯍꯦꯛꯇ ꯄ꯭ꯔꯣꯕ꯭ꯂꯦꯝ ꯑꯣꯏꯕ꯫ ꯑꯗꯨꯅ ꯂꯥꯛꯀꯗꯧꯔꯤꯕ ꯖꯅꯋꯥꯔꯤꯒꯤ ꯗꯦꯠ 4ꯗꯗꯤ ꯃꯌꯥꯝ ꯁꯣꯏꯗꯅ ꯂꯥꯛꯄꯤꯌꯨ꯫ ꯑꯩꯁꯨ ꯁꯛꯂꯣꯟ ꯀꯌꯥ ꯑꯃ ꯂꯧꯔꯒ ꯁ꯭ꯇꯦꯖꯇ ꯀꯥꯖꯔꯛꯀꯦ꯫ ꯑꯗꯨꯒ ꯂꯥꯛꯄꯤꯒꯗꯧꯔꯤꯕ ꯃꯌꯥꯝꯅꯁꯨ, ꯏꯃꯥ ꯏꯕꯦꯜꯁꯤꯡ, ꯗꯣꯅꯔ ꯌꯥꯎꯕꯤꯕꯁꯤꯡ, ꯏꯁꯩ ꯁꯛꯂꯛꯄ, ꯗ꯭ꯔꯃꯥ, ꯇꯣꯉꯥꯟ ꯇꯣꯉꯥꯟꯕ ꯏꯚꯦꯟꯠ ꯀꯌꯥ ꯑꯃ ꯍꯥꯏꯇꯥꯔꯦ, ꯄꯥꯡꯊꯣꯛꯀꯗꯧꯔꯤ꯫ ꯃꯌꯥꯝ ꯁꯣꯏꯗꯅ ꯁꯔꯨꯛ ꯌꯥꯕꯤꯌꯨ꯫ Thank you, ꯊꯧꯔꯝ ꯁꯔꯨꯛ ꯌꯥꯕꯤꯔꯛꯄ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔ ꯂꯧꯈꯠꯆꯒꯦ꯫ ꯍꯜꯂꯣ꯫ ꯍꯜꯂꯣ꯫ ꯃꯤꯡ ꯂꯩꯐꯝ ꯇꯥꯛꯄꯤꯌꯨ꯫ ꯍꯜꯂꯣ꯫ ꯃꯤꯡ ꯂꯩꯐꯝ ꯇꯥꯛꯄꯤꯌꯨ, ꯃꯦꯗꯥꯝ꯫ ꯁꯥꯔ, ꯇꯥꯕꯤꯔꯕ꯭ꯔꯣ? ꯇꯥꯖꯩ, ꯇꯥꯖꯩ, ꯃꯦꯗꯥꯝ꯫ ꯃꯤꯡꯒ ꯂꯩꯐꯝꯒ ꯇꯥꯛꯄꯤꯌꯨ꯫ ꯑꯣ, ꯁꯥꯔ, ꯆꯤꯡꯉꯥꯔꯦꯜ ꯇꯦꯖꯄꯨꯔꯗꯒꯤ ꯇꯣꯝꯕꯤ ꯃꯆꯥ ꯃꯇꯨꯝꯅꯦ꯫ ꯁꯥꯔꯕꯨ ꯏꯀꯥꯏ ꯈꯨꯝꯅꯖꯔꯤ꯫ ꯇꯔꯥꯝꯅ ꯑꯣꯛꯆꯔꯤ ꯃꯦꯗꯥꯝꯕꯨꯁꯨ꯫ ꯀꯩ ꯋꯥꯐꯝ ꯊꯝꯕꯤꯒꯅꯤ? ꯊꯝꯕꯤꯌꯨ, ꯃꯦꯗꯥꯝ꯫ ꯇꯥꯕꯤꯔꯤꯕ ꯃꯌꯥꯝꯕꯨꯁꯨ ꯏꯀꯥꯏ ꯈꯨꯝꯅꯖꯔꯤ꯫ ꯌꯥꯝ ꯅꯨꯡꯉꯥꯏ, ꯁꯥꯔꯕꯨ ꯊꯥꯒꯠꯆꯔꯤ꯫ ꯁꯥꯔꯒꯤ ꯊꯧꯔꯝ ꯂꯣꯏꯅ ꯇꯥꯖꯩ꯫ ꯑꯗꯣ ꯑꯃꯨꯛꯇꯗꯤ ꯐꯣꯟꯁꯦ ꯐꯪꯕ ꯀꯩꯅꯣ ꯇꯧꯗꯦ, ꯑꯃꯨꯛꯈꯛꯇꯪꯗꯤ ꯐꯪꯈ꯭ꯔꯦ꯫ ꯑꯗ ꯏꯆꯥꯅ ꯇꯧꯕꯁꯤꯗ ꯅꯨꯡꯉꯥꯏꯃꯟꯗꯅ ꯀꯩꯅꯣ ꯇꯧꯒꯦ, ꯑꯝꯇ ꯇꯧꯔ ꯌꯦꯡꯒꯦꯅ ꯇꯧꯔꯤꯃꯦ, ꯑꯗ ꯐꯪꯉꯤꯃꯦ꯫ ꯁꯥꯔ, ꯑꯁ, ꯏꯟꯁꯄꯦꯛꯇꯔ ꯇꯌꯥꯏꯒꯤ ꯃꯒꯨꯟꯁꯤꯁꯨ ꯁꯥꯔ, ꯈꯪꯗꯦꯗ ꯀꯔꯤ ꯍꯥꯏꯒꯗꯅꯣ꯫ ꯑꯍꯤꯡ ꯇꯨꯝꯃꯦ, ꯃꯤꯀꯞ ꯍꯦꯛ ꯊꯣꯛꯂꯛꯏ꯫ ꯑꯗꯨꯝ ꯋꯥꯔꯤꯁꯦ ꯂꯩꯔꯝꯒꯅꯤ ꯈꯟꯕꯗ ꯃꯤꯀꯞ ꯊꯣꯛꯑꯒ ꯑꯗꯨꯝ ꯇꯥꯔꯦ꯫ ꯂꯥꯏꯚ ꯌꯥꯎꯍꯧꯗ꯭ꯔꯁꯨ꯫ ꯌꯥꯝ ꯅꯨꯡꯉꯥꯏꯖꯩ ꯁꯥꯔ꯫ ꯃꯌꯥꯝ ꯇꯥꯕꯤꯌꯨ ꯃꯦꯗꯥꯝ ꯑꯗꯨꯝ꯫ ꯃꯇꯝ ꯈꯨꯗꯤꯡꯃꯛꯇ ꯁꯥꯔꯕꯨ ꯄꯨꯟꯁꯤ ꯅꯨꯡꯁꯥꯡꯕ ꯑꯣꯏꯕꯤꯌꯨ꯫ ꯑꯁ, ꯒ꯭ꯌꯥꯟ ꯇꯥꯗꯦ ꯁꯥꯔ, ꯏꯄꯥ ꯄꯥꯈꯠꯂꯦ꯫ ꯁꯥꯔ, ꯁꯤ ꯍꯥꯏꯔꯒ ꯂꯣꯏꯁꯤꯟꯖꯔꯒꯦ꯫ Thank you, thank you, madam. ꯑꯩꯈꯣꯏꯅ ꯄꯥꯝꯖꯔꯤꯕꯁꯨ ꯊꯥꯒꯠꯆꯔꯤ ꯁꯥꯔꯕꯨ꯫ Thank you, thank you. ꯑꯩꯈꯣꯏꯅ ꯄꯥꯝꯖꯔꯤꯕꯁꯨ ꯃꯌꯥꯝꯅ ꯕꯣꯔ ꯄꯤꯕꯤꯔꯛꯄꯗꯨꯅꯤ꯫ ꯕꯣꯔꯗꯒꯤ ꯍꯦꯟꯕ ꯀꯔꯤꯁꯨ ꯂꯩꯇꯦ꯫ ꯂꯨꯄꯥ ꯀꯔꯣꯔ ꯀꯔꯣꯔꯗꯒꯤ ꯍꯦꯜꯂꯤ ꯃꯌꯥꯝꯅ ꯄꯤꯕꯤꯔꯛꯄ ꯕꯣꯔꯗꯒꯤ ꯍꯥꯏꯕ ꯇꯥꯏ꯫ ꯑꯗꯨꯝ ꯃꯥꯏꯊꯣꯡꯗ ꯃꯣꯃꯣꯟ ꯅꯣꯛꯅꯔꯒ ꯂꯩꯅꯔꯤꯕ ꯃꯤꯁꯨ ꯊꯃꯣꯏꯗꯗꯤ ꯑꯗꯨꯝ ꯑꯋꯥꯕ ꯑꯗꯨꯝ ꯃꯥꯌꯣꯛꯅꯔꯝꯒꯅꯤ꯫ ꯀꯅꯥꯅ ꯈꯪꯕ? ꯑꯗꯨꯕꯨ ꯄꯨꯟꯁꯤꯅꯤ, ꯍꯤꯡꯕ ꯇꯥꯏ, ꯂꯥꯟꯊꯦꯡꯅꯕ ꯇꯥꯏ ꯄꯨꯝꯅꯃꯛ ꯍꯥꯏꯕ ꯇꯥꯔꯦ꯫ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯒꯦ꯫ Thank you. Date 4 ꯃꯌꯥꯝ ꯁꯣꯏꯗꯅ ꯂꯥꯛꯄꯤꯌꯨ꯫ ꯃꯌꯥꯝꯅꯁꯨ ꯑꯉꯝꯕ ꯃꯇꯦꯡ ꯌꯥꯝ ꯄꯥꯡꯕꯤꯔꯛꯏ ꯗꯦꯠ 4ꯒꯤꯗꯃꯛ꯫ Thank you function ꯑꯁꯤꯒꯤꯗꯃꯛ ꯍꯥꯏꯕ ꯇꯥꯏ꯫ ꯑꯗꯣ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯒꯦ꯫ ꯍꯜꯂꯣ꯫ ꯀꯣꯜ ꯇꯠꯈ꯭ꯔꯦ꯫ ꯍꯜꯂꯣ꯫ ꯍꯜꯂꯣ꯫ ꯃꯤꯡ ꯂꯩꯐꯝ ꯇꯥꯛꯄꯤꯌꯨ꯫ ꯌꯦꯡꯕ ꯃꯈꯥ ꯂꯩꯀꯥꯏꯗꯒꯤ ꯊꯣꯏꯕꯤ꯫ ꯂꯥꯎꯗ ꯁ꯭ꯄꯤꯀꯔꯗ ꯉꯥꯛꯇꯪ ꯃꯨꯊꯠꯄꯤꯌꯨ, ꯃꯦꯗꯥꯝ꯫ ꯇꯥꯗꯕ꯭ꯔꯣ, ꯂꯩꯁꯜ? ꯑꯁ, ꯅꯨꯡꯉꯥꯏꯇꯦ꯫ ꯃꯦꯗꯥꯝꯅ ꯉꯥꯡꯕꯤꯔꯛꯏꯗꯨ ꯁꯣꯝꯗ ꯁꯦꯡꯅ ꯇꯥꯖꯗ꯭ꯔꯦ꯫ ꯂꯥꯎꯗ ꯁ꯭ꯄꯤꯀꯔ ꯊꯥꯕꯤꯔꯒꯗꯤ ꯉꯥꯛꯇꯪ ꯃꯨꯊꯠꯄꯤꯌꯨ, ꯃꯦꯗꯥꯝ꯫ ꯍꯜꯂꯣ꯫ ꯇꯥꯖꯔꯦ, ꯃꯦꯗꯥꯝ꯫ ꯃꯤꯡꯒ ꯂꯩꯐꯝꯒꯗꯣ ꯑꯃꯨꯛꯇꯪ ꯍꯟꯕꯤꯁꯤ꯫ ꯏꯔꯦꯡꯕꯟ ꯃꯈꯥ ꯂꯩꯀꯥꯏꯗꯒꯤ ꯌꯨꯝꯅꯥꯝ ꯊꯣꯏꯕꯤ꯫ ꯌꯥꯝ ꯅꯨꯡꯉꯥꯏꯖꯩ꯫ ꯀꯔꯤ ꯋꯥꯐꯝ ꯊꯝꯕꯤꯒꯅꯤ? ꯊꯝꯕꯤꯁꯤ꯫ ꯑꯣ, ꯊꯧꯔꯝꯁꯦ ꯅꯨꯡꯉꯥꯏꯅ ꯇꯥꯏꯌꯦꯕ꯫ ꯑꯗꯨ ꯍꯧꯖꯤꯛꯁꯨ ꯁꯤꯡꯁꯤꯡꯁꯤꯒꯅꯦ ꯌꯥꯝ ꯌꯦꯠꯅꯗꯅꯅꯦ, ꯇꯥꯐꯝ ꯈꯪꯗꯕ꯫ ꯑꯗꯨ ꯁꯤꯝꯇꯪ ꯑꯝꯇꯪ ꯁꯦꯝꯗꯣꯛꯑꯗꯤ ꯅꯨꯡꯉꯥꯏꯅꯦꯅ꯫ ꯑꯩꯅꯁꯨ ꯁꯥꯔꯗꯁꯨ ꯀꯌꯥ ꯀꯌꯥꯕꯨꯗꯤ ꯁꯥꯔ ꯖꯦꯝꯁꯇ ꯄꯨꯈꯠꯂꯝꯃꯦꯕ꯫ ꯑꯗꯣ ꯇꯥꯕꯁꯦ ꯌꯥꯝ ꯅꯨꯡꯉꯥꯏꯇꯕ ꯍꯥꯏꯇꯥꯔꯦ꯫ ꯑꯗꯣ ꯁꯤ ꯑꯅꯤꯁꯦ ꯌꯥꯝ ꯌꯦꯠꯅꯕ꯫ ꯊꯧꯔꯝꯁꯨ ꯅꯨꯡꯉꯥꯏꯅ ꯇꯥꯏ꯫ ꯑꯩꯈꯣꯏꯗꯤ ꯑꯍꯤꯡ ꯅꯨꯡꯊꯤꯟ ꯅꯨꯃꯤꯗꯥꯡ ꯑꯍꯤꯡꯁꯨ ꯃꯁꯤꯅ ꯄꯣꯊꯥꯐꯝ ꯑꯣꯏꯔꯤꯅꯤ꯫ ꯑꯗꯣ ꯏꯁꯩ ꯈꯟꯕꯒꯤ ꯃꯔꯝꯗ ꯑꯗꯒꯤ ꯄ꯭ꯔꯣꯒ꯭ꯔꯥꯝ ꯅꯨꯡꯉꯥꯏ ꯅꯨꯡꯉꯥꯏꯕ ꯏꯆꯥ ꯑꯣꯂꯦꯟꯅ ꯇꯧꯕꯁꯤꯡꯗꯣ ꯑꯩ ꯌꯥꯎꯒꯦ ꯇꯧꯕꯕꯨ ꯑꯩ ꯏꯊꯦ ꯅꯨꯡꯉꯥꯏ ꯁꯨꯛꯐꯪ ꯐꯪꯗꯦ, ꯈꯨꯕꯤꯁꯤꯗꯤ ꯅꯥꯔꯦ ꯅꯝꯕꯗ꯫ ꯅꯣꯡꯃ ꯁꯣꯏꯗꯅ ꯐꯪꯒꯅꯤꯗ, ꯃꯦꯗꯥꯝ꯫ ꯁꯣꯏꯗꯅ ꯁꯔꯨꯛ ꯌꯥꯕꯤꯔꯛꯎ꯫ ꯍꯥꯏꯕꯤꯌꯨ꯫ ꯑꯗ ꯑꯅꯧꯕ ꯆꯍꯤ ꯂꯥꯛꯄꯁꯤꯗ ꯊꯧꯔꯝ ꯅꯨꯡꯉꯥꯏ ꯅꯨꯡꯉꯥꯏꯕꯁꯨ ꯍꯥꯞꯆꯤꯟꯕꯤꯔꯛꯑꯣ꯫ ꯅꯨꯡꯉꯥꯏ ꯅꯨꯡꯉꯥꯏꯕꯁꯨ ꯇꯥꯔꯦ꯫ ꯑꯩꯈꯣꯏꯁꯨ ꯃꯁꯤꯅ ꯑꯩꯈꯣꯏ ꯑꯋꯥ ꯄꯣꯊꯥ ꯑꯣꯏꯔꯤꯕꯅꯤꯅ꯫ ꯑꯗꯨꯅ ꯅꯨꯡꯉꯥꯏ ꯅꯨꯡꯉꯥꯏꯕ ꯍꯥꯞꯆꯤꯟꯗꯅ ꯑꯅꯧꯕ ꯆꯍꯤ ꯂꯥꯛꯄꯗ ꯑꯅꯥ ꯑꯌꯦꯛ ꯌꯥꯎꯗꯕ, ꯑꯁꯣꯏ ꯑꯉꯥꯝ ꯌꯥꯎꯗꯕ, ꯇꯦꯛꯇ ꯀꯥꯏꯗꯕ ꯏꯁꯣꯔꯗ ꯊꯧꯅꯤꯔꯤꯌꯦ꯫ Thank you, thank you, madam. ꯑꯩꯈꯣꯏ ꯁꯣꯏꯗꯅ ꯍꯥꯞꯆꯤꯟꯖꯔꯛꯀꯦ ꯄ꯭ꯔꯣꯒ꯭ꯔꯥꯝ ꯅꯨꯡꯉꯥꯏ ꯅꯨꯡꯉꯥꯏꯕ ꯀꯌꯥ ꯑꯃ ꯃꯌꯥꯝꯒꯤ ꯁꯞꯄꯣꯔꯠꯇꯒꯤ ꯍꯥꯏꯕ ꯇꯥꯏ꯫ ꯁꯥꯔ ꯖꯦꯝꯁꯅ ꯍꯥꯏꯕ ꯏꯔꯦꯡꯕꯟꯗꯒꯤꯁꯦ ꯀꯌꯥ ꯁꯔꯨꯛ ꯌꯥꯕ ꯇꯥꯗꯦ꯫ ꯌꯥꯝ ꯇꯥꯡꯅ ꯐꯪꯉꯦꯅ ꯍꯥꯏꯕ꯫ ꯅꯍꯥꯟ ꯑꯩꯅ ꯑꯃꯨꯛꯇꯪ ꯄꯨꯛꯅꯤꯡꯒꯤꯗ ꯑꯃꯨꯛ ꯎꯅꯖꯈ꯭ꯔꯦꯕ ꯁꯥꯔ ꯖꯦꯝꯁꯀ꯫ ꯑꯣ, ꯃꯁꯤ ꯈꯛꯇ ꯍꯥꯏꯖꯒꯦꯅ ꯇꯧꯕꯅꯦ꯫ ꯌꯥꯝ ꯅꯨꯡꯉꯥꯏꯇꯦ, ꯍꯧꯖꯤꯛꯁꯨ ꯉꯥꯏꯔꯦ ꯊꯥꯕ ꯌꯥꯝ ꯆꯤꯟꯅ ꯀꯩ ꯃꯨꯟꯅꯔꯤꯑꯕ꯫ ꯁꯤ ꯇꯥꯕ ꯁꯨꯡꯅꯨꯡ ꯅꯨꯡꯉꯥꯏꯇꯦ꯫ ꯀꯃꯥꯏꯅ ꯇꯧꯋꯤ? ꯍꯦꯛꯇ ꯃꯨꯟꯈꯤꯕ, ꯍꯦꯛꯇ ꯃꯨꯟꯈꯤꯕ ꯆꯦꯅꯦꯜꯁꯦ꯫ ꯌꯦꯡꯁꯤ ꯃꯦꯗꯥꯝ, ꯑꯩꯈꯣꯏ ꯇꯥꯟꯅꯖꯒꯦ ꯀꯩꯅ ꯑꯗꯒꯤ ꯐꯒꯗꯒꯦꯗꯣ ꯁꯥꯎꯟꯗꯣ ꯁꯥꯔꯗ꯫ ꯈꯤꯇꯪ ꯋꯥꯠꯄ꯭ꯔꯥ ꯑꯩ ꯔꯦꯗꯤꯑꯣꯅꯔ ꯈꯪꯗ꯭ꯔꯦ꯫ ꯑꯝꯇꯪ ꯆꯦꯛ ꯇꯧꯖꯒꯦ ꯃꯦꯗꯥꯝ, ꯑꯩ ꯁꯣꯝꯗꯁꯨꯀꯣ꯫ ꯍꯣꯏ, ꯍꯣꯏ, ꯐꯔꯦ, thank you. Thank you, thank you madam, ꯊꯥꯒꯠꯆꯔꯤ꯫ ꯍꯧꯖꯤꯛꯁꯦ ꯑꯩꯈꯣꯏꯒꯤ ꯂꯝꯗꯝ ꯑꯁꯤꯗ ꯍꯥꯏꯕ ꯇꯥꯏ, ꯍꯞꯇꯥ ꯑꯃꯗ ꯅꯠꯇ꯭ꯔꯒꯅ ꯊꯥ ꯑꯃꯗ ꯍꯥꯏꯕ ꯇꯥꯔꯦ, ꯊꯥ ꯑꯃꯗ ꯅꯣꯡꯃ ꯄꯥꯜꯂꯤꯁꯦ ꯑꯃꯨꯛꯈꯛꯇꯪ ꯑꯣꯏꯔꯝꯗꯧ ꯃꯥꯜꯂꯤ꯫ ꯊꯥ ꯑꯃꯗ ꯅꯣꯡꯃ ꯈꯛꯇꯪꯃꯛ ꯂꯥꯏꯄꯨꯡ ꯑꯗꯣꯝ ꯑꯗꯣꯝꯒꯤ ꯂꯩꯀꯥꯏꯁꯤꯡꯗ ꯂꯥꯏꯄꯨꯡ ꯀꯥꯕꯗ ꯑꯗꯨꯝ ꯃꯤ ꯄꯨꯟꯕ ꯉꯝꯗꯗꯅ ꯂꯩ ꯍꯥꯏꯇꯥꯔꯦ꯫ ꯃꯁꯤ ꯑꯩꯒꯤ ꯋꯥꯈꯜꯂꯣꯟꯗ, ꯑꯩꯒꯤ ꯋꯥꯈꯜꯂꯣꯟꯅꯤꯀꯣ ꯃꯌꯥꯝꯗ ꯊꯝꯖꯔꯤꯁꯦ꯫ ꯃꯁꯤ ꯑꯩꯈꯣꯏ ꯆꯍꯤ ꯑꯃꯗ ꯑꯣꯖꯥ ꯑꯈꯪ ꯑꯍꯩꯁꯤꯡꯅꯁꯨ ꯑꯗꯨꯃꯛ ꯍꯥꯏꯕꯤꯔꯤ꯫ ꯆꯍꯤ ꯑꯃꯗ ꯑꯈꯪ ꯑꯍꯩ ꯑꯣꯖꯥꯁꯤꯡꯅ ꯍꯥꯏꯕꯤꯔꯤꯗꯨ ꯌꯥꯝꯅ ꯆꯨꯝꯕ ꯋꯥꯐꯝ ꯀꯌꯥ ꯑꯃ ꯌꯥꯎꯔꯤ꯫ ꯆꯍꯤ ꯑꯃꯗ 12ꯂꯛ ꯈꯛꯇꯅꯤ ꯑꯩꯈꯣꯏꯅ ꯃꯅꯥꯛ ꯅꯛꯄ ꯂꯥꯏꯄꯨꯡꯗ ꯀꯥꯗꯣꯏꯁꯦ꯫ ꯃꯁꯤꯗ ꯑꯩꯈꯣꯏꯒꯤ ꯂꯩꯔꯤꯕ ꯂꯝꯗꯝ ꯑꯁꯤꯗ ꯂꯩꯔꯤꯕ ꯏꯆꯤꯜ ꯏꯅꯥꯎ ꯃꯌꯥꯝꯁꯦ ꯑꯗꯨꯝ ꯊꯕꯛ ꯆꯤꯟꯅꯕꯒꯤ ꯍꯥꯏꯇꯥꯔꯦꯅꯦ꯫ ꯊꯕꯛꯁꯦ ꯀꯌꯥꯃꯨꯛ ꯆꯤꯜꯂꯕꯅꯣꯗꯤ ꯈꯪꯗ꯭ꯔꯦ꯫ ꯆꯍꯤ ꯑꯃꯗ ꯅꯨꯃꯤꯠ 12ꯅꯤ ꯈꯛꯇꯃꯛ ꯂꯥꯏꯄꯨꯡꯗ ꯀꯥꯗꯅ, ꯑꯗꯨꯒ ꯄꯨꯜꯂꯤꯕ ꯃꯌꯥꯝ ꯑꯗꯨꯒ ꯂꯩꯀꯥꯏ ꯑꯗꯨꯒꯤ ꯃꯌꯥꯝꯅꯤ ꯄꯨꯟꯗꯣꯏꯁꯦ꯫ ꯂꯥꯏꯄꯨꯡꯗ ꯄꯨꯜꯂꯗꯤ ꯂꯝꯗꯝ ꯑꯗꯨꯒꯤ ꯆꯥꯎꯈꯠꯅꯔꯛꯄꯒꯤ, ꯂꯩꯀꯥꯏ ꯑꯗꯨꯒꯤ ꯆꯥꯎꯈꯠꯅꯕꯒꯤ, ꯑꯗꯨꯒ ꯌꯨꯅꯤꯇꯤ ꯑꯃ ꯁꯥꯒꯠꯂꯛꯄꯒꯤ ꯍꯥꯏꯇꯥꯔꯦꯅꯦꯀꯣ꯫ ꯃꯁꯤ ꯄꯨꯟꯕ ꯍꯧꯖꯤꯛ ꯐꯥꯎꯕꯗ ꯑꯗꯨꯝ ꯃꯄꯨꯡ ꯐꯥꯗ꯭ꯔꯤ ꯍꯥꯏꯇꯥꯔꯦ꯫ ꯃꯔꯝ ꯑꯗꯨꯅ ꯑꯩꯈꯣꯏ ꯑꯁꯤ ꯑꯃꯨꯛꯇꯪ ꯄꯨꯟꯕꯗꯤ ꯐꯩ꯫ ꯍꯥꯏꯗꯤ ꯃꯌꯥꯝ ꯄꯨꯜꯂꯒ ꯋꯥꯔꯤ ꯁꯥꯟꯅꯔꯗꯤ ꯁꯣꯂꯨꯁꯟ ꯂꯩ꯫ ꯑꯩ ꯏꯊꯟꯗ ꯑꯩꯅ ꯀꯔꯤꯒꯨꯝꯕ ꯑꯃꯇꯪ ꯆꯨꯝꯊꯣꯛꯀꯦꯅ ꯈꯜꯂꯁꯤ, ꯗ꯭ꯔꯦꯟ ꯁꯦꯡꯕꯩ ꯃꯇꯥꯡ ꯑꯣꯏꯔꯁꯤ, ꯂꯩꯀꯥꯏ ꯑꯃꯒꯤ ꯇꯨꯔꯦꯟ ꯁꯦꯡꯕꯩ ꯑꯣꯏꯔꯣ, ꯈꯣꯡꯕꯥꯟ ꯁꯦꯡꯕꯩ ꯑꯣꯏꯔꯣ, ꯏꯊꯟꯗ ꯋꯥꯔꯦꯞ ꯂꯧꯕꯗꯤ ꯑꯗꯨꯃꯛ ꯄ꯭ꯔꯣꯕ꯭ꯂꯦꯝ ꯑꯣꯏ꯫ ꯈꯨꯜ ꯑꯗꯨꯒꯤ ꯃꯌꯥꯝ ꯂꯥꯛꯑꯒ ꯄꯨꯜꯂꯒ ꯋꯥꯔꯤ ꯁꯥꯟꯅ ꯇꯥꯔꯒꯗꯤ ꯃꯐꯝ ꯑꯗꯨꯗ ꯍꯥꯏꯔꯤꯕ ꯅꯨꯃꯤꯠ ꯑꯁꯤꯗ ꯑꯩꯈꯣꯏ ꯁꯣꯁꯦꯜ ꯋꯥꯔꯛ ꯑꯃꯇꯪ ꯆꯠꯊꯁꯤ ꯍꯥꯏꯕꯅꯆꯤꯡꯕ ꯋꯥꯔꯦꯞ ꯑꯗꯨ ꯂꯧꯃꯤꯟꯅꯕ ꯐꯪꯗꯣꯏꯅꯤ ꯍꯥꯏꯇꯥꯔꯦ, ꯁꯝꯅ ꯍꯥꯏꯔꯀꯥꯟꯗ꯫ ꯑꯗꯨꯅ ꯆꯍꯤ ꯑꯃꯗ ꯂꯩꯔꯤꯕ ꯅꯨꯃꯤꯠꯁꯦ 350 ꯁꯨꯃꯥꯏꯅ ꯀꯣ, ꯊꯥ ꯑꯃꯗ ꯊꯥ 12 ꯈꯛꯇꯅꯤ, ꯑꯣꯡꯂꯤ 12 ꯗꯦꯖ ꯈꯛꯇꯅꯤ ꯂꯥꯏꯄꯨꯡ ꯀꯥꯗꯣꯏꯁꯦ꯫ ꯃꯁꯤꯐꯥꯎꯕꯗ ꯑꯩꯈꯣꯏ ꯂꯩꯀꯥꯏ ꯑꯗꯨꯒꯤ ꯃꯤꯐꯥꯎ ꯁꯨꯕ ꯉꯝꯗꯦ ꯍꯥꯏꯇꯥꯔꯦ꯫ ꯅꯣꯡꯃ ꯄꯥꯟꯕ ꯊꯣꯡꯗꯤ ꯂꯣꯏ ꯂꯣꯟꯕ, ꯅꯣꯡꯃ ꯄꯥꯟꯕꯩ ꯊꯣꯡ ꯂꯣꯜꯂꯤꯁꯦ ꯆꯥꯛ ꯆꯥꯅꯕꯒꯤ ꯑꯣꯏꯅ ꯂꯣꯜꯂꯕ꯭ꯔꯥꯅ ꯈꯟꯒꯠꯂꯛꯑꯦ ꯍꯥꯏꯇꯥꯔꯦꯅꯦꯀꯣ꯫ ꯑꯦꯅꯤꯋꯦ, ꯃꯁꯤ ꯑꯩꯈꯣꯏ ꯑꯃꯨꯛꯇꯪ ꯄꯨꯟꯅꯕ ꯍꯣꯠꯅꯃꯤꯟꯅꯁꯤ꯫ ꯍꯜꯂꯣ꯫ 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 ꯃꯤꯡ ꯂꯩꯐꯝ ꯇꯥꯛꯄꯤꯌꯨ꯫ ꯊꯧꯕꯥꯜ ꯅꯤꯉꯣꯝꯕꯝꯗꯩꯅꯤ꯫ ꯊꯧꯕꯥꯜ ꯅꯤꯉꯣꯝꯕꯝꯗꯩ ꯃꯤꯡ ꯍꯥꯏꯕꯤꯁꯤ꯫ ꯄꯁꯣꯠ ꯀꯧꯋꯦ꯫ ꯌꯥꯝ ꯅꯨꯡꯉꯥꯏꯖꯩ꯫ ꯀꯔꯤ ꯋꯥꯐꯝ ꯊꯝꯕꯤꯒꯅꯤ? ꯊꯝꯕꯤꯌꯨ, ꯏꯃꯥ꯫ ꯑꯣ, ꯏꯕꯨꯡꯉꯣ, ꯅꯣꯏꯒꯤ ꯊꯧꯔꯝꯁꯦ ꯉꯔꯥꯡ ꯅꯨꯡꯗꯥꯡ ꯏꯟꯁꯄꯦꯛꯇꯔ ꯇꯌꯥꯏ ꯊꯥꯗꯕ꯭ꯔꯣ? ꯊꯥꯏ, ꯊꯥꯏ, ꯏꯃꯥ꯫ ꯑꯁ, ꯑꯩꯗꯤ ꯁꯨꯛꯐꯪ ꯐꯪꯕ ꯉꯝꯗꯕ꯫ ꯌꯨꯇ꯭ꯌꯨꯕꯇꯔ, ꯏꯃꯥ? ꯅꯠꯇꯦ, ꯐꯣꯟꯗꯅꯦ꯫ ꯑꯦꯍꯦ, ꯔꯦꯗꯤꯑꯣꯗ꯫ ꯔꯦꯗꯤꯑꯣꯗꯤ ꯑꯗꯨꯝ ꯊꯥꯏ ꯏꯃꯥ, ꯑꯗꯨꯕꯨ ꯉꯔꯥꯡꯁꯦ ꯏꯟꯇꯔꯅꯦꯠꯁꯦ ꯑꯗꯨꯛꯀꯤ ꯃꯇꯤꯛ ꯅꯨꯡꯉꯥꯏꯇꯦ꯫ ꯑꯩꯈꯣꯏꯅ ꯂꯥꯟꯊꯣꯛꯆꯔꯤꯕ, ꯉꯔꯥꯡ ꯅꯨꯡꯗꯥꯡꯁꯨ꯫ ꯑꯩꯈꯣꯏꯅ ꯂꯥꯟꯊꯣꯛꯆꯔꯤꯕ ꯊꯧꯔꯝꯁꯤꯡ ꯍꯥꯏꯕ ꯇꯥꯔꯦ, ꯊꯧꯔꯝ ꯃꯌꯥꯝꯁꯤ ꯑꯩꯈꯣꯏ ꯏꯟꯇꯔꯅꯦꯠꯇ ꯕꯦꯁ ꯇꯧꯏ꯫ ꯏꯟꯇꯔꯅꯦꯠꯁꯤꯅ ꯈꯤꯇꯪ ꯍꯦꯟꯅ ꯅꯨꯡꯉꯥꯏꯔꯛꯇꯕ, ꯏꯟꯇꯔꯅꯦꯠ ꯑꯍꯨꯝ ꯃꯔꯤꯁꯦ ꯉꯔꯥꯡꯁꯦ ꯅꯨꯃꯤꯠ ꯑꯗꯨꯝ ꯐꯪꯗꯕ ꯍꯥꯏꯇꯥꯔꯦꯅꯦꯀꯣ꯫ ꯑꯗꯨꯅ ꯌꯥꯔꯀꯥꯟꯗ ꯑꯩꯈꯣꯏ ꯑꯗꯨꯝ ꯊꯥꯖꯈꯤ ꯏꯃꯥ, ꯏꯟꯁꯄꯦꯛꯇꯔ ꯇꯌꯥꯏ ꯍꯧꯕꯗꯒꯤꯅ ꯂꯣꯏꯕꯐꯥꯎ ꯍꯟꯖꯟꯕ ꯇꯥꯡꯀꯛ, ꯑꯅꯧꯕ ꯇꯥꯡꯀꯛ, ꯑꯗꯨꯒ ꯑꯗꯨꯃꯛ ꯄ꯭ꯔꯣꯒ꯭ꯔꯥꯝ ꯑꯗꯨꯝ ꯆꯠꯊꯈꯤ꯫ ꯄꯨꯡ 9, 10 ꯇꯥꯔꯝꯗꯥꯏ ꯈꯔ ꯍꯥꯏꯇꯥꯔꯦꯅꯦ, ꯁ꯭ꯋꯥꯏꯗ ꯑꯗꯨꯝ ꯊꯥꯖꯩ꯫ ꯑꯣ, ꯑꯗꯨꯗꯤ ꯑꯩꯅ ꯈꯔ ꯉꯟꯅ ꯊꯥꯕꯅ ꯑꯣꯏꯇꯥꯔꯦ꯫ ꯏꯟꯇꯔꯅꯦꯠ ꯉꯔꯥꯡ ꯌꯥꯝ ꯅꯨꯡꯉꯥꯏꯇꯦ꯫ ꯌꯦꯡꯕ ꯑꯩꯅ꯫ ꯑꯣ, ꯈꯔ ꯊꯦꯡꯊꯕꯗꯨꯅ ꯑꯩꯅ ꯊꯦꯡꯅꯗ꯭ꯔꯕ꯫ ꯑꯣ, ꯏꯟꯁꯄꯦꯛꯇꯔ ꯇꯌꯥꯏ ꯂꯥꯛꯑꯝꯗꯥꯏ ꯈꯛꯇꯪ ꯊꯥꯔꯤꯔꯣ ꯔꯦꯗꯤꯑꯣꯁꯤꯕꯣ? ꯔꯦꯗꯤꯑꯣꯁꯦ ꯑꯩꯅ ꯀꯩꯅꯣꯐꯥꯎꯗꯤ ꯇꯥꯕ꯫ ꯏꯟꯁꯄꯦꯛꯇꯔ ꯇꯌꯥꯏ ꯂꯣꯏꯔꯒ ꯍꯦꯛ ꯃꯨꯊꯠꯄꯁꯨ ꯌꯥꯎꯏ, ꯑꯗꯒꯤ ꯈꯔ ꯊꯦꯡꯊꯅ ꯑꯗꯨꯝ ꯇꯥꯕꯁꯨ ꯌꯥꯎꯏ, ꯂꯤꯂꯥꯐꯥꯎ ꯇꯥꯕꯁꯨ ꯌꯥꯎꯏ꯫ Thank you, thank you, madam. Support ꯇꯧꯕꯤꯕ ꯅꯨꯡꯉꯥꯏꯖꯩ꯫ ꯃꯦꯗꯥꯝ, ꯑꯇꯣꯞꯄ ꯀꯔꯤ ꯋꯥꯐꯝ ꯊꯝꯕꯤꯒꯅꯤ? ꯊꯝꯕꯤꯌꯨ꯫ ꯐꯣꯟꯁꯨ ꯇꯧꯕ ꯍꯩꯇꯦ꯫ ꯔꯦꯗꯤꯑꯣꯗꯤ ꯑꯗꯨꯝ ꯍꯧꯕꯗꯒꯤ ꯂꯣꯏꯕ ꯐꯥꯎ ꯑꯗꯨꯝ ꯏꯟꯁꯄꯦꯛꯇꯔ ꯇꯌꯥꯏꯁꯦ ꯅꯥꯟꯊꯣꯛꯈꯤꯅꯦꯅ ꯁꯦꯟꯅꯕꯗ ꯑꯋꯥꯕ ꯑꯃꯅꯦ ꯑꯩꯉꯣꯟꯗ꯫ ꯇꯥꯕꯤꯌꯨ, ꯇꯥꯕꯤꯌꯨ, ꯃꯦꯗꯥꯝ꯫ ꯏꯟꯁꯄꯦꯛꯇꯔ ꯇꯌꯥꯏ ꯁꯄꯣꯔꯠ ꯇꯧꯕꯤꯌꯨ꯫ Thank you, ꯊꯧꯔꯝ ꯁꯔꯨꯛ ꯌꯥꯕꯤꯔꯝꯕ꯫ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯒꯦ꯫ ꯆꯨꯝꯃꯤꯀꯣ ꯃꯌꯥꯝ, ꯑꯩ ꯍꯧꯖꯤꯛ ꯍꯥꯏꯈꯤꯕꯗꯣ? ꯆꯍꯤ ꯑꯃꯗ ꯅꯨꯃꯤꯠ 12ꯅꯤ ꯈꯛꯇꯃꯛꯅꯤ ꯑꯩꯈꯣꯏꯅ ꯂꯥꯏꯕꯨꯡ ꯀꯥꯗꯣꯏꯁꯦ꯫ ꯃꯁꯤꯐꯥꯎꯗ ꯑꯩꯈꯣꯏ ꯀꯥꯅꯤꯡꯕꯣꯏ ꯀꯥꯅꯤꯡꯗꯕꯣꯏ, ꯈꯪꯁꯤꯟꯅꯕꯣꯏ ꯈꯪꯁꯤꯟꯅꯗꯕꯣꯏ ꯑꯗꯨꯝ ꯂꯩꯅꯩ ꯍꯥꯏꯇꯥꯔꯦꯅꯦ꯫ ꯑꯗꯨꯅ ꯑꯩꯈꯣꯏ ꯃꯁꯤ ꯑꯃꯨꯛꯇꯪ ꯄꯨꯟꯕꯗꯤ ꯃꯊꯧ ꯇꯥꯏ꯫ ꯀꯔꯤꯒꯤꯗꯃꯛ? ꯑꯩꯈꯣꯏꯒꯤ ꯋꯥꯔꯦꯞ ꯂꯧꯅꯕꯒꯤꯗꯃꯛ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔ ꯑꯃꯨꯛ ꯈꯨꯗꯣꯡꯆꯥꯕ ꯄꯤꯖꯔꯤ꯫ ꯍꯜꯂꯣ꯫ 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 ꯅꯥꯀꯟꯗꯒꯤ ꯔꯦꯗꯤꯑꯣꯗꯣ ꯉꯥꯛꯇꯪ ꯂꯩꯊꯕꯤꯌꯨ꯫ ꯔꯦꯗꯤꯑꯣ ꯊꯥꯗꯤꯌꯦ꯫ ꯃꯤꯡ ꯂꯩꯐꯝ ꯇꯥꯛꯄꯤꯁꯤ, ꯃꯦꯗꯥꯝ꯫ ꯀꯩꯅꯣ, ꯉꯔꯥꯡꯅꯦ꯫ ꯀꯩꯅꯣ ꯇꯧꯕ, ꯉꯔꯥꯡ ꯉꯔꯥꯡꯁꯦ ꯐꯪꯉꯦꯕ꯫ ꯃꯤꯡ ꯂꯩꯐꯝ ꯍꯥꯟꯅ ꯍꯥꯏꯕꯤꯌꯨ, ꯏꯃꯥ꯫ ꯑꯝꯇꯁꯨ ꯇꯧꯗꯕꯅꯦꯕ꯫ ꯑꯗꯣ ꯉꯔꯥꯡ ꯐꯪꯕꯗꯣ ꯉꯁꯤꯁꯨ ꯑꯩꯅ ꯑꯃꯨꯛ ꯇ꯭ꯔꯥꯏ ꯇꯧꯔꯒ ꯑꯩꯁꯨ ꯑꯦꯗꯤꯛ ꯑꯃꯨꯛ ꯆꯨꯗꯣꯔꯦ ꯐꯣꯟ꯫ ꯃꯤꯡꯒ ꯂꯩꯐꯝꯒ ꯍꯥꯟꯅ ꯍꯥꯏꯕꯤꯌꯨ, ꯏꯃꯥ꯫ ꯑꯣ, ꯑꯩ ꯅꯣꯡꯄꯣꯛ ꯁꯦꯛꯃꯥꯏꯗꯒꯤꯅꯦ, ꯃꯌꯦꯡꯕꯝ ꯃꯣꯍꯤꯅꯤ꯫ ꯌꯥꯝ ꯅꯨꯡꯉꯥꯏꯖꯩ꯫ ꯑꯇꯣꯞꯄ ꯋꯥꯐꯝ ꯀꯔꯤ ꯊꯝꯕꯤꯒꯅꯤ, ꯊꯝꯕꯤꯌꯨ꯫ ꯀꯩꯅꯣ, ꯏꯕꯨꯡꯉꯣꯒꯤ ꯄ꯭ꯔꯣꯒ꯭ꯔꯥꯝꯁꯤꯗꯅꯦ, ꯑꯩꯈꯣꯏꯒꯤ ꯐꯪꯈ꯭ꯔꯕ ꯀꯥꯡꯕꯨꯁꯤꯡꯁꯦ ꯅꯣꯡꯉꯥꯜꯂꯒ ꯑꯃꯨꯛꯁꯨ ꯈꯟꯕ ꯌꯥꯗꯕ꯭ꯔꯥ, ꯅꯠꯇ꯭ꯔꯒꯅ ꯀꯩꯅꯣ, ꯁꯨꯝ ꯍꯦꯛꯇ ꯇꯠꯇꯅ ꯅꯨꯡꯇꯤꯒꯤ ꯈꯟꯕ ꯌꯥꯕ꯭ꯔꯥ, ꯀꯃꯥꯏꯅ ꯇꯧꯒꯦꯕ? ꯀꯩꯁꯨꯕꯨꯗꯤ ꯀꯥꯏꯗꯦ, ꯏꯃꯥ꯫ ꯂꯥꯟꯊꯣꯛꯆꯔꯤꯕ ꯊꯧꯔꯝ ꯄꯔꯦꯡꯁꯤꯡ ꯑꯁꯤꯗ ꯀꯣꯜ ꯐꯪꯗꯕꯒꯤ, ꯈꯨꯗꯣꯡꯆꯥꯗꯕꯒꯤ ꯑꯋꯥꯕꯒꯤ ꯋꯥꯔꯤꯁꯦ ꯑꯗꯨꯃꯛ ꯅꯨꯡꯇꯤꯒꯤ ꯑꯗꯨꯝ ꯊꯣꯛꯏ꯫ ꯀꯣꯜ ꯐꯪꯗ꯭ꯔꯤꯕꯁꯤꯡꯗ ꯑꯩꯈꯣꯏꯅ ꯈꯨꯗꯣꯡꯆꯥꯕ ꯄꯤꯃꯤꯟꯅꯁꯤ꯫ ꯉꯁꯤ ꯐꯪꯈ꯭ꯔꯕꯁꯤꯡꯅ ꯑꯃꯨꯛ ꯅꯣꯡꯃ ꯅꯤꯅꯤ, ꯀꯩꯁꯨꯕꯨꯗꯤ ꯀꯥꯏꯗꯦꯀꯣ, ꯏꯃꯥ, ꯀꯣꯜ ꯐꯪꯕ ꯍꯟꯖꯟ ꯍꯟꯖꯟ ꯐꯪꯉꯦ ꯀꯥꯏꯅ꯫ ꯑꯗꯨꯕꯨ ꯑꯩꯈꯣꯏꯒꯤ ꯀꯣꯜ ꯐꯪꯗꯕꯁꯤꯡꯗ ꯈꯨꯗꯣꯡꯆꯥꯕ ꯄꯤꯃꯤꯟꯅꯔꯀꯥꯟꯗ ꯉꯁꯤ ꯆꯥꯈꯤꯕ ꯃꯊꯦꯜ ꯑꯗꯨ ꯍꯌꯦꯡ ꯑꯃꯃꯨꯛ ꯆꯥꯔꯗꯤ ꯍꯥꯎꯋꯤꯗꯅꯀꯣ꯫ ꯑꯗꯨꯅ ꯇꯣꯉꯥꯟ ꯇꯣꯉꯥꯟꯕ, ꯍꯥꯏꯗꯤ, ꯊꯧꯔꯝ ꯑꯁꯤꯕꯨ ꯁꯔꯨꯛ ꯌꯥꯕꯤꯔꯤꯕꯁꯤꯡꯒꯤꯗꯃꯛ, ꯀꯣꯜ ꯐꯪꯗꯕꯁꯤꯡꯒꯤꯗꯃꯛ ꯈꯟꯕꯤꯔꯒ, ꯉꯁꯤ ꯐꯪꯈꯤꯕꯁꯤꯡꯅ ꯑꯃꯨꯛ ꯅꯣꯡꯃ ꯅꯤꯅꯤ ꯀꯥꯜꯂꯒ ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯌꯨ ꯀꯥꯏꯅ ꯊꯧꯔꯝ ꯍꯧꯔꯝꯗꯥꯏꯗ ꯁ꯭ꯇꯥꯐꯁꯤꯡꯅ ꯑꯗꯨꯝ ꯂꯥꯎꯊꯣꯛꯏꯗꯅꯀꯣ, ꯏꯃꯥ꯫ ꯑꯣ, ꯑꯗꯨ ꯇꯥꯕꯗꯤ ꯌꯥꯕ, ꯑꯗꯨꯒ ꯇꯧꯕꯗꯤ ꯌꯥꯗꯕ꯫ ꯏꯃꯥꯒꯤꯗꯣ ꯀꯩꯅꯣꯝ ꯆꯠꯈꯤꯗꯣꯔꯦ꯫ ꯀꯣꯜ ꯇꯧꯕ ꯌꯥꯏ, ꯏꯃꯥ, ꯑꯗꯨꯃꯛ ꯇꯧꯕ ꯌꯥꯏ꯫ ꯑꯗꯨꯝ ꯅꯨꯡꯇꯤꯒꯤ ꯏꯁꯩ ꯁꯛꯄꯁꯨ ꯑꯗꯨꯝ ꯂꯩ, ꯌꯥꯎꯔꯤ꯫ ꯑꯗꯨꯕꯨ ꯑꯩꯈꯣꯏꯅ ꯍꯥꯏꯖꯕꯗꯤ, ꯏꯃꯥ, ꯀꯣꯜ ꯐꯪꯗꯕꯁꯤꯡꯗꯨꯗ ꯑꯃꯨꯛ ꯈꯨꯗꯣꯡꯆꯥꯕ ꯄꯤꯃꯤꯟꯅꯁꯤꯅ ꯍꯥꯏꯕꯒꯤ ꯋꯥꯅꯤꯗ, ꯏꯃꯥ, ꯀꯣ꯫ ꯑꯣ꯫ ꯍꯣꯏ, ꯍꯣꯏ꯫ ꯀꯣꯜ ꯇꯧꯕ ꯌꯥꯗꯦ ꯍꯥꯏꯕ ꯂꯩꯇꯦ, ꯏꯃꯥ꯫ ꯀꯣꯜ ꯇꯧꯕꯤꯒꯗꯧꯅꯤ, ꯁꯔꯨꯛ ꯌꯥꯕꯤꯒꯗꯧꯅꯤ꯫ ꯃꯌꯥꯝꯅ ꯀꯣꯜ ꯇꯧꯔꯛꯇ꯭ꯔꯒꯗꯤ, ꯏꯃꯥ ꯍꯣꯏꯅ ꯀꯣꯜ ꯇꯧꯔꯛꯇ꯭ꯔꯒꯗꯤ ꯊꯧꯔꯝꯁꯤ ꯑꯃꯨꯛ ꯃꯄꯨꯡ ꯐꯥꯔꯣꯏꯗꯣꯏꯅꯤ꯫ ꯉꯁꯤ ꯀꯣꯜ ꯇꯧꯔꯛꯈ꯭ꯔꯒ ꯑꯃꯨꯛ ꯍꯟꯅ ꯇꯧꯔꯛꯄ ꯌꯥꯔꯣꯏ ꯍꯥꯏꯔꯗꯤ ꯑꯃꯨꯛ ꯁꯣꯏ꯫ ꯍꯥꯏꯕꯗꯤ ꯑꯩꯈꯣꯏꯅ ꯂꯥꯟꯊꯣꯛꯆꯔꯤꯕ ꯊꯧꯔꯝ ꯑꯁꯤꯗ ꯀꯣꯜ ꯐꯪꯗꯕꯁꯤꯡ ꯑꯁꯤꯗ ꯑꯃꯨꯛ ꯈꯨꯗꯣꯡꯆꯥꯕ ꯄꯤꯃꯤꯟꯅꯔꯀꯥꯟꯗ ꯃꯈꯣꯏ ꯀꯣꯜ ꯐꯪꯗꯕꯁꯤꯡꯗꯨ ꯑꯃꯨꯛ ꯌꯥꯎꯔꯛꯑꯗꯤ ꯐꯩꯗꯅꯀꯣ, ꯏꯃꯥ꯫ ꯃꯁꯤꯅꯤꯅꯦ ꯂꯩꯃꯤꯟꯅꯕ, ꯍꯔꯥꯎ ꯇꯌꯥꯝꯅ ꯆꯥꯃꯤꯟꯅꯕ ꯍꯥꯏꯕꯗꯣ, ꯏꯃꯥ꯫ ꯀꯩꯅꯣ, ꯏꯕꯨꯡꯉꯣ, ꯏꯕꯨꯡꯉꯣ, ꯁꯥꯔꯒ ꯍꯥꯏꯕ ꯍꯩꯅꯗꯦꯗ꯫ ꯀꯩꯁꯨ ꯀꯥꯏꯗꯦ, ꯏꯃꯥ꯫ ꯏꯕꯨꯡꯉꯣ ꯁꯨꯝ ꯀꯧꯃꯤꯟꯅꯁꯦ꯫ ꯀꯩꯅꯣ ꯇꯧꯕ, ꯑꯩꯁꯦ, ꯀꯩꯅꯣ, ꯁꯤꯒꯤ ꯆꯦꯅꯦꯜꯁꯦ ꯁꯨꯝ ꯇꯥꯔꯨꯕꯗꯒꯤꯅꯦ ꯑꯩꯁꯦ ꯑꯦꯗꯤꯛ ꯆꯨꯕ ꯑꯃ ꯇꯧꯔꯦ꯫ ꯑꯗꯨ ꯆꯥꯛꯆꯥ ꯍꯦꯛ ꯍꯦꯛꯇ ꯄꯥꯏꯅꯤꯡꯉꯛꯄ ꯑꯃ ꯇꯧꯔꯦꯕ꯫ ꯑꯗꯨꯗ ꯁꯨꯝ ꯇꯠꯇꯅ ꯏꯕꯨꯡꯉꯣ ꯍꯣꯏꯒ ꯑꯗꯨꯝ ꯋꯥꯔꯤ ꯋꯥꯇꯥꯏꯒ ꯑꯗꯨꯝ ꯁꯥꯟꯅꯅꯤꯡꯕꯗꯣ꯫ ꯑꯗꯨꯒ ꯇꯥꯕꯗ ꯁꯤ ꯆꯦꯅꯦꯜꯁꯦ ꯌꯥꯝ ꯁꯥꯊꯤꯅ ꯅꯨꯡꯉꯥꯏꯕ ꯍꯥꯏꯇꯥꯔꯦ, ꯍꯧꯕꯗꯒꯤꯅ ꯂꯣꯏ ꯐꯥꯎꯕ꯫ ꯌꯥꯝ ꯅꯨꯡꯉꯥꯏꯖꯩ, ꯏꯃꯥ꯫ ꯑꯗ ꯌꯥꯝ ꯅꯨꯡꯉꯥꯏ, ꯀꯩꯅꯣ ꯇꯧ, ꯇꯥꯕꯗ ꯌꯥꯝ ꯅꯨꯡꯉꯥꯏꯕ, ꯍꯥꯏꯗꯤ ꯄꯨꯛꯅꯤꯡ ꯂꯧꯁꯤꯡꯁꯨ ꯌꯥꯝ ꯑꯣꯏꯕ, ꯏꯕꯨꯡꯉꯣꯅꯅꯦ ꯑꯦꯗꯚꯥꯏꯁꯀ ꯁꯨꯝ ꯄꯤꯔꯛꯄ ꯈꯣꯠꯂꯛꯄ ꯇꯧꯕꯁꯤꯡꯁꯦ ꯏꯃꯥꯁꯨ ꯇꯥꯁꯤꯜꯂꯀꯥꯟꯗꯅꯦ ꯌꯥꯝ ꯅꯨꯡꯉꯥꯏꯕ꯫ ꯑꯗꯣ ꯑꯩ ꯁꯨꯝ ꯅꯨꯡꯉꯥꯏꯕꯗꯣ, ꯑꯩꯒꯤ ꯄꯨꯛꯅꯤꯡꯅ ꯅꯨꯡꯉꯥꯏꯖꯕꯗꯣ ꯏꯕꯨꯡꯉꯣꯗꯨꯁꯨ ꯅꯨꯡꯉꯥꯏꯔꯝꯒꯅꯤꯅ ꯈꯟꯕ꯫ ꯑꯗꯩꯗ ꯅꯨꯡꯉꯥꯏꯖꯔꯤꯅꯦ ꯑꯩꯈꯣꯏꯁꯨ ꯏꯃꯥ ꯏꯕꯦꯜꯁꯤꯡꯒ ꯋꯥꯔꯤ ꯁꯥꯟꯅꯗꯅ, ꯑꯋꯥꯕ ꯄꯨꯝꯅꯃꯛ ꯀꯥꯎꯊꯣꯛꯇꯅ ꯃꯐꯝ ꯑꯁꯤꯗ ꯅꯣꯛꯐꯦꯠ ꯅꯣꯛꯐꯦꯠ ꯇꯧꯔ ꯐꯝꯃꯤꯁꯦ꯫ ꯏꯃꯥ ꯍꯣꯏꯗꯁꯨ ꯑꯩꯈꯣꯏꯁꯦ, ꯇꯥꯕꯤꯔꯤꯕꯁꯤꯡꯗꯁꯨ ꯑꯩꯈꯣꯏꯁꯦ ꯑꯦꯗꯤꯛ ꯆꯨꯖꯔꯤꯅꯦ ꯍꯥꯏꯇꯥꯔꯦ꯫ ꯅꯣꯡꯃ ꯐꯥꯗꯣꯛ ꯌꯨꯝꯗ ꯅꯥꯔꯦ, ꯐꯝꯃꯒ ꯇꯨꯝꯃꯒ ꯄꯣꯊꯥꯔꯒ ꯂꯩꯕ ꯍꯩꯅꯗꯦ꯫ ꯍꯦꯛꯇ ꯃꯐꯝ ꯑꯁꯤꯗ ꯑꯗꯨꯃꯛ ꯆꯦꯟꯅꯤꯡꯉꯦ꯫ ꯀꯔꯤꯒꯤꯗꯃꯛ? ꯏꯃꯥ ꯏꯕꯦꯜꯁꯤꯡ ꯊꯦꯡꯅꯅꯕꯒꯤꯗꯃꯛ ꯍꯥꯏꯕ ꯇꯥꯔꯦꯀꯣ, ꯏꯃꯥ꯫ ꯍꯥꯏꯕꯤꯌꯨ, ꯍꯥꯏꯕꯤꯌꯨ, ꯃꯈꯥ ꯇꯥꯕꯤꯌꯨ꯫ ꯀꯔꯤꯕꯨ ꯍꯥꯏꯔꯨꯅꯤꯒꯦ, ꯑꯩꯈꯣꯏꯗꯤ ꯅꯨꯡꯉꯥꯏ ꯍꯥꯏꯕꯁꯤ ꯅꯠꯇꯅ꯫ ꯑꯗꯒꯤ ꯑꯃꯨꯛ ꯑꯅꯧ ꯑꯅꯧꯕ ꯆꯦꯅꯦꯜꯁꯤꯡ ꯂꯥꯛꯄ꯫ ꯑꯗꯣ ꯏꯕꯨꯡꯉꯣ, ꯍꯪꯖꯅꯤꯡꯕ ꯑꯃꯅꯅꯦ, ꯑꯩꯈꯣꯏꯒꯤ ꯀꯩꯅꯣꯗ, 25 ꯗꯤꯁꯦꯝꯕꯔꯁꯦ, ꯑꯁꯤꯗꯗꯤ ꯀꯩꯅꯣ, ꯑꯩꯈꯣꯏꯒꯤ ꯀꯩꯅꯣ, ꯖꯤꯁꯨ ꯄꯣꯛꯄꯒꯤꯗꯤ ꯂꯤꯂꯥꯒꯨꯝꯕ ꯐꯤꯂꯝꯒꯨꯝꯕꯗꯤ ꯊꯥꯕ ꯌꯥꯕ꯭ꯔꯥ? ꯀꯃꯥꯏꯅ ꯇꯧꯗꯣꯏꯕ? ꯃꯥ ꯌꯦꯡꯖꯔꯛꯀꯦ, ꯑꯩ ꯇꯥꯟꯅꯖꯒꯦ꯫ ꯑꯗꯨꯒ ꯂꯥꯛꯂꯤꯕ 2025ꯀꯤ ꯑꯔꯣꯏꯕꯒꯤ ꯌꯧꯁꯤꯜꯂꯛꯄ, ꯑꯗꯨꯒ ꯈ꯭ꯔꯤꯁꯃꯥꯁꯀ ꯃꯔꯤ ꯂꯩꯅꯅ ꯑꯩ ꯈꯨꯡꯒꯪ ꯀꯌꯥꯗ ꯆꯠꯆꯒꯗꯣꯔꯤ꯫ ꯏꯆꯤꯜ ꯏꯅꯥꯎꯁꯤꯡ ꯎꯅꯗꯅ ꯀꯔꯤ ꯐꯥꯎꯕꯤꯒꯦ ꯀꯥꯏꯅ ꯋꯥꯍꯪ ꯀꯌꯥ ꯑꯃ ꯍꯪꯅꯕꯒꯤꯗꯃꯛꯇ ꯁꯦꯝ ꯁꯥꯖꯔꯤ꯫ ꯑꯗꯨꯕꯨ ꯂꯥꯛꯍꯟꯅꯤꯡꯕ ꯈꯨꯜ ꯂꯩꯕꯤꯔꯒꯗꯤ ꯑꯗꯨꯃꯛ ꯀꯣꯜ ꯇꯧꯕꯤꯔꯛꯎ꯫ ꯃꯐꯝ ꯑꯁꯤꯗ ꯂꯥꯛꯄꯤꯌꯣꯅ ꯑꯩꯈꯣꯏ ꯁꯣꯏꯗꯅ ꯂꯥꯛꯆꯒꯦ꯫ ꯃꯐꯝ ꯑꯗꯨꯗ ꯂꯩꯔꯤꯕ ꯏꯆꯤꯜ ꯏꯅꯥꯎꯁꯤꯡ ꯍꯥꯏꯕ ꯇꯥꯏ, ꯈ꯭ꯔꯤꯁꯃꯥꯁ ꯄꯥꯡꯊꯣꯛꯏꯕ ꯃꯐꯝ ꯇꯣꯉꯥꯟ ꯇꯣꯉꯥꯟꯕ ꯃꯅꯤꯄꯨꯔꯒꯤ ꯃꯐꯝ ꯖꯒꯥ ꯖꯒꯥꯁꯤꯡꯗ ꯈ꯭ꯔꯤꯁꯃꯥꯁ ꯄꯥꯡꯊꯣꯛꯏꯕꯁꯤꯡ ꯑꯁꯤꯗ ꯑꯩꯈꯣꯏ ꯃꯐꯝꯁꯤꯗ ꯂꯥꯛꯄꯤꯌꯨꯒꯅ ꯍꯥꯏꯕꯤꯔꯛꯑꯗꯤ ꯑꯩ ꯑꯗꯨꯝ ꯁꯣꯏꯗꯅ ꯂꯥꯛꯆꯒꯅꯤ꯫ ꯀꯩꯒꯤꯗꯃꯛ ꯂꯩꯔꯤꯕ ꯃꯐꯝ ꯑꯗꯨ ꯂꯩꯔꯤꯕ ꯏꯆꯤꯜ ꯏꯅꯥꯎꯁꯤꯡꯒꯤ ꯑꯋꯥ ꯅꯨꯡꯉꯥꯏ ꯋꯥꯔꯤ ꯁꯥꯟꯅꯗꯅ ꯃꯤꯌꯥꯝꯗ ꯀꯔꯤ ꯌꯥꯏꯐ ꯃꯪꯒꯣꯜ ꯄꯤꯔꯛꯄꯒꯦ ꯍꯥꯏꯕꯗꯨꯃꯛ ꯌꯦꯡꯃꯤꯟꯅꯁꯤ꯫ ꯏꯃꯥꯅ ꯄꯥꯝꯖꯕꯁꯦ ꯃꯇꯝ ꯃꯇꯝꯗꯨꯒꯤꯅꯦ, ꯀꯩꯅꯣ, ꯂꯥꯛꯄ ꯂꯥꯛꯄꯗꯣ, ꯍꯥꯏꯕꯗꯤ ꯂꯩꯗꯅ, ꯀ꯭ꯔꯤꯁꯅ ꯖꯔꯃ ꯑꯣꯏꯁꯅꯨ, ꯔꯥꯙꯥ ꯖꯔꯃ ꯑꯣꯏꯁꯅꯨ, ꯑꯗꯒꯤ ꯑꯂꯥꯒꯤ ꯑꯣꯏꯁꯅꯨ, ꯈ꯭ꯔꯤꯁꯇꯥꯟꯒꯤ ꯑꯣꯏꯁꯅꯨ, ꯑꯩꯈꯣꯏꯗꯤ ꯄꯨꯂꯞ ꯄꯨꯟꯅ ꯂꯩꯔꯕꯅꯤꯅꯅꯦ, ꯃꯐꯝ ꯈꯨꯗꯤꯡꯃꯛꯇ ꯂꯩꯕꯅꯤꯅ ꯃꯇꯝ ꯃꯇꯝꯗꯨꯒꯤ ꯂꯩꯗꯅ, ꯀꯩꯅꯣ, ꯑꯩꯈꯣꯏꯒꯤ ꯋꯥꯃꯛꯇꯁꯨ ꯈ꯭ꯔꯤꯁꯃꯥꯁꯀꯤ ꯃꯔꯝꯗꯅꯦ, ꯉꯥꯡꯉꯛꯄ ꯈꯣꯠꯂꯛꯄꯁꯨ ꯑꯩꯈꯣꯏ ꯇꯤꯚꯤꯗꯀꯥꯗꯤ ꯑꯗꯨꯝ ꯉꯥꯡꯉꯦꯗꯅ꯫ ꯑꯗꯨꯃꯥꯏꯅ ꯉꯥꯡꯕ ꯈꯣꯠꯄꯒꯁꯨ ꯇꯧꯒꯗ꯭ꯔꯥ? ꯁꯨꯝ ꯇꯧꯔꯒꯗꯤ ꯑꯩꯈꯣꯏꯁꯨ ꯑꯗꯨꯝ ꯇꯥꯅꯤꯡꯕ ꯍꯥꯏꯇꯥꯔꯦ, ꯑꯗꯨꯃꯥꯏꯅ꯫ ꯏꯃꯥ, ꯑꯗꯨꯝ ꯑꯩꯈꯣꯏ ꯆꯍꯤ ꯑꯗꯨꯝ, ꯃꯃꯥꯡ ꯆꯍꯤꯗꯁꯨ ꯑꯗꯨꯝ ꯄꯥꯡꯊꯣꯛꯏ꯫ ꯑꯗꯨꯃꯛ ꯄꯥꯡꯊꯣꯔꯛꯀꯅꯤ꯫ ꯑꯩꯈꯣꯏꯒꯤꯗꯗꯤ ꯆꯞ ꯃꯥꯟꯅꯩ꯫ ꯂꯩꯔꯤꯕ ꯖꯥꯠ ꯕꯤꯖꯥꯠ ꯂꯩꯇꯦ ꯑꯩꯈꯣꯏꯒꯤ ꯆꯦꯅꯦꯜꯗ꯫ ꯂꯩꯔꯤꯕ ꯄꯨꯝꯅꯃꯛꯁꯤ ꯑꯩꯈꯣꯏꯒꯤꯗꯤ ꯏꯃꯥꯅꯤ, ꯏꯄꯥꯅꯤ, ꯏꯁꯣꯔꯅꯤ, ꯂꯥꯏꯅꯤ, ꯇꯥꯕꯤꯔꯤꯕ ꯑꯃꯗꯤ ꯃꯤꯠꯌꯦꯡ ꯇꯥꯕꯤꯔꯤꯕꯁꯤꯡꯒꯤ꯫ ꯑꯗꯨꯅ ꯑꯩꯈꯣꯏ ꯉꯁꯤ ꯐꯥꯎꯕꯗ ꯑꯋꯥ ꯑꯅꯥ ꯇꯥꯔꯕꯁꯤꯡꯗ ꯃꯇꯦꯡ ꯄꯥꯡꯕꯗꯁꯨ ꯖꯥꯠ ꯕꯤꯖꯥꯠ ꯈꯥꯏꯗꯦ꯫ ꯑꯗꯨꯝ ꯂꯥꯟꯊꯣꯛꯆꯔꯛꯀꯅꯤ꯫ ꯊꯧꯔꯝ ꯄꯔꯦꯡꯁꯤꯡ ꯑꯗꯨꯝ ꯇꯥꯕꯤꯌꯨ ꯏꯃꯥ, ꯁꯔꯨꯛ ꯌꯥꯃꯤꯟꯅꯁꯤ꯫ ꯏꯃꯥ, ꯂꯣꯏꯕꯤꯔꯕ꯭ꯔꯥ? ꯑꯇꯣꯞꯄ ꯀꯔꯤ ꯋꯥꯐꯝ ꯊꯝꯕꯤꯒꯅꯤ? ꯑꯗꯨ ꯑꯁꯤ ꯑꯔꯣꯏꯕ ꯑꯣꯏꯅ ꯑꯝꯇ ꯍꯪꯖꯍꯧꯒꯦꯕ꯫ ꯂꯥꯛꯑꯒꯗꯤꯅꯦ ꯄꯨꯡ ꯀꯌꯥꯃꯨꯛꯇ ꯂꯥꯛꯀꯗꯣꯏꯒꯦ ꯁꯤꯅꯦ? ꯏꯃꯥ, ꯑꯗꯨꯗꯤ ꯆꯞ ꯆꯥꯕꯤ ꯂꯥꯎꯊꯣꯛꯆꯈꯤꯔꯣꯏ꯫ ꯀꯔꯤꯒꯤꯗꯃꯛ ꯍꯥꯏ, ꯑꯩꯈꯣꯏ ꯆꯞ ꯆꯥꯕꯤ ꯑꯗꯨꯝ ꯂꯥꯎꯊꯣꯛꯆꯔꯛꯀꯦ ꯏꯃꯥ, ꯃꯇꯝꯗꯣ ꯌꯧꯔꯀꯥꯟꯗ꯫ ꯍꯧꯖꯤꯛ ꯆꯞ ꯆꯥꯕꯤ ꯑꯩꯈꯣꯏ ꯄ꯭ꯔꯣꯒ꯭ꯔꯥꯝ ꯁꯦꯗꯨꯜ ꯂꯩꯇ꯭ꯔꯤ꯫ ꯑꯩꯈꯣꯏ ꯁꯦꯗꯨꯜ ꯁꯦꯝꯃꯀꯥꯟꯗ ꯑꯗꯨꯝ ꯂꯥꯎꯊꯣꯛꯆꯔꯛꯀꯦ ꯏꯃꯥ꯫ ꯑꯣ꯫ ꯑꯩꯈꯣꯏ ꯏꯕꯨꯡꯉꯣ ꯌꯥꯝ ꯍꯔꯥꯎ, ꯌꯥꯝ ꯅꯨꯡꯉꯥꯏꯔꯦ꯫ Thank you, thank you. ꯏꯕꯨꯡꯉꯣꯒꯤ ꯊꯕꯛ ꯈꯨꯗꯤꯡꯃꯛꯇ ꯑꯣꯏꯕꯤꯌꯨ, ꯑꯗꯨꯒ ꯅꯥꯗ ꯌꯦꯛꯇꯕ ꯆꯍꯤ ꯑꯅꯧꯕ ꯂꯥꯛꯀꯗꯧꯕꯁꯤꯗꯁꯨ ꯍꯦꯟꯅ ꯆꯥꯎꯈꯠꯄ, ꯍꯥꯟꯅ 25 ꯑꯣꯏꯔꯝꯕꯗꯒꯤ 26ꯇꯅ ꯍꯦꯟꯅ ꯕꯣꯔ ꯐꯪꯕ, ꯆꯥꯎꯈꯠꯄ, ꯅꯨꯡꯉꯥꯏ ꯌꯥꯏꯐꯕꯗꯣ ꯑꯣꯏꯕꯤꯌꯣ ꯍꯥꯏꯗꯅ ꯑꯩꯅ ꯑꯔꯥꯞꯄꯗꯒꯤ ꯕꯣꯔ ꯄꯤꯖꯔꯤ꯫ Thank you, ꯏꯃꯥ, thank you. ꯊꯥꯒꯠꯆꯔꯤ꯫ ꯊꯝꯖꯔꯒꯦ ꯑꯗꯨꯗꯤ꯫ ꯑꯗꯨꯃꯛ ꯆꯠꯀꯅꯤ, 25, ꯑꯩꯈꯣꯏ 25 ꯑꯗꯨꯗ ꯊꯥꯖꯔꯛꯀꯦ꯫ ꯍꯥꯏꯗꯤ 25 ꯅꯨꯃꯤꯠꯇ ꯊꯥꯔꯛꯀꯗꯧꯗꯨꯁꯨ ꯑꯗꯨꯛꯀꯤ ꯃꯇꯤꯛꯇꯤ ꯑꯗꯨꯝ ꯄ꯭ꯔꯣꯕ꯭ꯂꯦꯝ ꯑꯣꯏ꯫ ꯊꯦꯡꯉꯁꯨ ꯊꯦꯡꯅ ꯑꯩꯈꯣꯏ ꯅꯝꯖꯔꯨꯕ ꯈꯔ ꯑꯗꯨ ꯑꯗꯨꯃꯛ ꯊꯥꯖꯔꯛꯀꯦ꯫ ꯑꯗꯨꯒ 25ꯇ ꯄꯥꯡꯊꯣꯛꯀꯗꯕ ꯈ꯭ꯔꯤꯁꯃꯥꯁꯀꯤ ꯊꯧꯔꯝ ꯑꯃ ꯑꯣꯏꯕꯅꯤꯅ, ꯃꯔꯛꯇꯨꯗꯁꯨ ꯑꯗꯨꯝ ꯊꯥꯅꯕ ꯑꯩꯈꯣꯏ ꯍꯣꯠꯅꯖꯔꯛꯀꯦ, ꯑꯗꯨꯝ ꯆꯠꯆꯔꯒ ꯃꯐꯝ ꯃꯐꯝꯁꯤꯡꯗ ꯍꯥꯏꯕ ꯇꯥꯔꯦ꯫ ꯑꯗꯨꯒ ꯅ꯭ꯌꯨ ꯌꯔꯒꯤꯁꯨ ꯑꯗꯨꯃꯛ ꯄ꯭ꯔꯣꯒ꯭ꯔꯥꯝ ꯄꯥꯡꯊꯣꯛꯆꯒꯅꯤ꯫ ꯁ꯭ꯇꯥꯐꯁꯤꯡꯅ ꯂꯩꯔꯤꯕ ꯕꯥꯏ ꯕꯥꯏꯒꯤ ꯆꯍꯤ ꯑꯔꯤ ꯑꯅꯧ ꯈꯥꯏꯅꯔꯛꯄꯒꯤ ꯍꯧꯈꯤꯕ ꯆꯍꯤꯕꯨ ꯆꯠꯈꯤꯕꯗ ꯍꯥꯏꯇꯥꯔꯦꯅꯦ, ꯑꯩꯈꯣꯏ ꯍꯔꯥꯎ ꯇꯌꯥꯝꯕ, ꯍꯥꯏꯗꯤ ꯑꯩꯈꯣꯏꯒꯤ ꯄ꯭ꯔꯣꯒ꯭ꯔꯥꯝ ꯑꯃ ꯑꯗꯨꯝ ꯁ꯭ꯄꯦꯁꯦꯜ ꯄ꯭ꯔꯣꯒ꯭ꯔꯥꯝ, ꯕꯥꯏ ꯕꯥꯏꯒꯤ ꯁ꯭ꯄꯦꯁꯦꯜ ꯄ꯭ꯔꯣꯒ꯭ꯔꯥꯝ ꯆꯍꯤ ꯑꯗꯨꯝ ꯂꯦꯞꯇꯅ ꯑꯗꯨꯝ ꯆꯠꯊꯔꯛꯏ, ꯑꯗꯨꯝ ꯂꯦꯞꯇꯅ ꯑꯗꯨꯝ ꯁꯟꯗꯣꯛꯆꯔꯛꯀꯅꯤ꯫ ꯅ꯭ꯌꯨ ꯌꯔ, ꯆꯍꯤ ꯑꯅꯧꯕꯅ ꯂꯥꯛꯄ ꯃꯇꯝꯗꯁꯨ ꯃꯌꯥꯝ ꯅꯣꯛꯄ ꯌꯥꯕ ꯁ꯭ꯇꯥꯐꯁꯤꯡꯅ ꯑꯗꯨꯝ ꯍꯣꯠꯅꯖꯔꯤ, ꯍꯣꯠꯁꯨ ꯍꯣꯠꯅꯈꯤꯅꯤ꯫ ꯃꯌꯥꯝ ꯁꯔꯨꯛ ꯌꯥꯃꯤꯟꯅꯁꯤ꯫ ꯑꯗꯨꯒ ꯏꯃꯥꯅ ꯍꯧꯖꯤꯛ ꯍꯪꯕꯤꯔꯝꯕꯁꯤꯡ ꯖꯥꯠ ꯕꯤꯖꯥꯠꯀꯤ ꯑꯝꯇ ꯅꯠꯇꯅ, ꯍꯦꯛ ꯂꯥꯛꯄ ꯂꯝꯗꯝ ꯑꯁꯤꯗ ꯂꯩꯔꯤꯕ ꯐꯦꯁꯇꯤꯚꯦꯜ ꯈꯨꯗꯤꯡꯃꯛꯀꯤ ꯑꯗꯨꯝ ꯍꯣꯠꯅꯖꯔꯛꯀꯦ꯫ ꯍꯜꯂꯣ꯫ ꯍꯜꯂꯣ꯫ ꯃꯤꯡ ꯂꯩꯐꯝ, ꯇꯔꯥꯝꯅ ꯑꯣꯛꯆꯔꯤ꯫ ꯃꯤꯡ ꯂꯩꯐꯝ ꯇꯥꯛꯄꯤꯌꯨ꯫ ꯏꯃꯥꯒꯤ ꯂꯩꯐꯝꯁꯦ ꯃꯟꯇ꯭ꯔꯤꯄꯨꯈ꯭ꯔꯤꯗꯒꯤ ꯂꯇꯥ ꯂꯩꯃ꯫ ꯌꯥꯝ ꯅꯨꯡꯉꯥꯏꯖꯩ꯫ ꯏꯃꯥ ꯂꯇꯥ ꯂꯩꯃꯅꯦ꯫ ꯀꯩ ꯋꯥꯐꯝ ꯊꯝꯕꯤꯒꯅꯤ? ꯊꯝꯕꯤꯁꯤ꯫ ꯏꯆꯥꯅ ꯄꯨꯛꯅꯤꯡꯒꯤ ꯋꯥꯔꯣꯜ ꯐꯝꯕꯁꯤꯗ ꯏꯃꯥꯁꯨ ꯑꯃꯨꯛꯇꯪ ꯀꯣꯜ ꯇꯧꯒꯦꯅ ꯇꯧꯔꯛꯄꯅꯦ꯫ ꯌꯥꯝ ꯅꯨꯡꯉꯥꯏꯖꯩ, ꯏꯃꯥ꯫ ꯅꯨꯡꯉꯥꯏꯖꯔꯦ, ꯏꯆꯥ ꯎꯅꯕꯀꯣ꯫ ꯑꯗ ꯑꯩꯅ ꯑꯃꯈꯛ ꯍꯥꯏꯖꯅꯤꯡꯉꯤ ꯃꯌꯥꯝꯗ, ꯇꯥꯔꯤꯕ ꯑꯩꯈꯣꯏꯒꯤ ꯋꯥꯍꯣꯡ ꯔꯦꯗꯤꯑꯣ ꯍꯥꯏꯔꯣ, ꯃꯌꯥꯝ ꯑꯇꯥꯕꯈꯩꯗ ꯑꯩꯅ ꯍꯥꯏꯖꯅꯤꯡꯉꯤꯁꯦ, 2025ꯁꯤꯗꯗꯤ ꯑꯩꯈꯣꯏꯁꯦ ꯀꯣꯜ ꯇꯧꯔꯛꯏꯕ ꯃꯤꯑꯣꯏꯁꯤꯡꯁꯦꯀꯣ, ꯑꯩꯒꯨꯝꯕ ꯍꯥꯏꯇꯥꯔꯦ, ꯂꯥꯎꯠ ꯁ꯭ꯄꯤꯀꯔ ꯊꯥꯗꯣꯛꯄꯤꯒꯅꯨ, ꯔꯦꯗꯤꯑꯣ ꯃꯅꯥꯛꯇꯒꯤ ꯂꯥꯞꯊꯣꯛꯄꯤꯌꯨ ꯍꯥꯏꯕꯁꯦ 2025ꯁꯤꯗꯗꯤ ꯂꯣꯏꯁꯤꯟꯈ꯭ꯔꯁꯤ꯫ 2026 ꯂꯥꯛꯄꯁꯤꯗꯗꯤ ꯃꯁꯤ ꯄꯨꯝꯅꯃꯛꯁꯦ ꯒ꯭ꯌꯥꯟ ꯇꯥꯕꯤꯔꯒ ꯀꯣꯜ ꯇꯧꯕ ꯃꯇꯝꯗ ꯏꯁꯥ ꯏꯁꯥꯅ ꯀꯣꯜ ꯇꯧꯕꯤꯔꯒ ꯇꯧꯔꯤꯕ ꯄ꯭ꯔꯣꯕ꯭ꯂꯦꯝꯁꯦ ꯊꯣꯛꯍꯜꯂꯒꯨꯝꯁꯤ ꯍꯥꯏꯕꯁꯦ ꯑꯩꯍꯥꯛꯅ ꯍꯥꯏꯖꯅꯤꯡꯉꯤ꯫ ꯑꯗꯣ ꯂꯥꯛꯀꯗꯧꯔꯤꯕ 2026ꯁꯦ, ꯃꯁꯤꯗꯗꯤ ꯑꯩꯈꯣꯏ ꯄꯨꯝꯅꯃꯛ ꯌꯥꯏꯐꯕ, ꯅꯨꯡꯉꯥꯏꯕ, ꯆꯥꯎꯈꯠꯄ, ꯂꯩꯕꯥꯛ ꯃꯔꯥ ꯇꯞꯅ ꯄꯥꯟꯕ ꯑꯗꯨꯒꯨꯝꯕ ꯑꯣꯏꯍꯜꯂꯁꯤ ꯍꯥꯏꯖꯅꯤꯡꯉꯤ ꯑꯩꯅꯀꯣ꯫ ꯑꯩꯈꯣꯏ ꯇꯥꯕꯗ ꯌꯥꯝꯅ ꯅꯨꯡꯉꯥꯏꯕ ꯑꯣꯏꯍꯜꯂꯁꯤ꯫ ꯍꯥꯟꯅꯒꯤ ꯅꯨꯡꯉꯥꯏꯇꯕ ꯂꯥꯎꯠ ꯁ꯭ꯄꯤꯀꯔ ꯊꯥꯗꯣꯛꯄꯤꯒꯅꯨ, ꯃꯨꯊꯠꯄꯤꯌꯨ, ꯔꯦꯗꯤꯑꯣꯗꯒꯤ ꯈꯔ ꯂꯩꯊꯣꯛꯄꯤꯌꯨ ꯍꯥꯏꯕꯁꯤ ꯇꯥꯕꯗ ꯋꯥꯔꯕ ꯏꯃꯥ ꯑꯩꯈꯣꯏꯁꯦ꯫ ꯃꯁꯤꯃꯇꯪ ꯑꯩꯍꯥꯛꯁꯦ ꯃꯌꯥꯝꯒꯤ ꯃꯐꯝꯗ ꯍꯥꯏꯖꯔꯤ꯫ ꯑꯩꯈꯣꯏ ꯇꯥꯕꯗ ꯋꯥꯔꯦ, ꯀꯣꯜꯁꯤ ꯄꯥꯛ ꯄꯥꯛꯅꯁꯨ ꯐꯪꯕ ꯅꯠꯇꯦ꯫ ꯑꯗꯨꯕꯨꯅꯦ, ꯃꯤꯁꯤꯡꯁꯦ ꯑꯗꯨꯝ ꯂꯥꯎꯠ ꯁ꯭ꯄꯤꯀꯔ ꯊꯥꯗꯣꯛꯄꯁꯦ ꯑꯩ ꯋꯥꯔꯕ ꯀꯣ꯫ ꯑꯗꯨ ꯏꯃꯥꯒꯤꯗꯤ ꯍꯥꯏꯐꯝꯗꯤ ꯀꯩꯁꯨ ꯂꯩꯇꯦ, ꯌꯥꯝ ꯅꯨꯡꯉꯥꯏ꯫ ꯏꯆꯥꯁꯤꯡꯒꯤ ꯇꯦꯂꯦꯟ ꯂꯩꯅ ꯂꯩꯅ ꯎꯠꯂꯛꯄꯁꯤꯡꯁꯦ ꯌꯥꯝ ꯅꯨꯡꯉꯥꯏ ꯇꯥꯕꯀꯣ꯫ ꯑꯗꯨꯒ ꯌꯦꯡꯕꯁꯨ ꯅꯨꯡꯉꯥꯏ꯫ ꯉꯥꯏꯁꯨ ꯉꯥꯏꯖꯔꯤ ꯏꯆꯥꯁꯤꯡꯒꯤ ꯁꯣ ꯑꯃ ꯎꯠꯀꯗꯕꯗꯣ꯫ ꯏꯃꯥ ꯍꯣꯏꯁꯨꯅꯦ ꯉꯥꯏꯖꯔꯤꯕꯅꯤ, ꯌꯦꯡꯒꯗꯧꯔꯤꯕꯅꯤ꯫ ꯑꯅꯧꯕ ꯀꯔꯤ ꯀꯔꯤꯅꯣ ꯂꯥꯛꯄꯁꯤꯡꯗꯣ ꯏꯆꯥꯁꯤꯡꯗꯣ ꯂꯣꯏꯅ ꯅꯨꯡꯁꯤ꯫ ꯑꯗꯨꯒ ꯂꯥꯛꯀꯗꯧꯔꯤꯕ ꯆꯍꯤꯁꯤꯗꯗꯤ ꯑꯅꯥ ꯑꯌꯦꯛ ꯌꯥꯎꯗꯕ, ꯅꯨꯡꯉꯥꯏ ꯌꯥꯏꯐꯕ ꯉꯥꯛꯇ ꯑꯣꯏꯌꯨ ꯏꯃꯥꯒꯤ ꯕꯣꯔꯗꯒꯤꯅ ꯍꯥꯏꯅꯤꯡꯉꯦ꯫ ꯏꯃꯥꯁꯨ ꯑꯗꯨꯐꯥꯎꯗꯤ ꯅꯨꯡꯉꯥꯏꯅ ꯂꯩꯈꯤꯒꯦ, ꯏꯆꯥꯁꯤꯡ ꯀꯨꯝꯍꯩ ꯌꯦꯡꯈꯤꯒꯦꯅ ꯈꯜꯂꯤ꯫ ꯑꯗꯣ ꯕꯥꯏ ꯕꯥꯏ ꯂꯥꯛꯄꯁꯤꯗ ꯂꯝꯕꯤꯗ ꯆꯠꯂꯤꯕ ꯃꯤꯁꯤꯡꯁꯦ ꯈꯔ ꯈꯔ ꯒ꯭ꯌꯥꯟ ꯇꯥꯕꯤꯕ, ꯒꯥꯔꯤ ꯊꯧꯕ ꯃꯇꯝꯗ ꯌꯥꯝꯅ ꯆꯦꯛꯁꯤꯟ ꯆꯦꯛꯁꯤꯟꯅ, ꯈꯣꯡꯅ ꯆꯠꯄꯁꯨ, ꯒꯥꯔꯤ ꯊꯧꯕꯗꯁꯨ ꯄꯨꯝꯅꯃꯛꯁꯦ ꯆꯦꯛꯁꯤꯜꯂꯒ ꯂꯣꯏꯅꯃꯛ ꯂꯩꯃꯤꯟꯅꯁꯤ ꯍꯥꯏꯖꯒꯦ꯫ ꯏꯆꯥ ꯏꯕꯨꯡꯉꯣ ꯀꯣ꯫ Thank you, thank you, ꯏꯃꯥ꯫ ꯊꯝꯖꯔꯒꯦ, ꯏꯃꯥ, ꯊꯝꯖꯔꯒꯦ꯫ ꯑꯩꯈꯣꯏꯅ, ꯏꯃꯥꯅꯁꯨ ꯍꯥꯏꯕꯤꯔꯝꯃꯦ, ꯑꯩꯈꯣꯏꯅ ꯂꯥꯎꯠ ꯁ꯭ꯄꯤꯀꯔ ꯊꯥꯕꯤꯒꯅꯨ, ꯂꯥꯎꯠ ꯁ꯭ꯄꯤꯀꯔ ꯃꯨꯊꯠꯄꯤꯌꯨ, ꯅꯠꯇ꯭ꯔꯒꯅ ꯅꯥꯀꯟꯗ ꯔꯦꯗꯤꯑꯣ, ꯇꯤꯚꯤ ꯑꯃ ꯅꯠꯇ꯭ꯔꯒꯅ ꯐꯣꯟ ꯑꯃꯗꯒꯤ ꯌꯨꯇ꯭ꯌꯨꯕ ꯊꯥ ꯇꯥꯔꯒꯁꯨ ꯁꯥꯎꯟꯁꯦ ꯁꯣꯝ ꯅꯥꯀꯟꯗ ꯂꯥꯛꯄꯗ ꯇꯥꯕꯤꯔꯤꯕꯁꯤꯡꯗ ꯌꯥꯝ ꯅꯨꯡꯉꯥꯏꯇꯕ ꯍꯥꯏꯕ ꯇꯥꯔꯦ꯫ ꯑꯗꯣꯝ ꯑꯗꯣꯝꯅ ꯂꯥꯎꯠ ꯁ꯭ꯄꯤꯀꯔ ꯊꯥꯕꯤꯔꯛꯄ, ꯑꯗꯨꯒ ꯔꯦꯗꯤꯑꯣꯒꯤ ꯃꯅꯥꯛꯇꯒꯤ ꯀꯣꯜ ꯇꯧꯁꯤꯜꯂꯛꯄ ꯇꯥꯔꯒꯗꯤ ꯁꯣꯝꯗ ꯇꯥꯕ ꯃꯇꯝꯗ ꯇꯥꯕꯤꯔꯤꯕꯁꯤꯡꯗ ꯑꯗꯨꯛꯀꯤ ꯃꯇꯤꯛ ꯇꯥꯕꯗ ꯃꯌꯦꯛ ꯁꯦꯡꯗꯦ꯫ ꯑꯗꯨꯅ ꯇꯥꯕꯗ ꯃꯌꯦꯛ ꯁꯦꯡꯅꯕ ꯍꯥꯏꯇꯥꯔꯦ, ꯑꯗꯣꯝꯅ ꯉꯥꯡꯕꯤꯔꯛꯏꯕ ꯋꯥꯗꯨ ꯁꯣꯝꯗ ꯇꯥꯔꯤꯕꯁꯤꯡ ꯑꯁꯤꯅ ꯃꯌꯦꯛ ꯁꯦꯡꯗ꯭ꯔꯗꯤ ꯉꯥꯡꯉꯨꯕꯒꯤ ꯑꯥꯔꯊ ꯊꯣꯛꯇꯦ꯫ ꯑꯗꯨꯅ ꯀꯣꯜ ꯇꯧꯕꯤꯔꯛꯄ ꯃꯇꯝꯗ ꯑꯩꯈꯣꯏꯅ ꯇꯠꯇꯅ ꯑꯗꯨꯝ ꯂꯥꯎꯊꯣꯛꯆꯔꯤꯕꯗꯣ, "ꯂꯥꯎꯠ ꯁ꯭ꯄꯤꯀꯔ ꯃꯨꯊꯠꯄꯤꯌꯨ, ꯂꯥꯎꯠ ꯁ꯭ꯄꯤꯀꯔ ꯃꯨꯊꯠꯄꯤꯌꯨꯅ" ꯍꯥꯏꯁꯦ ꯑꯇꯩꯒꯤ ꯑꯝꯇ ꯅꯠꯇꯦ꯫ ꯑꯗꯣꯝ ꯑꯗꯣꯝꯅ ꯀꯣꯜ ꯇꯧꯕꯤꯔꯛꯄ ꯃꯇꯝꯗ ꯂꯥꯎꯠ ꯁ꯭ꯄꯤꯀꯔ ꯊꯥ ꯇꯥꯔꯒꯗꯤ ꯑꯗꯣꯝꯗꯁꯨ ꯐꯣꯟꯗꯣ ꯔꯤꯇꯔꯟ ꯍꯥꯏꯇꯥꯔꯦꯅꯦ, ꯑꯃꯨꯛ ꯍꯟꯅ ꯑꯃꯨꯛ ꯂꯥꯛꯑꯝꯃꯅꯤ꯫ ꯑꯗꯣꯝꯅ ꯇꯥꯕꯗꯁꯨ ꯅꯨꯡꯉꯥꯏꯔꯔꯣꯏ, ꯋꯥ ꯉꯥꯡꯕꯗꯁꯨ ꯅꯨꯡꯉꯥꯏꯔꯔꯣꯏ, ꯁꯣꯝꯗꯁꯨ ꯇꯥꯕꯗꯁꯨ ꯃꯌꯦꯛ ꯁꯦꯡꯗ꯭ꯔꯦ꯫ ꯑꯗꯨꯒ ꯉꯥꯡꯅꯔꯤꯕ ꯋꯥꯁꯦ ꯑꯩꯈꯣꯏꯒꯤ ꯄꯥꯎ ꯏꯐꯥꯎ ꯐꯥꯎꯅꯗꯕꯒꯤ ꯇꯥꯏꯞꯇ ꯂꯩ ꯍꯥꯏꯇꯥꯔꯦꯅꯦ꯫ ꯃꯔꯝ ꯑꯗꯨꯅꯅꯤ ꯑꯩꯈꯣꯏꯅ "ꯂꯥꯎꯠ ꯁ꯭ꯄꯤꯀꯔ ꯃꯨꯊꯠꯄꯤꯌꯨ, ꯂꯥꯎꯠ ꯁ꯭ꯄꯤꯀꯔ ꯃꯨꯊꯠꯄꯤꯌꯨꯅ" ꯂꯥꯎꯖꯔꯤꯕꯗꯣ꯫ ꯑꯦꯅꯤꯋꯦ, thank you. ꯑꯅꯧꯕ ꯆꯍꯤꯅ ꯌꯧꯁꯤꯜꯂꯛꯄ, ꯍꯧꯈꯤꯕ ꯆꯍꯤꯅ ꯂꯣꯏꯁꯤꯜꯂꯛꯄ, ꯑꯔꯤ ꯑꯅꯧ ꯈꯥꯏꯅꯔꯝꯗꯥꯏꯒꯤ ꯃꯤꯀꯨꯞꯇꯨꯅꯤ ꯍꯧꯖꯤꯛ ꯌꯧꯁꯤꯜꯂꯛꯏꯕ, ꯅꯛꯁꯜꯂꯦ ꯍꯥꯏꯇꯥꯔꯦ꯫ ꯑꯣꯟꯂꯤ 7 ꯗꯦꯖ, 8 ꯗꯦꯖ ꯈꯛꯇ ꯉꯥꯏꯔꯦ ꯑꯅꯧꯕ ꯆꯍꯤ ꯂꯥꯛꯀꯗꯧꯕ꯫ ꯑꯅꯧꯕ ꯆꯍꯤꯗꯤ ꯂꯥꯛꯑꯅꯤ, ꯑꯗꯨꯕꯨ ꯑꯩꯈꯣꯏꯅ ꯍꯧꯖꯤꯛ ꯅꯝꯖꯔꯤꯕ ꯁꯨꯇꯤꯡꯒꯤ ꯑꯩꯈꯣꯏ ꯑꯌꯥꯝꯕ ꯁꯔꯨꯛ ꯂꯣꯏꯁꯤꯜꯂꯦ, ꯑꯦꯗꯤꯇꯤꯡ ꯍꯧꯔꯦ꯫ ꯅꯪꯅꯕ ꯑꯩꯈꯣꯏ ꯀꯟꯅ ꯍꯣꯠꯅꯖꯔꯤ꯫ ꯁ꯭ꯇꯥꯐꯁꯤꯡ ꯃꯌꯨꯝꯗ ꯍꯟꯕꯣꯏ ꯍꯟꯗꯕꯣꯏꯅꯦ ꯍꯧꯖꯤꯛ ꯂꯩꯅꯔꯤꯁꯦ꯫ ꯑꯦꯅꯤꯋꯦ, ꯃꯌꯥꯝ ꯅꯪꯅꯕ ꯑꯩꯈꯣꯏ ꯍꯣꯠꯅꯖꯒꯦ꯫ ꯃꯌꯥꯝ ꯄꯨꯟꯅ ꯑꯃꯨꯛꯇꯪ ꯑꯅꯧꯕ ꯆꯍꯤꯅ ꯂꯥꯛꯄꯗ ꯍꯔꯥꯎ ꯃꯣꯃꯣꯟ ꯃꯤꯅꯣꯛ ꯑꯃꯒ ꯂꯣꯏꯅꯅ 90.0 ꯋꯥꯍꯣꯡ ꯔꯦꯗꯤꯑꯣꯒꯤ ꯊꯧꯔꯝ ꯁꯔꯨꯛ ꯌꯥꯕꯤꯔꯒ ꯑꯃꯨꯛꯇꯪ ꯄꯦꯟꯅ ꯅꯣꯛꯊꯣꯛꯄ ꯉꯝꯕ꯭ꯔꯥ ꯌꯦꯡꯁꯤ꯫ ꯆꯍꯤ ꯑꯅꯧꯕ ꯂꯥꯛꯄ ꯅꯨꯃꯤꯠꯇ ꯅꯣꯛꯈꯤꯕ ꯃꯤꯅꯣꯛ ꯑꯗꯨ ꯆꯍꯤ ꯆꯨꯞꯄ, ꯄꯨꯟꯁꯤ ꯆꯨꯞꯄꯒꯤ ꯑꯣꯏꯅ ꯑꯣꯏꯍꯧꯔꯁꯅꯨ ꯍꯥꯏꯗꯅ ꯇꯥꯕꯤꯔꯤꯕꯁꯤꯡꯗꯁꯨ ꯍꯥꯏꯖꯒꯦ꯫ ꯍꯜꯂꯣ꯫ ꯍꯜꯂꯣ꯫ ꯃꯤꯡ ꯂꯩꯐꯝ ꯇꯥꯛꯄꯤꯌꯨ꯫ ꯒꯨꯗ ꯑꯥꯐꯇꯔꯅꯨꯟ, ꯁꯥꯔ꯫ ꯐꯣꯟ ꯇꯧꯖꯔꯛꯏꯕ ꯈꯥꯡꯉꯕꯣꯛ ꯄꯥꯔꯠ 3 ꯈꯨꯅꯧ ꯂꯩꯀꯥꯏꯗꯒꯤ ꯑꯥꯀꯥꯁ ꯂꯥꯏꯁ꯭ꯔꯝ꯫ ꯌꯥꯝ ꯅꯨꯡꯉꯥꯏꯖꯩ, ꯏꯌꯥꯝꯕ ꯑꯥꯀꯥꯁ꯫ ꯀꯔꯤ ꯋꯥꯐꯝ ꯊꯝꯕꯤꯒꯅꯤ? ꯊꯝꯕꯤꯌꯨ꯫ ꯑꯁ, ꯑꯉꯛꯄꯁꯤꯡꯒꯤ ꯃꯅꯨꯡꯗ ꯑꯉꯛꯄ ꯑꯃ ꯑꯣꯏꯔꯦ ꯍꯥꯏꯇꯥꯔꯦ, ꯃꯅꯤꯄꯨꯔꯁꯤꯗ ꯇꯧꯔꯤ ꯊꯕꯛꯁꯦ꯫ ꯑꯩꯈꯣꯏꯗꯤ ꯋꯥꯔꯦ꯫ ꯇꯁꯦꯡꯅ ꯍꯥꯏꯕ ꯃꯇꯝꯗ, ꯖꯣꯕ ꯀꯥꯔꯗꯀꯤ ꯍꯥꯏꯉꯩꯗ ꯑꯩꯈꯣꯏ ꯃꯃꯥꯡꯒꯤ ꯄ꯭ꯔꯙꯥꯟ ꯃꯦꯝꯕꯔꯁꯤꯡꯅ ꯄꯥꯏꯕꯤꯔꯤꯉꯩ ꯃꯇꯝꯗꯗꯤ ꯖꯣꯕ ꯀꯥꯔꯗꯀꯤ ꯄꯩꯁꯥꯁꯤꯐꯥꯎꯗ ꯆꯥꯡ ꯅꯥꯏꯅ ꯑꯗꯨꯝ ꯆꯪꯉꯝꯃꯦꯕ ꯑꯩꯈꯣꯏꯒꯤꯁꯦ꯫ ꯑꯗꯣ ꯍꯧꯖꯤꯛꯇꯤ ꯀꯔꯤ ꯍꯥꯏꯗꯧꯅꯣ ꯈꯪꯗꯦ꯫ ꯑꯥꯙꯥꯔ ꯀꯥꯔꯗ ꯑꯞꯗꯦꯠ ꯇꯧꯔꯣ, ꯑꯞꯗꯦꯠ ꯇꯧꯔꯣꯅ ꯑꯞꯗꯦꯠꯁꯨ ꯇꯧꯔꯦ꯫ ꯑꯗꯨꯒ ꯑꯃꯨꯛ ꯀꯩ ꯍꯥꯏꯒꯦꯒ, ꯃꯊꯪꯒꯤ ꯁꯨꯕ ꯍꯧꯕꯗꯩ ꯆꯪꯒꯗꯕꯅꯤ꯫ ꯍꯥꯟꯅꯒꯤ ꯄꯩꯁꯥꯁꯤꯡꯗꯨꯅ ꯂꯣꯏꯅ ꯃꯥꯡꯈꯤꯕꯒꯤ ꯐꯤꯕꯝ ꯑꯃꯗ ꯂꯩꯕ꯫ ꯑꯗꯒꯤ ꯑꯉꯛꯄꯁꯤꯡꯒꯤ ꯃꯅꯨꯡꯗ ꯑꯉꯛꯄ ꯑꯃ, ꯑꯃꯨꯛꯀ ꯑꯃꯨꯛ ꯍꯥꯏꯔꯒꯗꯤ ꯑꯃꯨꯛ ꯃꯤꯠ ꯈꯞꯇ꯭ꯔꯒꯗꯤ ꯑꯩꯈꯣꯏꯒꯤ ꯀꯩꯅꯣꯁꯤꯡꯁꯦ ꯐꯪꯕ, ꯑꯩꯈꯣꯏꯒꯤ ꯆꯥꯛꯊꯨꯡꯁꯦ ꯐꯪꯕ ꯌꯥꯔꯣꯏ, ꯑꯗꯨ ꯇꯧꯕ ꯌꯥꯔꯣꯏ ꯍꯥꯏꯕ ꯑꯃ ꯀꯟꯅ ꯊꯣꯛꯂꯛꯑꯦꯕꯀꯣ꯫ ꯑꯗ ꯑꯩꯅ ꯍꯪꯖꯅꯤꯡꯉꯤ ꯋꯥꯐꯝꯅ, ꯇꯁꯦꯡꯅ ꯑꯩꯈꯣꯏꯒꯤ ꯃꯃꯤꯠ ꯎꯖꯗ꯭ꯔꯕꯁꯤꯡꯒꯤꯗꯤ ꯑꯌꯥꯝꯕꯅ ꯀꯩꯅꯣ ꯇꯧꯕꯁꯨ ꯑꯗꯨꯝ, ꯍꯥꯏꯗꯤ ꯈꯞꯄꯗ ꯊꯣꯛꯇ꯭ꯔꯕ, ꯃꯃꯤꯠꯇꯨ ꯌꯥꯎꯗ꯭ꯔꯕ ꯍꯥꯏꯇꯥꯔꯦꯅꯦꯀꯣ꯫ ꯑꯗꯨꯒꯨꯝꯕꯁꯨ ꯑꯗꯨꯝ ꯌꯥꯎꯋꯦ, ꯄ꯭ꯔꯣꯕ꯭ꯂꯦꯝꯁꯦ ꯑꯗꯨꯝ ꯑꯣꯏꯔꯤꯅꯦꯕ꯫ ꯑꯗꯨꯒꯨꯝꯕꯁꯤꯡꯗꯨꯅ ꯀꯃꯥꯏꯅ ꯇꯧꯒꯗꯣꯏꯅꯣ ꯈꯪꯗ꯭ꯔꯦꯅꯦ ꯇꯧꯔꯤꯁꯦ꯫ ꯌꯥꯝ ꯆꯨꯝꯕ ꯋꯥꯐꯝꯅꯤ, ꯏꯌꯥꯝꯕ꯫ ꯑꯗꯣ ꯑꯩꯈꯣꯏꯁꯦ ꯈꯞꯇ꯭ꯔꯒꯗꯤ ꯑꯩꯈꯣꯏꯁꯦ ꯑꯁꯤꯕ ꯑꯣꯏꯅ ꯑꯣꯏꯗꯣꯏꯔꯕ? ꯑꯗꯨꯁꯨ ꯍꯪꯕ ꯌꯥꯕ ꯋꯥꯐꯝꯅꯤ꯫ ꯑꯗꯨꯅꯤ, ꯒ꯭ꯌꯥꯟ ꯑꯃ ꯇꯥꯗꯦ ꯇꯧꯔꯤꯁꯦ꯫ ꯑꯗꯨꯒꯤꯁꯨ ꯃꯣꯏ ꯇꯣꯉꯥꯟꯅꯒꯗꯤ ꯂꯩꯇꯦ ꯍꯥꯏꯕꯤꯕ꯭ꯔꯥ? ꯏꯌꯥꯝꯕ ꯑꯗꯨꯝ ꯍꯪꯕꯤꯔꯕ꯭ꯔꯥ ꯃꯦꯝꯕꯔꯁꯤꯡ ꯑꯗꯨꯒ ꯂꯩꯀꯥꯏ ꯑꯗꯨꯒꯤ? ꯍꯪꯉꯦ, ꯍꯪꯉꯦ꯫ ꯑꯩ ꯍꯧꯖꯤꯛꯀꯤꯗꯣ ꯑꯩꯈꯣꯏꯒꯤꯁꯤ ꯃꯣꯏ ꯑꯗꯨꯒꯤ ꯀꯥꯞꯄꯒꯤ ꯀꯩꯅꯣ ꯇꯧꯕ ꯀꯥꯟꯗ ꯀꯥꯞꯄ ꯌꯥꯗꯦꯅ ꯍꯥꯏꯌꯦꯕ꯫ ꯀꯥꯞꯄ ꯌꯥꯗ꯭ꯔꯒꯗꯤ ꯑꯩꯈꯣꯏꯒꯤ ꯀꯩꯅꯣꯗꯣ, ꯍꯛꯇꯣ ꯃꯥꯡꯗꯣꯏꯅꯤ ꯍꯥꯏꯇꯥꯔꯦꯅꯦ꯫ ꯍꯣꯏꯅꯦ꯫ ꯃꯔꯤ ꯂꯩꯅꯕꯁꯤꯡꯅ ꯑꯃꯨꯛꯇꯪ ꯍꯥꯏꯇꯥꯔꯦ, ꯑꯃꯨꯛꯇꯪ ꯌꯦꯡꯍꯟꯅꯤꯡꯉꯤ꯫ ꯍꯥꯏꯗꯤ ꯑꯗꯨꯅꯦ, ꯑꯗ ꯑꯩ ꯏꯇꯥꯎꯒꯤ ꯄ꯭ꯔꯣꯒꯥꯝꯗꯤ ꯇꯁꯦꯡꯅ ꯑꯩ ꯅꯨꯃꯤꯠꯇꯣ ꯑꯩ ꯉꯥꯏꯖꯔꯛꯄꯅꯤ, ꯉꯥꯏꯖꯔꯛꯄꯗꯣ ꯑꯩꯈꯣꯏꯁꯨ ꯄ꯭ꯔꯣꯒꯥꯝ ꯃꯆꯥ ꯑꯃ ꯂꯩꯁꯤꯟꯈꯤꯕ ꯍꯥꯏꯇꯥꯔꯦ꯫ ꯑꯁ, ꯑꯩꯅ ꯄ꯭ꯔꯥꯟꯁꯤ ꯆꯥꯛꯄꯁꯤ ꯑꯩ ꯗꯥꯏꯃꯟ, ꯍꯥꯏꯗꯤ ꯇꯤꯚꯤ ꯑꯗꯒꯤ ꯋꯥꯍꯧ ꯔꯦꯗꯤꯑꯣ ꯇꯥꯖꯔꯛꯄ ꯑꯃ ꯑꯣꯏꯅꯀꯣ꯫ ꯑꯗꯨꯁꯨ ꯌꯥꯝ ꯅꯨꯡꯉꯥꯏꯖꯗꯕ꯫ ꯏꯇꯥꯎꯒꯤ ꯊꯕꯛꯁꯤ ꯄ꯭ꯔꯣꯒꯥꯝ ꯁꯔꯨꯛꯁꯨ ꯌꯥꯖꯅꯤꯡꯉꯤ, ꯑꯗꯨꯒ ꯑꯗꯨꯝ ꯌꯥꯎꯁꯨ ꯌꯥꯎꯅꯤꯡꯉꯤ ꯍꯥꯏꯇꯥꯔꯦꯅꯦ꯫ ꯅꯨꯃꯤꯠꯇꯨꯒꯤ ꯄ꯭ꯔꯣꯒꯥꯝ ꯑꯃꯗꯤ ꯑꯉꯛꯄ ꯑꯃꯗꯤ ꯑꯗꯨꯝ ꯑꯣꯏꯔꯅꯦꯕ꯫ ꯍꯟꯗꯛꯇꯤ ꯃꯑꯣꯡ ꯑꯃꯅꯤ꯫ ꯍꯣꯏ, ꯍꯣꯏ꯫ ꯑꯗꯨ ꯈꯪꯗꯦ ꯀꯔꯤ ꯍꯥꯏꯗꯧꯅꯣ꯫ ꯑꯩꯈꯣꯏꯅ ꯁꯤ ꯌꯧꯅ ꯂꯩꯇ꯭ꯔꯤꯉꯩ ꯇꯥꯂꯛꯁꯤꯗ ꯑꯃꯨꯛ ꯑꯥꯙꯥꯔ ꯀꯥꯔꯗꯁꯦ ꯑꯞꯗꯦꯠ ꯇꯧꯔꯣꯅ, ꯑꯞꯗꯦꯠꯁꯦ ꯂꯨꯄꯥ 150, 150 ꯂꯧꯋꯦꯅ ꯑꯃꯨꯛ ꯍꯥꯏꯔꯦ꯫ ꯃꯁꯤ ꯑꯩꯈꯣꯏꯒꯤ ꯄꯨꯝꯅꯃꯛꯁꯤ ꯏ-ꯀꯦ-ꯋꯥꯏ-ꯁꯤꯒꯤ ꯄ꯭ꯔꯣꯕ꯭ꯂꯦꯝꯅꯦ ꯍꯥꯏꯇꯥꯔꯦꯅꯦ꯫ ꯍꯣꯏ, ꯍꯣꯏ꯫ ꯏ-ꯀꯦ-ꯋꯥꯏ-ꯁꯤ ꯑꯩꯈꯣꯏꯁꯨ ꯃꯤꯠ ꯈꯞꯄꯨꯔꯦ꯫ ꯑꯗꯣ ꯍꯧꯖꯤꯛ ꯏꯌꯥꯝꯕꯅ ꯍꯥꯏꯕꯤꯈꯤꯕꯗꯣ ꯌꯥꯝ ꯃꯔꯨ ꯑꯣꯏꯕ ꯋꯥꯅꯤ ꯍꯥꯏꯇꯥꯔꯦꯅꯦ꯫ ꯃꯤꯠ ꯈꯞꯄ ꯌꯥꯗꯕꯁꯤꯡꯒꯤꯗꯃꯛꯇꯗꯤ ꯃꯈꯣꯏꯁꯤ ꯀꯔꯤ ꯍꯥꯏꯅ ꯂꯧꯗꯣꯏꯅꯣ? ꯍꯧꯖꯤꯛ ꯌꯥꯝ ꯑꯆꯧꯕ ꯋꯥꯍꯪ ꯑꯃꯅꯤ ꯍꯥꯏꯇꯥꯔꯦꯅꯦꯀꯣ꯫ ꯍꯣꯏ, ꯍꯣꯏ꯫ ꯇꯧꯍꯩꯗꯕ, ꯑꯗꯒꯤ ꯈꯪꯗꯦ ꯀꯔꯤ ꯍꯥꯏꯗꯧꯅꯣ ꯈꯪꯗꯦ, ꯇꯧꯍꯩꯗꯕ ꯊꯕꯛ ꯉꯥꯛꯇ ꯑꯣꯏꯅ ꯇꯧꯔꯛꯄ ꯑꯣꯏꯅ ꯇꯧꯋꯦꯕ ꯑꯩꯈꯣꯏꯗꯗꯤ꯫ ꯍꯤꯔꯝ ꯈꯨꯗꯤꯡꯃꯛꯇ꯫ ꯑꯗꯣ ꯑꯩꯈꯣꯏꯒꯤ ꯆꯥꯛꯊꯨꯡ ꯐꯪꯍꯜꯂꯣ ꯍꯥꯏ꯫ ꯑꯁꯦ ꯑꯩꯈꯣꯏꯒꯤ ꯄꯕ꯭ꯂꯤꯛꯁꯨ ꯑꯁꯨꯝ ꯑꯁꯣꯏꯕ ꯂꯩꯇꯕꯗꯤ ꯅꯠꯇꯦ꯫ ꯄꯕ꯭ꯂꯤꯛꯁꯨ ꯑꯗꯨꯝ ꯊꯕꯛꯁꯦ ꯌꯥꯝ ꯁꯝꯖꯟꯅꯤꯡꯉꯦ ꯍꯥꯏꯇꯥꯔꯦꯅꯦ, ꯑꯩꯈꯣꯏ ꯄꯕ꯭ꯂꯤꯛ ꯂꯩꯕꯤꯔꯤꯕꯁꯤꯡꯁꯨ ꯑꯗꯨꯝ꯫ ꯀꯩꯒꯤꯗꯃꯛ? ꯑꯩꯈꯣꯏ ꯐꯣꯇꯣ ꯀꯥꯞꯄꯨꯔꯗꯤ ꯑꯗꯨꯝ ꯌꯥꯔꯦꯕ꯫ ꯐꯣꯇꯣ ꯀꯥꯞꯄꯨꯔꯅꯤ, ꯑꯩꯒꯤ ꯑꯦꯀꯥꯎꯟꯗ, ꯑꯁꯦꯡꯕ ꯋꯥꯅꯤꯀꯣ ꯃꯁꯤ, ꯐꯣꯇꯣ ꯀꯥꯞꯄꯨꯔꯅꯤ, ꯑꯩꯒꯤ ꯑꯦꯀꯥꯎꯟꯗ ꯆꯪꯉꯛꯄ ꯂꯨꯄꯥ 3,000-4,000ꯗꯣ ꯑꯃꯨꯛ ꯂꯧꯊꯣꯛꯑꯅꯤ, ꯑꯗꯨꯒ ꯇꯪꯈꯥꯏ ꯌꯦꯟꯅꯈ꯭ꯔꯅꯤ ꯍꯥꯏꯇꯥꯔꯦꯅꯦ꯫ ꯑꯩꯅ ꯐꯪꯖꯒꯗꯕ ꯑꯩꯒꯤ ꯍꯛꯇꯨ ꯑꯩꯅꯁꯨ ꯊꯕꯛꯁꯤ ꯁꯨꯗ꯭ꯔꯕꯅꯤꯅ, ꯐꯣꯇꯣ ꯀꯥꯞꯄꯒ ꯃꯑꯣꯡ ꯃꯥꯜꯍꯜꯂ ꯂꯣꯏꯁꯤꯟꯈ꯭ꯔꯕꯅꯤꯅ ꯑꯗꯨꯃꯛ ꯄꯩꯁꯥꯗꯣ ꯑꯗꯨꯝ ꯇꯪꯈꯥꯏ ꯌꯦꯟꯅꯈꯤꯕ ꯍꯥꯏꯇꯥꯔꯦ꯫ ꯑꯩꯈꯣꯏꯒꯤ ꯄꯕ꯭ꯂꯤꯛꯀꯤ ꯁꯣꯏꯕ ꯂꯩꯇꯦ ꯍꯥꯏꯕꯗꯤ ꯌꯥꯗꯦ, ꯃꯁꯤ ꯌꯥꯝ ꯁꯣꯏꯈ꯭ꯔꯖꯥꯠꯅꯤ꯫ ꯁꯣꯁꯤꯌꯦꯜ ꯃꯦꯗꯤꯌꯥꯗ ꯅꯣꯡꯃ ꯑꯩꯅ ꯊꯦꯡꯅꯖꯈꯤ, ꯅꯨꯄꯥ ꯑꯃ ꯌꯥꯝꯅ ꯊꯧꯅꯥ ꯂꯩꯅ ꯍꯥꯏꯕ ꯇꯥꯔꯦ, "ꯅꯣꯏꯅ ꯊꯕꯛ ꯁꯨꯅꯨ ꯍꯥꯏꯔꯁꯨ ꯑꯩ ꯁꯨꯅꯤ, ꯑꯩ ꯁꯨꯐꯝ ꯊꯣꯛꯄ ꯁꯨꯅꯤ, ꯑꯩꯒꯤ ꯍꯛ ꯂꯧꯅꯤ, ꯑꯩꯒꯤ ꯄꯩꯁꯥ ꯂꯧꯅꯤ" ꯍꯥꯏꯗꯅ ꯑꯗꯨꯃꯥꯏꯅ ꯇꯧꯔꯛꯄꯁꯨ ꯑꯗꯨꯝ ꯌꯥꯎꯗꯕꯗꯤ ꯅꯠꯇꯦ ꯂꯝꯗꯝ ꯑꯁꯤꯗ꯫ ꯇꯁꯦꯡꯅꯃꯛꯀꯤ ꯍꯥꯏꯇꯥꯔꯒꯗꯤ ꯑꯩꯈꯣꯏ ꯊꯕꯛ ꯁꯨꯕꯁꯤ ꯇꯟꯗꯕ ꯇꯥꯏ, ꯊꯕꯛ ꯁꯨꯕ ꯇꯥꯏ꯫ ꯒꯚꯔꯟꯃꯦꯟꯠꯅ ꯄꯤꯔꯤꯕ ꯑꯩꯈꯣꯏꯒꯤ ꯅꯨꯃꯤꯠ 100ꯅꯤꯔ ꯀꯩꯅꯣꯝꯃꯗꯤ ꯑꯣꯏꯕꯅꯤ ꯖꯣꯕ ꯀꯥꯔꯗꯁꯦ꯫ ꯅꯨꯃꯤꯠ 100ꯅꯤꯗꯨꯗ ꯑꯩꯈꯣꯏꯅ ꯐꯪꯒꯗꯧꯕ ꯄꯩꯁꯥꯁꯦ ꯑꯗꯨꯝ ꯇꯪꯈꯥꯏ ꯑꯃꯅꯦꯕ ꯑꯩꯈꯣꯏꯅ ꯐꯪꯗꯗꯅ ꯂꯩꯔꯤꯁꯦ꯫ ꯀꯔꯤꯒꯤꯗꯃꯛ? ꯑꯩꯈꯣꯏ ꯄꯕ꯭ꯂꯤꯛꯅ ꯄꯨꯛ ꯌꯥꯝ ꯐꯕꯩꯅꯤ꯫ ꯄꯕ꯭ꯂꯤꯛꯁꯦ ꯄꯨꯛ ꯌꯥꯝ ꯐꯩ, ꯃꯕꯨꯛ ꯌꯥꯝ ꯂꯣꯏ ꯐꯩ ꯍꯥꯏꯇꯥꯔꯦꯅꯦ꯫ ꯍꯜꯂꯣ꯫ ꯍꯜꯂꯣ, ꯁꯥꯔ, ꯀꯣꯂꯣꯅꯤ, ꯁꯥꯔ꯫ ꯍꯥꯏꯕꯤꯌꯨ, ꯍꯥꯏꯕꯤꯌꯨ, ꯀꯩꯁꯨ ꯀꯥꯏꯗꯦ, ꯃꯦꯗꯥꯝ꯫ ꯃꯤꯡ ꯂꯩꯐꯝ ꯇꯥꯛꯄꯤꯁꯤ꯫ ꯀꯩꯅꯣ, ꯅꯣꯡꯄꯣꯛ ꯁꯦꯛꯃꯥꯏ ꯃꯈ꯭ꯋꯥ ꯂꯩꯀꯥꯏꯗꯒꯤ ꯄꯥꯕꯤ꯫ ꯀꯔꯤ ꯋꯥꯐꯝ ꯊꯝꯕꯤꯒꯅꯤ, ꯃꯦꯗꯥꯝ? ꯊꯝꯕꯤꯌꯨ꯫ ꯁꯥꯔ, ꯑꯩꯈꯣꯏꯒꯤ ꯐꯣꯟꯁꯦ ꯄꯥꯛ ꯄꯥꯛꯁꯨ ꯐꯪꯗꯦ꯫ ꯉꯁꯤ ꯁꯥꯔꯒ ꯋꯥꯔꯤ ꯁꯥꯟꯅꯕ ꯐꯪꯕꯁꯦ ꯍꯟꯗꯛ ꯆꯍꯤꯒꯤ ꯗꯥꯎ ꯌꯥꯔꯦ ꯍꯥꯏꯅ ꯂꯧꯖꯔꯦ꯫ ꯆꯍꯤ ꯂꯣꯏꯔꯝꯗꯥꯏꯗ ꯗꯥꯎ ꯌꯥꯔꯦꯅꯦ꯫ ꯂꯣꯏꯔꯝꯗꯥꯏꯗ ꯗꯥꯎ ꯌꯥꯔꯦ꯫ ꯍꯥꯏꯕꯤꯌꯨ, ꯃꯈꯥ ꯇꯥꯕꯤꯌꯨ꯫ ꯀꯩꯅꯣꯝꯇ ꯍꯪꯖꯒꯦꯅꯦ꯫ ꯑꯩꯈꯣꯏꯒꯤ ꯐꯣꯟꯁꯤ ꯑꯗꯨꯝ ꯇꯧꯖꯕ, ꯑꯗꯨꯒ ꯁꯛꯇꯤ ꯎꯅꯗꯕ꯫ ꯑꯗꯨ ꯃꯐꯝ ꯃꯇꯝ ꯍꯥꯏꯕ, ꯑꯩꯈꯣꯏꯒꯤ ꯄ꯭ꯔꯣꯒ꯭ꯔꯥꯝ ꯍꯥꯏꯕ ꯑꯃ, ꯑꯩꯈꯣꯏꯒꯤ ꯋꯥꯍꯣꯡ ꯁ꯭ꯇꯨꯗꯤꯑꯣ ꯂꯤꯗꯣꯒꯤꯅꯦ, ꯄ꯭ꯔꯣꯒ꯭ꯔꯥꯝ ꯑꯃ ꯁꯤꯜꯂꯛꯄ ꯃꯇꯝꯗ ꯑꯩꯈꯣꯏ ꯂꯥꯛꯄ ꯌꯥꯕ꯭ꯔꯣ? ꯌꯥꯏꯌꯦ, ꯃꯦꯗꯥꯝ꯫ ꯃꯦꯗꯥꯝ ꯃꯌꯥꯝ ꯂꯥꯛꯄꯤꯌꯣꯅ ꯑꯗꯨꯒꯤꯅꯤ ꯑꯩꯈꯣꯏꯅ ꯂꯥꯎꯔꯤꯁꯦ꯫ ꯃꯌꯥꯝ ꯂꯥꯛꯇ꯭ꯔꯗꯤ ꯑꯩꯈꯣꯏꯅ ꯄꯥꯡꯊꯣꯛꯆꯒꯗꯧꯔꯤꯕ ꯄ꯭ꯔꯣꯒ꯭ꯔꯥꯝꯗꯣ ꯃꯄꯨꯡ ꯐꯥꯔꯣꯏꯗꯣꯏꯅꯤ ꯍꯥꯏꯇꯥꯔꯦ꯫ ꯃꯌꯥꯝ ꯂꯥꯛꯄꯤꯌꯨ꯫ ꯂꯥꯛꯏꯕ ꯃꯌꯥꯝꯗꯣ ꯁꯛꯈꯪ ꯃꯥꯏꯈꯪꯅꯗꯅ ꯑꯩꯈꯣꯏ ꯍꯥꯏꯇꯥꯔꯦꯅꯦꯀꯣ꯫ ꯑꯗꯨꯒ ꯁꯥꯔ, ꯑꯩꯈꯣꯏꯒꯤ ꯋꯥꯍꯣꯡ ꯗꯥꯏꯃꯟ ꯔꯦꯗꯤꯑꯣꯒꯤꯁꯦ, ꯋꯥꯍꯣꯡ ꯔꯦꯗꯤꯑꯣ ꯍꯥꯏꯕꯤꯌꯨ꯫ ꯋꯥꯍꯣꯡ ꯔꯦꯗꯤꯑꯣꯒꯤꯁꯦ ꯑꯩꯈꯣꯏꯅ ꯐꯣꯟꯁꯦ ꯇꯧꯅꯤꯡꯕ ꯃꯇꯝꯗ ꯇꯧꯕ ꯐꯪꯗꯦ, ꯌꯥꯝ ꯕꯤꯖꯤ ꯕꯤꯖꯤ ꯍꯥꯏ꯫ ꯁꯥꯔ ꯍꯣꯏꯅ ꯄꯥꯏꯗꯕꯩꯔꯣ, ꯀꯣꯂꯔ ꯃꯌꯥꯝ ꯂꯥꯛꯄꯩꯔꯣ? ꯃꯦꯗꯥꯝ, ꯑꯩ ꯒ꯭ꯌꯥꯟ ꯇꯥꯖꯗ꯭ꯔꯦ꯫ ꯀꯔꯝ ꯀꯥꯟꯗ ꯀꯣꯜ ꯇꯧꯁꯟꯕꯤꯕꯅꯣ, ꯃꯦꯗꯥꯝ? ꯉꯁꯤꯒꯤ ꯋꯥ ꯅꯠꯇꯕꯀꯣ꯫ ꯅꯠꯇꯦ, ꯉꯁꯤꯒꯤ ꯅꯠꯇ꯭ꯔꯁꯨ ꯃꯦꯗꯥꯝꯅ ꯀꯔꯝꯕ ꯃꯇꯝꯗ ꯀꯣꯜ ꯇꯧꯁꯟꯕꯤꯔꯤꯅꯣ? ꯅꯠꯇ꯭ꯔꯒꯅ ꯉꯔꯥꯡꯁꯨ ꯇꯧꯋꯦ, ꯄꯥꯏꯔꯛꯇꯤꯌꯦ꯫ ꯉꯔꯥꯡ ꯇꯧꯔꯛꯄꯗ ꯐꯣꯟ ꯄꯥꯏꯔꯛꯇꯦ ꯍꯥꯏꯁꯦ, ꯃꯦꯗꯥꯝ, ꯀꯔꯝꯕ ꯃꯇꯝꯗ ꯇꯧꯕꯤꯔꯤꯅꯣ? ꯉꯔꯥꯡ ꯄꯨꯡ ꯁꯤꯒꯤ ꯇꯥꯏꯃꯤꯡꯗ꯫ ꯁꯤꯒꯤ ꯇꯥꯏꯃꯤꯡꯗ, ꯄꯨꯛꯅꯤꯡꯒꯤ ꯋꯥꯔꯣꯜ ꯇꯥꯏꯃꯤꯡꯗ? ꯑꯧ꯫ ꯀꯣꯜ ꯄꯥꯏꯗꯕ ꯅꯠꯇꯦ, ꯃꯦꯗꯥꯝ꯫ ꯃꯦꯗꯥꯝꯅ ꯀꯣꯜ ꯇꯧꯕꯤꯔꯤꯗꯨ ꯀꯣꯜ ꯆꯠꯇꯕꯅꯤ꯫ ꯄꯨꯛꯅꯤꯡꯒꯤ ꯋꯥꯔꯣꯜ ꯑꯣꯏꯁꯅꯨ, ꯑꯗꯨꯒ ꯇꯣꯉꯥꯟ ꯇꯣꯉꯥꯟꯕ 90.0 ꯋꯥꯍꯣꯡ ꯔꯦꯗꯤꯑꯣꯒꯤ ꯂꯥꯟꯊꯣꯛꯆꯔꯤꯕ ꯊꯧꯔꯝ ꯑꯁꯤꯗ ꯀꯣꯜ ꯐꯪꯗꯕꯒꯤ ꯑꯗꯨꯃꯛ ꯑꯗꯨꯝ ꯅꯨꯡꯇꯤꯒꯤ ꯋꯥ ꯍꯥꯏꯅꯩ꯫ ꯑꯩꯈꯣꯏ ꯀꯣꯜ ꯐꯪꯕ ꯐꯪꯗ꯭ꯔꯤ, ꯆꯍꯤ 1 ꯀꯣꯜ ꯐꯪꯗꯕꯁꯨ ꯑꯗꯨ ꯌꯥꯎꯔꯤ, ꯊꯥ 6 ꯀꯣꯜ ꯐꯪꯗꯕꯁꯨ ꯌꯥꯎꯔꯤ꯫ ꯋꯥꯍꯣꯡ ꯔꯦꯗꯤꯑꯣꯅ ꯍꯦꯛ ꯍꯧꯗꯣꯔꯛꯄꯗꯒꯤ ꯉꯔꯥꯡ ꯅꯍꯥꯟ ꯈꯛꯇ ꯐꯪꯈꯤꯕ ꯀꯣꯂꯔ ꯑꯃꯁꯨ ꯑꯗꯨꯃꯛ ꯌꯥꯎꯔꯤ ꯍꯥꯏꯇꯥꯔꯦ꯫ ꯑꯗꯨꯕꯨ ꯑꯩꯈꯣꯏꯒꯤꯗꯤ ꯁꯥꯏꯠꯇꯗꯤ ꯀꯣꯜ ꯑꯔꯥꯛꯄ ꯈꯨꯗꯤꯡꯃꯛ ꯂꯧꯈꯠꯇꯕ ꯌꯥꯗꯦ꯫ ꯀꯔꯤꯒꯤꯗꯃꯛ? ꯑꯗꯣꯝ ꯑꯗꯣꯝꯅ ꯁꯞꯄꯣꯔꯠ ꯇꯧꯕꯤꯔꯀꯥꯟꯗ ꯉꯁꯤ 90.0 ꯋꯥꯍꯣꯡ ꯔꯦꯗꯤꯑꯣ ꯃꯌꯥꯝꯅ ꯁꯞꯄꯣꯔꯠ ꯇꯧꯕꯤꯕꯗꯒꯤ ꯁꯤꯒꯤ ꯊꯥꯛꯁꯦ ꯌꯧꯔꯛꯏꯅꯤ ꯍꯥꯏꯇꯥꯔꯦ꯫ ꯑꯗꯨꯒ ꯑꯩꯈꯣꯏꯅ ꯀꯣꯜ ꯂꯥꯛꯄꯗ ꯀꯛꯊꯠꯄ, ꯀꯛꯊꯠꯇꯕ, ꯑꯗꯨꯒ ꯐꯣꯟ ꯄꯥꯏꯈꯠꯂꯛꯄ, ꯄꯥꯏꯈꯠꯂꯛꯇꯕ ꯑꯩꯈꯣꯏꯒꯤ ꯃꯥꯏꯀꯩꯗꯒꯤꯗꯤ ꯂꯩꯇꯦ, ꯃꯦꯗꯥꯝ꯫ ꯀꯣꯜꯕꯨ ꯂꯥꯛꯑꯕ ꯑꯗꯨꯃꯛ ꯄꯥꯏꯈꯠꯀꯅꯤ꯫ ꯃꯦꯗꯥꯝꯅ ꯀꯣꯜ ꯇꯧꯕꯤꯗꯣ ꯇ꯭ꯔꯨꯠ, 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 ꯇ꯭ꯔꯨꯠ ꯑꯅ ꯀꯣꯜ ꯆꯠꯄꯒꯤ ꯔꯤꯡꯗꯣ ꯆꯠꯂꯝꯗꯧ ꯃꯥꯟꯗꯦ꯫ ꯑꯗꯨ ꯃꯁꯤ ꯍꯥꯏ ꯍꯥꯏꯗꯅ ꯁꯥꯎꯔꯅꯤꯅ ꯁꯥꯎꯕ ꯌꯥꯗꯦꯀꯣ꯫ ꯁꯥꯎꯗꯦ, ꯁꯥꯎꯗꯦ, ꯃꯦꯗꯥꯝ꯫ ꯃꯦꯗꯥꯝ, ꯈꯪꯕ ꯈꯪꯗꯕ ꯁꯨꯝ ꯇꯥꯊꯣꯛꯅꯔꯤꯅꯤ ꯍꯥꯏꯇꯥꯔꯦꯅꯦꯀꯣ, ꯃꯦꯗꯥꯝ꯫ ꯑꯗꯣ ꯑꯩꯈꯣꯏꯗꯤ ꯍꯩꯕ ꯍꯩꯇꯕ ꯑꯌꯥꯝꯕ ꯑꯩꯈꯣꯏ ꯋꯥꯍꯣꯡ ꯔꯦꯗꯤꯑꯣꯒꯤꯁꯦ ꯄ꯭ꯔꯣꯒ꯭ꯔꯥꯝꯁꯦ ꯂꯨꯝꯃꯒ ꯍꯥꯏꯗꯤ ꯌꯥꯎꯅꯕ ꯌꯥꯔꯤꯈꯩ ꯁꯤꯟꯅꯗꯅ ꯑꯩꯈꯣꯏ ꯊꯕꯛ ꯑꯣꯏꯅꯅꯦ ꯌꯥꯝꯅ ꯏꯟꯇꯔꯦꯁ ꯂꯩꯅ ꯇꯥꯖꯔꯤ꯫ ꯑꯗꯒꯤ ꯁꯥꯔ ꯑꯣꯂꯦꯟꯕꯨꯁꯨ ꯒꯥꯔꯤ ꯊꯧꯕ ꯃꯇꯝꯗ ꯍꯧꯖꯤꯛꯇꯤ ꯆꯍꯤ ꯑꯅꯧꯕ ꯑꯃꯁꯨꯡ ꯑꯔꯤꯕ ꯑꯃꯁꯨꯡ ꯑꯅꯧꯕ ꯂꯪꯗꯥꯏꯁꯦ ꯇꯥꯏꯅꯕꯁꯦ ꯁꯥꯔ ꯍꯣꯏꯗꯤ ꯑꯗꯨꯛꯀꯤ ꯃꯇꯤꯛ ꯂꯝꯕꯤ ꯊꯣꯡꯁꯦ ꯐꯩ ꯅꯠꯇ꯭ꯔꯒ ꯐꯠꯇꯦ ꯈꯪꯉꯝꯒꯅꯤ꯫ ꯏꯃꯥ ꯍꯣꯏꯗꯤ ꯌꯨꯝꯗ ꯁꯨꯝ ꯂꯩꯕꯅꯤꯅ ꯒꯥꯔꯤ ꯊꯧꯕ ꯃꯇꯝꯗ ꯆꯦꯛꯁꯤꯟꯅ ꯆꯠꯄꯤꯌꯣ, ꯍꯥꯏꯕꯗꯤ ꯃꯇꯝꯁꯦ ꯑꯁꯨꯛꯀꯤ ꯃꯇꯤꯛ ꯌꯥꯝ ꯐꯠꯇ꯭ꯔꯦ꯫ ꯑꯩꯈꯣꯏ ꯃꯅꯤꯄꯨꯔꯗ ꯇꯧꯔꯤꯁꯤ ꯌꯥꯝꯅ ꯋꯥꯏꯌꯦ ꯋꯥꯈꯜꯁꯦ꯫ ꯑꯇꯣꯞꯄ ꯀꯔꯤ ꯋꯥꯐꯝ ꯊꯝꯕꯤꯒꯅꯤ? ꯀꯩꯁꯨ ꯊꯣꯏꯗꯣꯛꯄ ꯂꯩꯇꯦ꯫ ꯑꯗꯨꯝ ꯁꯥꯔꯒ ꯑꯩꯈꯣꯏ ꯄ꯭ꯔꯣꯒ꯭ꯔꯥꯝ ꯁꯨꯃꯥꯏꯅ ꯌꯥꯎꯕ ꯐꯪꯃꯤꯟꯅꯕꯁꯦ ꯌꯥꯝꯅ ꯄꯥꯝꯖꯕ꯫ ꯇꯌꯥꯏꯁꯨ ꯑꯗꯨꯝ ꯇꯥꯏꯌꯦ, ꯖꯦꯝꯁꯀꯤ, ꯁꯥꯔ ꯖꯦꯝꯁꯀꯤꯀꯣ꯫ ꯑꯩꯈꯣꯏ ꯏꯁꯩ ꯁꯛꯄ ꯍꯩꯕ ꯍꯩꯇꯕ ꯀꯣꯟꯕꯨ ꯐꯪꯉꯗꯤ ꯑꯗꯨꯝ ꯑꯩꯈꯣꯏ ꯃꯩꯔꯥ ꯄꯥꯏꯕꯤꯅꯤ ꯃꯅꯤꯄꯨꯔꯒꯤ꯫ ꯍꯩꯔꯁꯨ ꯍꯩꯇ꯭ꯔꯁꯨ ꯗꯛ ꯍꯦꯛꯇ ꯁꯛꯇꯣꯛꯄ ꯉꯥꯡꯊꯣꯛꯄ ꯉꯝꯕ ꯑꯩꯈꯣꯏ ꯑꯗꯨꯝ ꯑꯗꯨꯒꯤ ꯊꯧꯅꯥꯗꯨ ꯂꯩꯖꯩꯌꯦꯕ꯫ ꯐꯪꯕꯨ ꯐꯪꯖꯔꯒꯗꯤ ꯍꯥꯏꯅ ꯁꯥꯔ꯫ ꯁꯣꯏꯗꯅ ꯐꯪꯉꯛꯀꯅꯤ ꯏꯃꯥ꯫ ꯍꯧꯖꯤꯛ ꯐꯪꯉꯤꯁꯤꯅꯤ ꯑꯗꯨꯃꯛ꯫ ꯍꯧꯖꯤꯛꯁꯨ ꯑꯗꯨꯝ ꯀꯣꯜ ꯕꯤꯖꯤ ꯉꯥꯛꯇꯅꯤ ꯂꯩꯔꯤꯁꯦ꯫ ꯏꯃꯥ ꯃꯔꯛꯁꯤꯗ ꯑꯗꯨꯝ ꯂꯤꯁꯜꯂꯛꯏꯁꯤꯅꯤ, ꯗꯥꯎ ꯌꯥꯗ꯭ꯔꯒꯗꯤ ꯌꯥꯗꯦꯅ ꯑꯃꯨꯛꯇꯪ ꯍꯥꯏꯕꯤꯔꯛꯅꯕ ꯅꯤꯡꯁꯤꯡꯖꯔꯤ꯫ ꯑꯗꯨꯒ ꯂꯣꯏꯅꯅ ꯑꯩꯈꯣꯏꯒꯤ ꯀꯣꯜ ꯂꯥꯛꯄꯗ ꯀꯣꯜ ꯑꯩꯈꯣꯏꯅ ꯀꯛꯊꯠꯄ, ꯀꯛꯊꯠꯇꯕ ꯍꯥꯏꯅ ꯌꯥꯝꯅ ꯍꯥꯏꯕꯤ꯫ ꯃꯁꯤ ꯌꯥꯔꯤꯃꯈꯩꯗꯤ ꯍꯥꯏꯕꯤꯒꯅꯨ꯫ ꯀꯔꯤꯒꯤꯗꯃꯛ? ꯑꯩꯈꯣꯏꯒꯤꯗꯤ ꯀꯣꯜ ꯂꯥꯛꯄ ꯍꯥꯏꯕꯁꯦ ꯑꯩꯈꯣꯏꯒꯤꯗꯤ ꯊꯧꯔꯝ ꯑꯗꯨꯕꯨ ꯃꯄꯨꯡ ꯐꯥꯍꯟꯗꯣꯏꯅꯤ꯫ ꯀꯣꯜ ꯂꯥꯛꯄ ꯈꯨꯗꯤꯡꯃꯛ ꯄꯥꯏꯗꯕ ꯌꯥꯗꯦ, ꯑꯩꯈꯣꯏꯒꯤ ꯔꯨꯜꯗꯁꯨ ꯌꯥꯎꯏ꯫ ꯑꯗꯨꯒ ꯀꯣꯜ ꯂꯥꯛꯑꯀꯥꯟꯗ ꯑꯩꯈꯣꯏꯅ ꯀꯣꯜꯁꯦ ꯄꯥꯏꯈꯠꯂꯀꯥꯟꯗ ꯊꯧꯔꯝ ꯑꯗꯨꯕꯨ ꯃꯄꯨꯡ ꯐꯥꯍꯟꯗꯣꯏꯅꯤ꯫ ꯑꯗꯨꯅꯅꯤ ꯍꯥꯏꯇꯥꯔꯦꯅꯦꯀꯣ꯫ ꯑꯗꯨꯅ ꯐꯣꯟ ꯄꯥꯏꯔꯛꯇꯦ ꯍꯥꯏꯕꯅꯆꯤꯡꯕꯁꯦ ꯌꯥꯔꯤꯃꯈꯩꯗꯤ ꯍꯥꯏꯕꯤꯒꯅꯨ꯫ ꯍꯜꯂꯣ꯫ ꯍꯜꯂꯣ꯫ ꯃꯤꯡ ꯂꯩꯐꯝ ꯇꯥꯛꯄꯤꯁꯤ꯫ ꯑꯩꯈꯣꯏꯁꯦ ꯅꯣꯡꯄꯣꯛ ꯁꯦꯛꯃꯥꯏ ꯁꯥꯟꯇꯤꯄꯨꯔ ꯕꯖꯥꯔꯗꯩꯅꯦ꯫ ꯃꯤꯡ ꯍꯥꯏꯕꯤꯌꯨ, ꯏꯃꯥ꯫ ꯃꯤꯡꯅ ꯇꯣꯝꯕꯤ ꯀꯧꯋꯦ꯫ ꯀꯔꯤ ꯋꯥꯐꯝ ꯊꯝꯕꯤꯒꯅꯤ? ꯊꯝꯕꯤꯌꯨ꯫ ꯑꯁ, ꯏꯕꯨꯡꯉꯣ, ꯅꯨꯡꯉꯥꯏꯍꯦ, ꯏꯕꯨꯡꯉꯣ, ꯄ꯭ꯔꯣꯒ꯭ꯔꯥꯝꯁꯦ꯫ ꯑꯗꯨꯕꯨ ꯏꯕꯨꯡꯉꯣꯅ ꯐꯝꯕ ꯃꯇꯝꯁꯤꯗ ꯑꯃꯨꯛꯇꯪ ꯃꯁꯤꯒꯤ ꯅꯝꯕꯔꯁꯦ ꯆꯠꯄ꯭ꯔꯥ ꯍꯥꯏꯅ ꯇ꯭ꯔꯥꯏ ꯇꯧꯕꯅꯦ꯫ ꯁꯤꯗ ꯑꯣꯏꯔꯣ, ꯑꯃꯗ ꯑꯣꯏꯔꯣ ꯈꯟꯕꯗꯗꯤ ꯃꯤ ꯕꯤꯖꯤ ꯍꯥꯏꯌꯦꯕ꯫ ꯑꯗꯣ ꯉꯁꯤꯗꯤ ꯑꯩꯅ ꯇꯧꯕ ꯃꯇꯝꯁꯤꯗ ꯐꯣꯟ ꯆꯠꯄꯁꯤꯗ ꯑꯩ ꯌꯥꯝ ꯍꯔꯥꯎꯖꯩ, ꯏꯃꯥ ꯇꯧ ꯌꯥꯝꯅ ꯍꯔꯥꯎꯔꯦ꯫ ꯑꯗꯣ ꯏꯕꯨꯡꯉꯣ, ꯀꯩ ꯏꯃꯥꯒꯤꯗꯨ ꯐꯣꯟ ꯂꯥꯎꯠ ꯁ꯭ꯄꯤꯀꯔ ꯊꯥꯕꯤꯕ꯭ꯔꯣ, ꯍꯧꯍꯟꯕꯤꯕ꯭ꯔꯣ? ꯑꯃꯨꯛꯇꯪ ꯂꯩꯊꯕꯤꯌꯨ, ꯏꯃꯥ꯫ ꯑꯣ, ꯂꯩꯊꯈ꯭ꯔꯦ꯫ ꯍꯥꯏꯕꯤꯌꯨ, ꯃꯈꯥ ꯇꯥꯕꯤꯌꯨ, ꯏꯃꯥ꯫ ꯀꯩꯅꯣꯅꯦ, ꯑꯩꯈꯣꯏꯒꯤ ꯂꯤꯂꯥ, ꯑꯩꯈꯣꯏꯒꯤ ꯍꯅꯨꯕꯤ ꯃꯌꯥꯝꯅ ꯍꯥꯏꯔꯤꯁꯦ, ꯂꯤꯂꯥꯒꯤ ꯄ꯭ꯔꯣꯒ꯭ꯔꯥꯝꯁꯦ ꯑꯊꯦꯡꯕꯁꯤꯗꯤ ꯌꯥꯝ ꯅꯨꯡꯉꯥꯏ ꯅꯨꯡꯉꯥꯏ ꯊꯝꯃꯦꯕ꯫ ꯑꯗꯣ ꯑꯉꯟꯕꯒꯤ ꯄꯨꯡ 5ꯒꯤ ꯃꯇꯝꯁꯤꯗ ꯊꯥꯔꯛꯄꯗ ꯑꯁꯣꯝꯗ ꯑꯊꯦꯡꯕ ꯊꯝꯃꯤꯕ ꯄ꯭ꯔꯣꯒ꯭ꯔꯥꯝꯗꯣ ꯊꯝꯕꯤꯌꯨ ꯍꯥꯏꯒꯦ ꯇꯧꯕꯅꯤ꯫ ꯑꯩꯈꯣꯏꯒꯤ ꯀꯩꯁꯥꯝꯊꯣꯡ ꯊꯣꯏꯕꯤꯗꯨ ꯑꯊꯦꯡꯕꯗꯗꯤ ꯑꯗꯩ ꯑꯩꯈꯣꯏ ꯑꯉꯥꯡꯗꯣ ꯐꯥꯕꯤꯌꯦꯅ ꯑꯍꯟꯗꯨꯅ ꯍꯥꯏꯌꯦ꯫ ꯑꯁꯦꯡꯕꯗꯤ ꯇꯨꯝꯕ ꯇꯥꯗꯦ꯫ ꯑꯗꯨꯒꯤ ꯊꯝꯖꯔꯛꯄꯅꯤꯗ ꯏꯕꯨꯡꯉꯣ꯫ ꯏꯃꯥ, ꯑꯩꯈꯣꯏꯒꯤ ꯂꯥꯟꯊꯣꯛꯆꯔꯤꯕ ꯀꯩꯅꯣ ꯍꯥꯏꯕ ꯇꯥꯏ, ꯅꯨꯡꯊꯤꯟꯒꯤ ꯄꯨꯡ 4:30ꯒꯤ ꯁꯨꯃꯥꯡ ꯀꯨꯝꯍꯩ, ꯁꯨꯃꯥꯡ ꯂꯤꯂꯥꯁꯤ ꯚꯤꯖꯨꯋꯦꯜ ꯑꯣꯏꯅꯁꯨ ꯑꯗꯨꯝ ꯌꯦꯡꯕ ꯑꯗꯨꯃꯛ ꯐꯪꯕꯤꯒꯅꯤ, ꯍꯥꯏꯕꯗꯤ ꯇꯤꯚꯤ ꯆꯦꯅꯦꯜꯁꯤꯡꯗ, ꯑꯗꯨꯒ ꯇꯣꯉꯥꯟ ꯇꯣꯉꯥꯟꯕ ꯇꯤꯚꯤ ꯆꯦꯅꯦꯜ, ꯑꯩꯈꯣꯏꯒꯤ ISCOM Elite TV, SKTV, GTPL ꯍꯥꯏꯔꯤꯕ ꯆꯦꯅꯦꯜꯁꯤꯡ ꯑꯁꯤꯗ ꯑꯩꯈꯣꯏ ꯄꯤꯛꯆꯔꯥꯏꯖꯦꯁꯟ ꯍꯥꯏꯕ ꯇꯥꯏ꯫ ꯑꯩꯈꯣꯏꯒꯤ ꯆꯦꯅꯦꯜꯁꯤꯗꯗꯤ ꯄ꯭ꯂꯦꯠꯐꯣꯝꯁꯦ ꯌꯥꯝꯕꯅ ꯃꯔꯝ ꯑꯣꯏꯔꯀꯥꯟꯗ ꯑꯣꯗꯤꯑꯣ ꯉꯥꯛꯇꯪ ꯊꯥꯖꯤꯟ ꯌꯥꯗꯕ꯫ ꯑꯣꯗꯤꯑꯣ ꯉꯥꯛꯇ ꯊꯥꯖꯤꯜꯂ ꯊꯝ ꯇꯥꯔꯒꯗꯤ ꯇꯤꯚꯤ ꯌꯦꯡꯉꯤꯕꯁꯤꯡꯗꯨ ꯇꯤꯚꯤꯗꯨ ꯀꯔꯤꯅꯣ ꯊꯥꯔꯛꯏꯁꯦꯅ ꯍꯥꯏꯔꯛꯄ ꯇꯥꯔꯦꯕꯀꯣ꯫ ꯃꯔꯝ ꯑꯗꯨꯅ ꯑꯩꯈꯣꯏꯒꯤ ꯄꯨꯡ 4:30ꯒꯤꯁꯤꯗꯤ ꯑꯩꯈꯣꯏꯅ ꯄꯤꯛꯆꯔ ꯌꯥꯎꯕ, ꯚꯤꯗꯤꯑꯣ ꯌꯥꯎꯕ ꯂꯤꯂꯥ ꯑꯣꯏꯅ ꯊꯥꯖꯩ꯫ ꯚꯤꯗꯤꯑꯣ ꯌꯥꯎꯕ ꯂꯤꯂꯥ ꯑꯃ ꯊꯥꯒꯦ ꯍꯥꯏꯕ ꯇꯥꯔꯒꯗꯤ ꯄ꯭ꯔꯗ꯭ꯌꯨꯁꯔꯗꯒꯤ ꯑꯗꯨꯗꯒꯤ ꯑꯌꯥꯕ ꯑꯃ ꯂꯧꯕ, ꯑꯌꯥꯕ ꯑꯃ ꯂꯧꯕ ꯍꯥꯏꯕꯁꯦ ꯄꯩꯁꯥꯅꯤ꯫ ꯑꯦꯅꯤ XYZ ꯀꯅꯥꯒꯨꯝꯕ ꯁꯅꯥ ꯂꯩꯄꯥꯛ ꯅꯥꯆꯣꯝ ꯑꯥꯔꯇꯤꯁ ꯑꯦꯁꯣꯁꯤꯌꯦꯁꯟꯒꯤ ꯂꯤꯂꯥ ꯑꯃ ꯊꯥꯒꯦꯅ ꯍꯥꯏ ꯇꯥꯔꯒꯗꯤ ꯃꯗꯨ ꯄ꯭ꯔꯗ꯭ꯌꯨꯁꯔꯗꯒꯤ ꯑꯌꯥꯕ ꯑꯃ ꯂꯧꯕ ꯑꯃ ꯊꯣꯛꯏ꯫ ꯑꯗꯨꯒ ꯄ꯭ꯔꯗ꯭ꯌꯨꯁꯔꯗꯒꯤ ꯑꯌꯥꯕ ꯂꯧꯔꯕ ꯃꯇꯨꯡꯗ ꯀꯤꯁꯦꯠ ꯑꯗꯨꯕꯨ, ꯂꯤꯂꯥ ꯑꯗꯨꯕꯨ ꯂꯩꯈ꯭ꯔꯕ ꯁ꯭ꯇꯣꯀꯤꯁ ꯍꯥꯏꯕ ꯇꯥꯏ, ꯀꯤꯁꯦꯠ ꯌꯣꯜꯂꯤꯕꯁꯤꯡ ꯁꯤꯗꯒꯤꯁꯨ ꯑꯃꯨꯛ ꯑꯩꯈꯣꯏꯅ ꯑꯃꯨꯛ ꯄꯩꯁꯥ ꯄꯤꯔꯒ ꯂꯩ ꯍꯥꯏꯇꯥꯔꯦ ꯏꯃꯥ ꯂꯤꯂꯥꯁꯦ꯫ ꯍꯧꯖꯤꯛ ꯑꯩꯈꯣꯏꯗ ꯂꯩꯖꯔꯤꯕ ꯂꯤꯂꯥ ꯑꯁꯤ ꯂꯥꯈ 2.5ꯒꯤ ꯂꯤꯂꯥꯅꯤ꯫ ꯂꯥꯈ 2.5ꯒꯤ ꯂꯤꯂꯥ ꯑꯁꯤꯗ ꯑꯩꯈꯣꯏꯅ ꯊꯥꯕ ꯌꯥꯕ ꯌꯥꯗꯕ ꯍꯥꯏꯗꯅ ꯃꯌꯥꯝ ꯑꯃ ꯈꯥꯏꯗꯣꯛꯑꯒ ꯂꯩ꯫ ꯑꯗꯣ ꯑꯣꯗꯤꯑꯣꯕꯨꯗꯤ ꯀꯩꯁꯨ ꯀꯥꯏꯗꯦ꯫ ꯑꯗꯨꯅ ꯑꯔꯤꯕ ꯂꯤꯂꯥ ꯍꯥꯏꯗꯣꯏꯔꯥ, ꯆꯍꯤ ꯌꯥꯝꯃꯕ ꯂꯤꯂꯥ, ꯀꯩꯁꯥꯝꯊꯣꯡ ꯊꯣꯏꯕꯤ, ꯑꯗꯨꯒ ꯇꯣꯉꯥꯟ ꯇꯣꯉꯥꯟꯕ ꯂꯤꯂꯥ ꯂꯩꯔꯤꯕꯁꯤꯡ ꯑꯁꯤꯒꯤ ꯑꯩꯈꯣꯏꯅ ꯄꯤꯛꯆꯔ ꯚꯤꯗꯤꯑꯣꯗ ꯊꯥꯕ ꯃꯇꯝꯗ ꯏꯃꯥ ꯚꯤꯗꯤꯑꯣꯁꯦ ꯑꯗꯨꯝ ꯀ꯭ꯋꯥꯂꯤꯇꯤꯁꯦ ꯅꯦꯝꯅ ꯇꯤꯚꯤꯗ ꯌꯦꯡꯕ ꯌꯥꯗꯕꯅ ꯃꯔꯝ ꯑꯣꯏꯔꯀꯥꯟꯗ ꯑꯩꯈꯣꯏꯅ ꯄꯨꯡ 4:30ꯒꯤ ꯊꯧꯔꯝ ꯑꯁꯤꯗ ꯑꯩꯈꯣꯏꯅ ꯍꯥꯞꯆꯔꯛꯇꯕꯅꯤ꯫ ꯀꯩꯁꯥꯝꯊꯣꯡ ꯊꯣꯏꯕꯤ ꯑꯗꯨꯝ ꯑꯩꯈꯣꯏꯅ ꯄꯨꯡ 11ꯒꯤ ꯂꯤꯂꯥꯒꯤꯗ ꯑꯗꯨꯝ ꯊꯥꯈ꯭ꯔꯦ꯫ ꯑꯔꯤ ꯑꯔꯤꯕ ꯂꯤꯂꯥ ꯑꯗꯨꯝ ꯃꯤꯁꯪ ꯃꯥꯟꯅꯕꯤ ꯑꯗꯨꯝ ꯅꯍꯥꯔꯣꯟ ꯈꯣꯡꯊꯥꯡ ꯑꯥꯔꯇꯤꯁ ꯑꯦꯁꯣꯁꯤꯌꯦꯁꯟꯒꯤ ꯑꯩꯈꯣꯏꯒꯤ ꯚꯤꯗꯤꯑꯣ ꯂꯩꯇꯕ ꯍꯥꯏꯇꯥꯔꯦ, ꯃꯇꯝ ꯑꯗꯨꯗ ꯚꯤꯗꯤꯑꯣ ꯊꯣꯛꯍꯧꯗ꯭ꯔꯤꯕ ꯂꯤꯂꯥꯁꯤꯡꯗꯤ ꯑꯗꯨꯃꯛ ꯊꯥꯗꯦ ꯏꯃꯥ꯫ ꯑꯗꯨꯅ ꯃꯇꯝ ꯈꯔ ꯉꯥꯏꯃꯤꯟꯅꯔꯁꯤ, ꯑꯩꯈꯣꯏ ꯂꯤꯂꯥ ꯈꯔ ꯂꯩꯅꯕꯁꯨ ꯑꯩꯈꯣꯏ ꯍꯣꯠꯅꯖꯒꯦ ꯏꯃꯥ꯫ ꯂꯤꯂꯥꯁꯤ ꯑꯩꯈꯣꯏꯅ ꯊꯥꯒꯦꯅ ꯄꯪꯊꯥꯗ ꯊꯥꯕ ꯌꯥꯗꯦ꯫ ꯃꯤ ꯍꯥꯏꯗꯤ ꯄ꯭ꯔꯗ꯭ꯌꯨꯁꯔ ꯑꯃ ꯂꯩꯔꯤ, ꯂꯤꯂꯥ ꯑꯗꯨꯕꯨ ꯄꯨꯊꯣꯛꯄꯗ ꯂꯨꯄꯥ ꯂꯥꯈ 1, 2 ꯆꯪꯉꯝꯕ ꯌꯥꯏ, 2, 3 ꯆꯪꯉꯝꯕ ꯌꯥꯏ꯫ ꯃꯗꯨ ꯑꯩꯈꯣꯏꯅ ꯑꯉꯝꯕ ꯃꯣꯏꯅ ꯀꯌꯥ ꯄꯤꯔꯣ ꯍꯥꯏꯅꯣ, ꯁꯤꯒꯤ ꯂꯤꯂꯥꯁꯦ ꯑꯩꯈꯣꯏ ꯊꯥꯖꯒꯦ ꯍꯥꯏꯔ ꯀꯥꯟꯗ ꯁꯝ ꯑꯦꯃꯥꯎꯟ ꯍꯥꯏꯇꯥꯔꯦꯅꯦ, ꯄꯩꯁꯥ ꯈꯔꯗꯤ ꯍꯥꯏꯔꯛꯇꯣꯏꯅꯤ꯫ ꯄꯩꯁꯥꯁꯦ ꯑꯩꯈꯣꯏꯅ ꯑꯃꯨꯛ ꯄꯤꯗꯣꯏꯅꯤ ꯍꯥꯏꯇꯥꯔꯦ ꯏꯃꯥ꯫ ꯑꯗꯨꯅ ꯑꯩꯈꯣꯏꯅ ꯍꯧꯖꯤꯛ ꯂꯩꯖꯔꯤꯕ ꯂꯤꯂꯥ ꯑꯁꯤꯅ ꯑꯗꯨꯝ ꯂꯤꯂꯥ 100ꯒ ꯈꯔ ꯍꯦꯟꯅ ꯂꯩ꯫ ꯑꯁꯤꯅ ꯑꯣꯟꯊꯣꯛ ꯑꯣꯟꯁꯤꯟ ꯇꯧꯔꯒꯅꯤ ꯊꯥꯔꯤꯁꯦꯀꯣ, ꯏꯃꯥ꯫ ꯏꯃꯥ, ꯂꯣꯏꯕꯤꯔꯕ꯭ꯔꯥ? ꯑꯇꯣꯞꯄ ꯋꯥꯐꯝ ꯀꯔꯤ ꯂꯩꯕꯤꯔꯤ? ꯌꯥꯝ ꯅꯨꯡꯉꯥꯏꯖꯔꯦ ꯏꯕꯨꯡꯉꯣ, ꯃꯁꯤꯒꯤ ꯅꯝꯕꯔꯁꯦ ꯆꯨꯝꯕ꯭ꯔꯥ ꯆꯨꯝꯗꯕ꯭ꯔꯥ ꯌꯦꯡꯒꯦꯅ ꯑꯩꯅ ꯒꯤꯠ ꯂꯩ ꯀꯨꯏꯔꯦ ꯑꯁꯤ ꯅꯝꯕꯔꯁꯦ ꯇꯧꯕꯗ꯫ ꯏꯁꯩ ꯁꯛꯅꯕꯤꯕꯨ ꯑꯣꯏꯔꯣ, ꯑꯃꯒꯤ ꯑꯣꯏꯔꯣ, ꯄ꯭ꯔꯣꯒ꯭ꯔꯥꯝꯗꯣ ꯌꯥꯝ ꯇꯧꯅꯤꯡꯉꯦꯕ꯫ ꯑꯗꯣ ꯐꯪꯗꯕꯅꯤꯅ ꯎꯄꯥꯏ ꯂꯩꯇꯦ꯫ ꯎꯄꯥꯏ ꯂꯩꯇꯕꯅꯤꯅ ꯏꯕꯨꯡꯉꯣꯅ ꯌꯥꯝꯅ ꯅꯨꯄꯤ ꯁꯥꯗꯅ ꯑꯃ ꯇꯧꯕ ꯍꯥꯏꯕ ꯂꯣꯏ ꯇꯥꯏ꯫ ꯑꯗꯣ ꯑꯩꯈꯣꯏ ꯃꯣꯕꯥꯏꯜꯁꯦ ꯄꯥꯏꯗꯕꯅꯤꯅ ꯎꯕ ꯐꯪꯗ꯭ꯔꯦ꯫ ꯌꯣꯗ ꯇꯥꯕꯅꯤꯗꯅ꯫ ꯑꯗꯨꯗ ꯏꯕꯨꯡꯉꯣꯒꯤꯅ ꯀꯩꯅꯣꯁꯦ, ꯈꯣꯟꯁꯦ ꯈꯤꯇꯪ ꯁꯦꯡꯕ ꯋꯥꯠꯂꯦ ꯉꯁꯤꯗꯤ ꯇꯥꯕꯗ꯫ ꯑꯗꯨꯅ ꯌꯥꯝ ꯅꯨꯡꯉꯥꯏ꯫ ꯑꯩꯈꯣꯏ ꯍꯧꯕꯗꯩꯅ ꯂꯣꯏꯐꯥꯎ ꯇꯥꯏ, ꯑꯗꯨ ꯅꯨꯡꯇꯤꯒꯤ ꯇꯥꯏꯗ꯫ ꯇꯥꯕꯤꯌꯨ ꯏꯃꯥ, ꯇꯥꯕꯤꯌꯨ꯫ ꯊꯥꯒꯠꯆꯔꯤ ꯏꯃꯥ, ꯊꯧꯔꯝ ꯁꯔꯨꯛ ꯌꯥꯕꯤꯔꯛꯄ꯫ ꯅꯍꯥꯟ ꯀꯝꯄꯣꯔ ꯌꯦꯟꯕ ꯅꯨꯃꯤꯠꯇꯣ, ꯑꯗꯩꯗꯁꯨ ꯗꯣꯅꯔꯁꯦ ꯌꯥꯎꯈ꯭ꯔꯕꯅꯤ꯫ ꯑꯗꯒꯤ ꯊꯥ ꯊꯥꯒꯤ ꯑꯗꯨꯝ ꯄꯤꯔꯛꯑꯒꯦꯅ ꯑꯗꯨꯝ ꯈꯜꯂꯕ꯫ ꯍꯣꯏ, ꯍꯣꯏ, ꯏꯃꯥ꯫ ꯑꯗꯨꯝ ꯄꯤꯕꯤꯔꯛꯑꯣ ꯑꯗꯨꯝ꯫ Thank you. ꯑꯣ, ꯁꯤ ꯍꯥꯏꯔꯒ ꯊꯝꯃꯒꯦ, ꯏꯕꯨꯡꯉꯣ꯫ ꯊꯥꯒꯠꯆꯔꯤ ꯏꯃꯥ, ꯊꯧꯔꯝ ꯁꯔꯨꯛ ꯌꯥꯕꯤꯔꯛꯄ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔ ꯑꯗꯨꯝ ꯂꯧꯈꯠꯆꯔꯛꯀꯦ꯫ ꯑꯗꯨꯒ ꯂꯥꯏꯚ ꯆꯦꯠꯇ ꯂꯩꯕꯤꯔꯤꯕꯁꯤꯡꯕꯨꯁꯨ ꯍꯥꯏꯅꯤꯡꯉꯥꯏ ꯂꯩꯇꯅ ꯊꯥꯒꯠꯆꯔꯤ꯫ ꯃꯅꯤꯄꯨꯔ ꯑꯣꯟꯂꯥꯏꯟ ꯔꯦꯗꯤꯑꯣꯗ ꯇꯥꯕꯤꯔꯤꯕꯁꯤꯡ, ꯐꯦꯁꯕꯨꯛꯇ, ꯌꯨꯇ꯭ꯌꯨꯕꯇ, ꯇꯣꯉꯥꯟ ꯇꯣꯉꯥꯟꯕ ꯄ꯭ꯂꯦꯠꯐꯣꯝꯁꯤꯡꯗ ꯊꯧꯔꯝ ꯑꯁꯤꯕꯨ ꯁꯔꯨꯛ ꯌꯥꯕꯤꯔꯤꯕꯁꯤꯡꯕꯨ ꯍꯥꯏꯅꯤꯡꯉꯥꯏ ꯂꯩꯇꯅ ꯊꯥꯒꯠꯆꯔꯤ꯫ ꯃꯊꯪꯒꯤ ꯀꯣꯂꯔ ꯂꯧꯈꯠꯆꯒꯦ꯫ ꯍꯜꯂꯣ꯫ ꯍꯜꯂꯣ, ꯐꯣꯟ ꯇꯧꯖꯔꯤꯕ ꯑꯩ ꯃꯩꯅꯣ ꯂꯩꯔꯛꯀꯤ ꯏꯃꯥ ꯁꯈꯤꯅꯦ꯫ ꯌꯥꯝ ꯅꯨꯡꯉꯥꯏꯖꯩ ꯏꯃꯥ, ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯔꯛꯄ꯫ ꯀꯔꯤ ꯋꯥꯐꯝ ꯊꯝꯕꯤꯒꯅꯤ? ꯊꯝꯕꯤꯌꯨ꯫ ꯑꯣ, ꯏꯆꯥꯗꯣ, ꯑꯩꯅ ꯍꯥꯏꯖꯅꯤꯡꯉꯤꯁꯦ, ꯄꯣꯠꯂꯣꯏꯗꯨ ꯐꯖꯅ ꯁꯦꯠꯂꯣ꯫ ꯑꯗꯨꯒ ꯑꯃꯨꯛꯇ ꯎꯠꯂꯛꯑꯣ ꯍꯥꯏꯒꯦꯅꯁꯨ ꯇꯧꯔꯦ꯫ ꯑꯗꯨꯒ ꯁꯨꯃꯥꯡ ꯂꯤꯂꯥ ꯐꯦꯁꯇꯤꯚꯦꯜꯁꯦ ꯇꯥꯡ 28ꯗꯩꯅ 6 ꯐꯥꯎꯅꯤ ꯍꯥꯏꯕ ꯑꯃ ꯍꯥꯏꯅꯦ꯫ ꯑꯗꯨ ꯁꯥꯔ ꯖꯦꯝꯁꯇꯤ ꯊꯕꯛꯇꯤ ꯃꯩ ꯍꯧꯗꯣꯔꯤꯅꯦ꯫ ꯊꯕꯛꯇꯤ ꯃꯩꯅꯤ꯫ ꯍꯧꯖꯤꯛꯁꯨ ꯁꯥꯔ ꯑꯥꯎꯠ ꯑꯣꯐ ꯁ꯭ꯇꯦꯁꯟ ꯑꯣꯏꯈ꯭ꯔꯦ꯫ ꯑꯗꯨꯅꯅꯤ ꯏꯃꯥ ꯑꯩꯅ ꯅꯆꯥꯅ ꯐꯝꯖꯔꯛꯏꯁꯦ꯫ ꯑꯣ꯫ ꯑꯗꯨ ꯂꯤꯂꯥ ꯄꯥꯔꯇꯤꯒꯤ ꯀꯩꯅꯣꯅ ꯂꯤꯂꯥꯁꯦ ꯂꯣꯏꯅꯃꯛ ꯐ꯭ꯔꯤ ꯑꯣꯏꯅꯤ ꯍꯥꯏꯕ ꯑꯃ꯫ ꯏꯃꯥ, ꯑꯗꯨꯒꯤ ꯑꯩ ꯆꯞ ꯆꯥꯕꯤꯗꯤ ꯈꯪꯖꯗ꯭ꯔꯦ꯫ ꯑꯣ, ꯃꯣꯏꯅ ꯉꯔꯥꯡ ꯀꯩꯅꯣꯅ, ꯂꯥꯎꯊꯣꯛꯄꯗ ꯃꯣꯏ ꯄ꯭ꯔꯁꯤꯗꯦꯟ ꯍꯥꯏꯒꯗ꯭ꯔꯥ? ꯂꯤꯂꯥꯁꯦ, ꯂꯤꯂꯥ ꯄꯥꯔꯇꯤ ꯅꯤꯄꯥꯟ ꯁꯥꯟꯅꯒꯅꯤ꯫ ꯃꯉꯥ, ꯂꯣꯏꯅꯃꯛ ꯐ꯭ꯔꯤ ꯑꯣꯏꯒꯅꯤ꯫ ꯃꯌꯥꯝ ꯌꯦꯡꯕ ꯂꯥꯛꯄꯤꯌꯨꯅ ꯍꯥꯏꯌꯦ꯫ ꯑꯗ ꯏꯃꯥꯒꯤ ꯃꯣꯠꯅꯤꯀꯣ ꯑꯩꯅ ꯍꯥꯏꯖꯅꯤꯡꯉꯤꯁꯤꯅ꯫ ꯀꯩꯁꯨ ꯀꯥꯏꯗꯦ, ꯑꯗꯨꯝ ꯍꯥꯏꯕꯤꯌꯨ꯫ ꯂꯤꯂꯥ ꯄꯥꯔꯇꯤ ꯑꯩꯈꯣꯏꯒꯤ, ꯀꯩꯅꯣ, ꯂꯤꯂꯥ ꯁꯥꯟꯅꯕꯗꯨꯗ ꯑꯩꯈꯣꯏꯒꯤ ꯈꯔ ꯈꯔ ꯂꯧꯔꯒ ꯂꯤꯂꯥ ꯄꯥꯔꯇꯤꯒꯤ ꯑꯦꯀꯥꯎꯟꯗ ꯈꯔ ꯈꯔ ꯆꯪꯍꯟꯕꯗꯨꯅ ꯐꯕ꯭ꯔꯥ? ꯑꯗꯨꯒ ꯑꯀꯧꯃꯟꯗꯨꯅ ꯈꯔ ꯇꯥꯊꯍꯟꯕ꯫ ꯁꯤꯗꯤ ꯄꯥꯝꯖꯕ ꯍꯥꯏꯕ ꯇꯥꯔꯦ꯫ ꯏꯆꯥꯅ ꯊꯧꯔꯝ ꯇꯧꯕꯁꯤꯁꯨ ꯌꯥꯝ ꯅꯨꯡꯉꯥꯏꯌꯦ꯫ Thank you, thank you, ꯏꯃꯥ꯫ ꯍꯩꯕ ꯅꯠꯆꯗꯦ꯫ ꯁꯨꯝ ꯁꯥꯔꯒꯤ ꯃꯍꯨꯠ ꯇꯉꯥꯏ ꯐꯗꯅ ꯁꯤꯟꯖꯔꯤꯅꯤ ꯍꯥꯏꯇꯥꯔꯦ, ꯏꯃꯥ꯫ ꯑꯗꯨꯒ ꯑꯍꯜ ꯂꯣꯟꯁꯤꯡꯅ ꯈꯪꯖꯗꯗꯅ ꯐꯣꯟ ꯄꯥꯏꯕꯤꯗꯦ ꯍꯥꯏꯕꯁꯦ ꯑꯩꯈꯣꯏꯅꯁꯨ ꯅꯨꯡꯉꯥꯏꯖꯗꯕ꯫ ꯀꯩꯁꯨ ꯀꯥꯏꯗꯦ, ꯐꯣꯟ ꯏꯃꯥ꯫ ꯇꯧꯔꯛꯑꯣ, ꯐꯣꯟ ꯇꯧꯔꯛꯑꯣ ꯍꯥꯏꯔꯤꯅꯦꯕ꯫ ꯑꯗꯨꯒ ꯃꯣꯏꯅ ꯐꯣꯟꯗꯨ ꯄꯥꯏꯕꯤꯗꯦ ꯍꯥꯏꯁꯦ ꯀꯔꯤ ꯍꯥꯏ ꯑꯔꯊꯅꯣ ꯈꯪꯗꯦ꯫ ꯀꯔꯤ ꯃꯊꯦꯜ ꯆꯥꯔꯒꯦ ꯉꯁꯤꯁꯤꯕꯣ? ꯏꯃꯥ, ꯉꯁꯤꯗꯤ ꯍꯪꯒꯥꯝ ꯊꯣꯡꯕ ꯆꯥꯔꯦ꯫ ꯑꯣ, ꯑꯗꯨꯒ ꯑꯔꯣꯏꯕ ꯑꯣꯏꯅ ꯏꯃꯥꯅ ꯑꯩꯈꯣꯏꯒꯤ ꯀꯛꯆꯤꯡꯗꯒꯤ ꯏꯅꯥꯎꯗꯩꯅ ꯅꯥꯕꯗꯣ ꯐꯔꯦꯅ ꯅꯍꯥꯟ ꯄꯨꯛꯅꯤꯡ ꯋꯥꯔꯣꯟꯗ ꯐꯣꯟ ꯇꯧꯔꯛꯄꯗꯣ ꯌꯥꯝ ꯅꯨꯡꯉꯥꯏꯕ ꯍꯥꯏꯇꯥꯔꯦ꯫ ꯑꯣꯀꯦ꯫ ꯑꯩꯒꯁꯨ ꯊꯥꯒꯠꯄꯤꯔꯛꯑꯦ ꯏꯅꯥꯎꯗꯣ꯫ ꯑꯗꯣ ꯏꯅꯥꯎꯗꯣ ꯌꯥꯝ ꯅꯨꯡꯁꯤꯕ ꯏꯅꯥꯎꯅꯤ, ꯏꯁꯩꯁꯨ ꯌꯥꯝ ꯁꯛꯆꯅꯤꯡꯕ꯫ ꯑꯗꯨ ꯗꯣꯛꯇꯔꯗ ꯏꯁꯩ ꯁꯛꯄꯗꯨ ꯀꯌꯥꯝ ꯀꯨꯏ ꯂꯩꯔ ꯌꯥꯅꯤꯅ ꯍꯥꯏꯕꯗ, ꯆꯍꯤ 1 ꯂꯩꯔꯒ ꯁꯛꯎ ꯍꯥꯏꯌꯦ ꯗꯣꯛꯇꯔꯅ꯫ ꯑꯗꯨꯒꯤꯁꯨ ꯏꯅꯥꯎꯗꯨ ꯅꯥꯕ ꯐꯔꯣ, ꯑꯗꯨꯒ ꯐꯔꯒ ꯆꯍꯤ 1 ꯂꯩꯔꯒ ꯏꯁꯩ ꯁꯛꯅꯕ ꯍꯥꯏꯅ ꯑꯩꯅ ꯍꯥꯏꯔꯤ꯫ ꯇꯥꯕꯤꯔꯒꯗꯤ ꯏꯅꯥꯎꯒꯤ ꯃꯐꯝꯗ ꯑꯩꯅ ꯍꯥꯏꯖꯔꯤ꯫ Thank you, thank you. ꯑꯣ, ꯆꯍꯤ ꯍꯧꯔꯛꯄꯁꯦ ꯏꯃꯥ ꯍꯣꯏꯗꯤ ꯆꯍꯤ ꯍꯧꯔꯛꯀꯅꯤ ꯈꯟꯕꯗ ꯋꯥꯔꯦ, ꯆꯍꯤ ꯍꯥꯞꯆꯤꯜꯂꯛꯀꯅꯤ ꯈꯟꯕꯗ꯫ 90.0 ꯋꯥꯍꯣꯡ ꯔꯦꯗꯤꯑꯣ ꯁꯨꯝ ꯇꯥꯔꯒ ꯋꯥꯈꯜ ꯁꯨꯝ ꯅꯧꯊꯣꯛꯄ ꯌꯥꯕꯅꯤ, ꯏꯃꯥ ꯀꯣ꯫ ꯑꯗꯨ ꯆꯦꯜꯂꯒꯗꯤ ꯍꯤꯡꯗꯧ ꯃꯥꯟꯗꯦ꯫ ꯑꯗꯨꯝ ꯍꯥꯄꯛꯀꯗꯧ ꯃꯥꯜꯂꯦ꯫ ꯀꯔꯤꯝ ꯈꯜꯂꯨꯅꯨ꯫ ꯑꯗꯨ ꯋꯥꯍꯣꯡ ꯔꯦꯗꯤꯑꯣ ꯑꯗꯒꯤ ꯗꯥꯏꯃꯟ ꯇꯤꯚꯤꯁꯤ ꯇꯥꯔꯒ ꯅꯍꯥ ꯑꯣꯏꯊꯣꯔꯛꯄ ꯉꯝꯕ꯭ꯔꯥ ꯌꯦꯡꯉꯒꯦ꯫ ꯌꯦꯡꯉꯁꯤ, ꯌꯦꯡꯉꯁꯤ, ꯏꯃꯥ ꯀꯣ꯫ ꯑꯗꯣ ꯏꯆꯥꯁꯨ ꯆꯠꯊꯣꯛ ꯈꯣꯠꯇꯣꯛꯄꯗꯅꯦ, ꯏꯁꯣꯔ ꯈꯣꯏꯔꯝꯃꯒ ꯌꯥꯝꯅ ꯒ꯭ꯌꯥꯟ ꯇꯥꯅ ꯆꯠꯇꯅ, ꯈꯨꯗꯣꯡꯊꯤꯕ ꯊꯣꯛꯇꯅꯕ ꯍꯣꯠꯅꯕꯤꯌꯨ꯫ ꯑꯗꯨ ꯗꯥꯏꯃꯟ, ꯀꯩꯅꯣꯒꯤ, ꯇꯤꯚꯤꯒꯤ ꯋꯥꯍꯣꯡ ꯔꯦꯗꯤꯑꯣꯒꯤ ꯊꯧꯔꯝꯁꯦ ꯀꯥꯏꯗꯅ ꯄꯥꯡꯊꯣꯛꯅꯕ, ꯏꯃꯥ ꯑꯣꯏꯅ ꯇꯥꯕꯁꯨ ꯀꯥꯏꯗꯅ ꯇꯥꯅꯅꯕ ꯍꯣꯠꯅꯃꯤꯟꯅꯁꯤ ꯍꯥꯏꯔꯒ ꯊꯝꯖꯔꯒꯦ꯫ Thank you, ꯏꯃꯥ, ꯊꯥꯒꯠꯆꯔꯤ꯫ ꯏꯃꯥꯁꯤꯡꯁꯨ ꯁꯨꯝ ꯈꯪꯗꯗꯅ ꯍꯥꯏꯇꯥꯔꯦꯅꯦ, ꯅꯣꯏꯅ ꯀꯣꯜ ꯄꯥꯏꯔꯛꯇꯦ, ꯀꯛꯊꯠꯂꯦꯅ ꯁꯨꯝ ꯍꯥꯏꯕꯩ ꯋꯥꯅꯤꯗ꯫ ꯅꯨꯡꯁꯤꯗ꯭ꯔꯅꯦ, ꯆꯍꯤ ꯌꯥꯝꯂꯕ ꯌꯥꯝꯂꯕ ꯃꯐꯝ ꯖꯒꯥ ꯖꯒꯥꯁꯤꯡꯗꯒꯤ ꯏꯃꯥ ꯏꯕꯦꯜꯅ ꯀꯣꯜ ꯇꯧꯕꯤꯔꯛꯄ꯫ ꯏꯃꯥ ꯏꯕꯦꯜꯁꯤꯡꯁꯦ ꯑꯩꯈꯣꯏꯒꯤ ꯑꯍꯜ ꯑꯣꯏꯁꯜꯂꯛꯑꯗꯤ ꯄꯨꯝꯅꯃꯛ ꯂꯣꯏ ꯀꯩꯅꯣ ꯇꯧꯔꯛꯏ ꯍꯥꯏꯇꯥꯔꯦ, ꯄꯨꯝꯅꯃꯛ ꯃꯥꯡꯊꯔꯛꯏ꯫ ꯅꯥ ꯐꯪꯉꯤ, ꯅꯥ ꯐꯪꯉꯤ ꯇꯥꯁꯜꯂꯛꯇꯦ, ꯃꯤꯠ ꯐꯪꯉꯤ ꯎꯁꯤꯜꯂꯛꯇꯦ꯫ ꯆꯍꯤ ꯌꯥꯝꯃꯒ ꯐꯖꯕ ꯍꯥꯏꯕꯕꯨ ꯉꯥ ꯈꯛꯇꯅꯤ꯫ ꯑꯗꯨꯅ ꯃꯤꯑꯣꯏꯕꯗꯗꯤ ꯑꯗꯨꯃꯛ ꯊꯤꯖꯤꯜꯂꯛꯏ, ꯃꯥꯏꯊꯣꯡ ꯅꯧꯔꯤꯉꯩ, ꯄꯤꯛꯏꯉꯩ ꯃꯇꯝꯗ ꯐꯖꯔꯝꯕ ꯁꯛ, ꯑꯗꯨꯕꯨ ꯆꯍꯤ ꯌꯥꯝꯖꯜꯂꯛꯑꯀꯥꯟꯗꯗꯤ ꯑꯗꯨꯃꯛ ꯐꯖꯕ ꯀꯌꯥꯗꯨ ꯃꯥꯡꯈꯤ꯫ ꯑꯗꯨꯅ ꯑꯍꯜ ꯂꯃꯟꯁꯤꯡꯅ ꯀꯣꯜ ꯇꯧꯕꯤꯔꯛꯄ ꯃꯇꯝꯗ ꯂꯥꯎꯠ ꯁ꯭ꯄꯤꯀꯔ ꯊꯥꯔꯤꯁꯦ ꯑꯇꯩꯒꯤꯁꯨ ꯑꯣꯏꯔ ꯅꯠꯇꯦ꯫ ꯃꯈꯣꯏꯅ ꯉꯥꯡꯉꯤꯕ ꯑꯗꯨꯒ ꯑꯩꯈꯣꯏꯅ ꯉꯥꯡꯉꯤꯕꯁꯦ, ꯑꯩꯈꯣꯏꯅ ꯉꯥꯡꯉꯛꯄ ꯈꯨꯝꯃꯛꯄꯁꯤꯗ ꯃꯣꯏꯅ ꯇꯥꯅꯕ ꯐꯪꯅꯕ ꯍꯥꯏꯗꯅ ꯂꯥꯎꯠ ꯁ꯭ꯄꯤꯀꯔ ꯊꯥꯖꯔꯤꯅꯤ ꯍꯥꯏꯇꯥꯔꯦ꯫ ꯑꯗꯨꯅ ꯑꯃꯒꯤ ꯋꯥꯐꯝꯁꯨ ꯑꯃꯒꯤ ꯋꯥꯐꯝꯁꯨ ꯂꯣꯏ ꯇꯣꯛꯊꯣꯛꯈ꯭ꯔꯀꯥꯟꯗ ꯌꯥꯅ ꯌꯥꯅꯕ ꯑꯗꯨꯝ ꯆꯠꯂ ꯂꯣꯏꯔꯦ꯫ ꯑꯩꯈꯣꯏ ꯑꯃꯠꯇꯅꯤ꯫ ꯑꯗꯨꯒ ꯂꯝꯗꯝ ꯑꯁꯤꯗ ꯂꯩꯃꯤꯟꯅꯔꯤꯅꯤ, ꯍꯤꯡꯃꯤꯟꯅꯔꯤꯅꯤ꯫ ꯉꯁꯤ ꯐꯥꯎꯕꯗ ꯑꯋꯥ ꯑꯅꯥ ꯇꯥꯔꯕꯁꯤꯡꯗ ꯑꯗꯨꯃꯛ ꯂꯦꯞꯇꯅ ꯑꯗꯨꯝ ꯃꯇꯦꯡ ꯄꯥꯡꯃꯤꯟꯅꯔꯤ ꯑꯩꯈꯣꯏ ꯃꯌꯥꯝ꯫ ꯌꯥꯝ ꯅꯨꯡꯉꯥꯏꯕ ꯑꯃꯅ, ꯑꯩꯈꯣꯏꯒꯤ ꯍꯧꯖꯤꯛ ꯅꯥꯕ ꯐꯔꯦ ꯍꯥꯏꯔꯤꯕ ꯏꯗꯣꯝꯆꯥ, ꯑꯗꯨꯒ ꯏꯃꯥ ꯍꯥꯏꯇꯥꯔꯦꯅꯦꯀꯣ, ꯑꯃꯒ ꯃꯁꯤ ꯀꯔꯤꯅꯣ ꯍꯥꯏꯔꯀꯥꯟꯗ ꯅꯨꯡꯁꯤꯕꯒꯤ ꯃꯔꯤꯗꯨꯅꯤ꯫ ꯅꯨꯡꯁꯤꯕꯒꯤ ꯃꯔꯤ ꯑꯃ ꯁꯥꯒꯠꯂꯛꯅꯕ ꯍꯣꯠꯅꯕꯗ ꯑꯩꯅ ꯂꯨꯄꯥ ꯀꯔꯣꯔ ꯀꯔꯣꯔ ꯄꯤꯔꯒꯁꯨ ꯅꯨꯡꯁꯤꯕꯒꯤ ꯃꯔꯤꯗꯨꯗꯤ ꯁꯥꯒꯠꯄ ꯉꯝꯗꯦ꯫ ꯑꯗꯨꯅ ꯅꯨꯡꯁꯤꯕꯒꯤ ꯃꯔꯤꯗ, ꯅꯨꯡꯁꯤꯕꯒꯤ ꯃꯔꯨꯝꯗ ꯍꯥꯏꯕ ꯇꯥꯏ, ꯑꯩꯈꯣꯏ ꯌꯥꯝ ꯆꯥꯎꯕ ꯃꯔꯤ ꯑꯃ, ꯅꯨꯡꯁꯤꯕꯒꯤ ꯃꯔꯤ ꯑꯃ ꯆꯦꯜꯂꯤ꯫ ꯃꯁꯤ ꯑꯩꯈꯣꯏ ꯄꯩꯁꯥꯅ ꯂꯩꯔꯨꯕ ꯌꯥꯕ ꯄꯣꯠ ꯅꯠꯇꯦ꯫ ꯑꯗꯨꯅ ꯑꯩꯈꯣꯏꯒꯤ ꯉꯁꯤ 90.0 ꯋꯥꯍꯣꯡ ꯔꯦꯗꯤꯑꯣꯗ ꯄꯨꯟꯗꯅ ꯉꯁꯤ ꯑꯋꯥ ꯅꯨꯡꯉꯥꯏꯒꯤ ꯋꯥꯔꯤ ꯁꯥꯟꯅꯗꯅ, ꯑꯃꯅ ꯈꯪꯕ ꯑꯃꯅ ꯈꯪꯗꯕꯁꯤꯡ ꯇꯥꯛꯅꯗꯅ ꯍꯥꯏꯅꯗꯅ ꯑꯩꯈꯣꯏ ꯃꯌꯥꯝ ꯄꯨꯜꯂꯤꯁꯦ ꯑꯣꯟꯊꯣꯛꯅ ꯅꯨꯡꯉꯥꯏꯈ꯭ꯔ ꯖꯥꯠꯅꯤꯗꯀꯣ꯫ ꯑꯩꯈꯣꯏꯁꯨ ꯌꯨꯝꯗ ꯄ꯭ꯔꯣꯕ꯭ꯂꯦꯝ ꯑꯗꯨꯃꯛ ꯂꯩ꯫ ꯃꯤꯑꯣꯏꯕ ꯀꯧꯕꯅꯤꯅ ꯃꯌꯥꯝꯅꯗꯤ ꯍꯥꯏ, "ꯑꯩ ꯑꯣꯂꯦꯟꯁꯦ ꯅꯣꯛꯐꯦꯠ ꯅꯣꯛꯐꯦꯠꯇ ꯇꯧꯔ ꯂꯩꯌꯦꯅ" ꯍꯥꯏ꯫ ꯅꯣꯛꯐꯦꯠ ꯅꯣꯛꯐꯦꯠꯇꯤ ꯃꯇꯝ ꯆꯨꯞꯄꯗ ꯑꯗꯨꯃꯛ ꯂꯩꯅꯤ꯫ ꯀꯔꯤꯒꯤꯗꯃꯛ? ꯑꯋꯥꯕ ꯂꯥꯛꯑꯁꯨ ꯑꯩ ꯃꯥꯌꯣꯛꯅꯩ꯫ ꯑꯋꯥꯕꯗꯨꯅ ꯉꯝꯍꯟꯗꯦ꯫ ꯍꯧꯈꯤꯕ ꯄꯨꯟꯁꯤꯒꯤ ꯋꯥꯔꯤ ꯀꯌꯥꯅ ꯑꯩꯒꯤ ꯄꯨꯟꯁꯤꯕꯨ, ꯅꯨꯡꯉꯥꯏꯕ ꯂꯥꯛꯀꯗꯧꯔꯤꯕ ꯄꯨꯟꯁꯤ ꯀꯌꯥꯕꯨ ꯃꯥꯡꯍꯟꯕꯗꯤ ꯐꯠꯇꯦ꯫ ꯍꯧꯈꯤꯕ ꯄꯨꯟꯁꯤꯒꯤ ꯑꯩꯒꯤ ꯅꯨꯄꯤ ꯀꯥꯏꯅꯕ ꯑꯣꯏꯒꯦꯔꯥ, ꯅꯨꯄꯥ ꯀꯥꯏꯅꯈꯤꯕ ꯑꯣꯏꯒꯦꯔꯥ, ꯏꯆꯥ ꯂꯩꯈꯤꯗꯕ ꯑꯃ ꯑꯣꯏꯒꯦꯔꯥ, ꯑꯃ ꯑꯣꯏꯒꯦꯔꯥ, ꯄꯨꯝꯅꯃꯛ ꯑꯦꯕ꯭ꯔꯤꯊꯤꯡ, ꯅꯨꯡꯉꯥꯏꯇꯕ ꯄꯨꯝꯅꯃꯛꯇꯨ ꯁꯨꯝ ꯅꯤꯡꯁꯤꯡ ꯅꯤꯡꯁꯤꯡꯉꯒ ꯑꯩꯒꯤ ꯂꯥꯛꯀꯗꯧꯔꯤꯕ ꯄꯨꯟꯁꯤꯗꯨꯒꯤ ꯁꯨꯝ ꯃꯥꯡꯍꯜ ꯂꯩ ꯇꯥꯔꯒꯗꯤ ꯃꯗꯨ ꯐꯠꯇꯦ꯫ ꯃꯔꯝ ꯑꯗꯨꯅ ꯄꯨꯟꯁꯤꯅꯤ, ꯊꯦꯡꯅꯕ ꯇꯥꯏ, ꯑꯋꯥꯕꯗꯤ ꯑꯗꯨꯃꯛ ꯃꯥꯌꯣꯛꯅꯒꯅꯤ ꯃꯤꯑꯣꯏꯕꯅꯤꯅ꯫ ꯑꯗꯨꯅꯅꯤ ꯉꯁꯤ ꯑꯋꯥꯕꯗꯤ ꯑꯗꯨꯝ ꯑꯩꯁꯨ ꯃꯤꯑꯣꯏꯕ ꯀꯧꯕꯅꯤꯅ ꯑꯗꯨꯝ ꯃꯥꯌꯣꯛꯅꯩ, ꯌꯨꯝꯒꯤ ꯑꯃꯗ ꯇꯣꯉꯥꯟ ꯇꯣꯉꯥꯟꯕ ꯄ꯭ꯔꯣꯕ꯭ꯂꯦꯝꯁꯤꯡ ꯍꯥꯏꯕ ꯇꯥꯏ꯫ ꯑꯗꯨꯕꯨ ꯃꯥꯏꯊꯣꯡꯗꯗꯤ ꯑꯩ ꯑꯋꯥꯕ ꯎꯠꯄ ꯍꯩꯅꯗꯦ꯫ ꯌꯨꯝꯗ ꯐꯥꯎꯕ ꯑꯩ ꯆꯪꯕꯗ ꯑꯋꯥꯕꯒꯤ ꯋꯥꯔꯤ ꯁꯥꯔꯛꯀꯅꯨ ꯍꯥꯏ ꯑꯩ ꯅꯨꯄꯤ, ꯑꯗꯨꯒ ꯌꯨꯝꯒꯤ ꯏꯃꯥꯁꯤꯡꯗ, ꯏꯃꯥꯁꯤꯡꯁꯨ ꯁꯥꯔꯛꯇꯦ꯫ ꯑꯗꯨꯝ ꯄ꯭ꯔꯣꯕ꯭ꯂꯦꯝꯗꯤ, ꯌꯨꯝꯗ ꯊꯣꯛꯏꯕ ꯄ꯭ꯔꯣꯕ꯭ꯂꯦꯝꯗꯨ ꯀꯔꯤꯅꯣ ꯍꯥꯏꯕꯗꯤ ꯑꯗꯨꯝ ꯑꯩ ꯑꯗꯨꯝ ꯒ꯭ꯌꯥꯟ ꯇꯥꯏ, ꯑꯗꯨꯝ ꯑꯩ ꯂꯣꯏ ꯈꯪꯉꯤ ꯍꯥꯏꯇꯥꯔꯦ꯫ ꯑꯗꯨꯕꯨ ꯏꯃꯥꯅ ꯅꯠꯇ꯭ꯔꯒꯅ ꯀꯩꯅꯣꯅ ꯍꯥꯏꯇꯥꯔꯦꯅꯦ, ꯑꯩꯒꯤ ꯋꯥꯏꯐꯅ ꯃꯊ꯭ꯋꯥꯏ ꯅꯨꯡꯉꯥꯏꯔꯝꯗꯕꯁꯦ ꯑꯩ ꯅꯨꯡꯉꯥꯏꯅꯕ ꯀꯟꯅ ꯍꯣꯠꯅꯩ꯫ ꯑꯩꯒꯤ ꯕꯕꯥ ꯂꯩꯈꯤꯗꯕ ꯃꯇꯝꯗꯁꯨ ꯑꯩꯒꯤ ꯏꯃꯥꯁꯦ ꯑꯗꯨꯝ ꯋꯥꯈꯜ ꯅꯨꯡꯉꯥꯏꯇꯗꯅ ꯎꯪꯗꯅ, ꯏꯆꯦꯁꯤꯡ ꯂꯩꯔꯤꯕ ꯑꯗꯨꯒ ꯏꯌꯥꯝꯕꯁꯤꯡ ꯂꯩꯔꯤꯁꯤꯡꯁꯦ ꯑꯩ ꯇꯁꯦꯡꯅ ꯍꯥꯏꯔꯀꯥꯟꯗ ꯅꯣꯛꯍꯜꯂꯤ ꯅꯨꯃꯤꯗꯥꯡ ꯈꯨꯗꯤꯡꯒꯤ꯫ ꯑꯩ ꯁꯤꯗꯒꯤ ꯍꯜꯂꯛꯑꯀꯥꯟꯗ ꯋꯥ ꯋꯥ ꯅꯣꯛꯑꯦ ꯏꯃꯨꯡꯗ꯫ ꯑꯩꯈꯣꯏ ꯃꯁꯦꯟ ꯍꯥꯏꯅꯩ ꯏꯆꯦꯁꯤꯡꯅ, "ꯀꯔꯤꯅꯣ ꯅꯣꯏꯅ ꯕꯕꯥ ꯂꯩꯇ꯭ꯔꯒ ꯂꯩꯀꯥꯏꯁꯤꯗ ꯋꯥ ꯋꯥ ꯅꯣꯛ ꯂꯩꯔꯦ, ꯀꯩꯅꯣꯝ ꯈꯟꯈꯤ ꯇꯥꯔꯦ?" ꯑꯗꯨꯕꯨ ꯑꯩꯅ ꯅꯣꯛꯍꯜꯂꯦ ꯍꯥꯏꯗꯅ ꯑꯩꯒꯤ ꯊꯃꯣꯏꯅꯗꯤ ꯅꯨꯡꯉꯥꯏꯕꯗꯤ ꯅꯠꯇꯦ꯫ ꯑꯩꯒꯤ ꯊꯃꯣꯏꯗꯁꯨ ꯑꯗꯨꯃꯛ ꯏꯄꯥ ꯀꯥꯏꯅꯈꯤꯕꯒꯤ ꯅꯨꯡꯉꯥꯏꯇꯕꯗꯤ ꯑꯗꯨꯃꯛ ꯃꯥꯌꯣꯛꯅꯩ꯫ ꯍꯧꯖꯤꯛ ꯑꯋꯥꯠꯄ ꯑꯃ ꯂꯩꯕ, ꯑꯍꯜ ꯑꯃ, ꯌꯨꯝꯗ ꯑꯍꯜ ꯑꯃ ꯂꯩꯇꯕꯁꯦ ꯑꯗꯨꯛꯀꯤ ꯃꯇꯤꯛ ꯅꯨꯡꯉꯥꯏꯇꯦ ꯍꯥꯏꯇꯥꯔꯦ꯫ ꯑꯗꯨ ꯃꯔꯛꯇꯁꯨ ꯕꯕꯥ ꯂꯩꯈꯤꯗꯕ ꯃꯇꯨꯡꯗꯁꯨ ꯑꯩꯅ ꯁꯤꯗꯩ ꯍꯜꯂꯛꯀꯥꯟꯗ, ꯑꯩꯅ ꯅꯨꯡꯇꯤꯒꯤ ꯁꯤꯗꯒꯤ ꯄꯨꯡ 2:30, 2 ꯁ꯭ꯋꯥꯏꯗ ꯍꯟꯕꯁꯦ, ꯑꯩ ꯕꯕꯥꯁꯤ ꯅꯨꯡꯇꯤꯒꯤ ꯀꯧꯋꯦ ꯇꯨꯝꯃꯁꯨ꯫ ꯑꯗꯨ ꯃꯔꯛꯇ ꯑꯩ ꯅꯣꯡ ꯐꯥꯗꯣꯛ ꯀꯧꯕꯁꯨ ꯑꯗꯨꯝ ꯌꯥꯎꯏ ꯍꯥꯏꯇꯥꯔꯦ꯫ ꯅꯨꯡꯉꯥꯏꯇꯕꯗꯣ ꯐꯤꯜ ꯐꯥꯎꯋꯦ꯫ ꯑꯗꯨꯅ ꯑꯩꯅ ꯍꯥꯏꯖꯅꯤꯡꯉꯤꯕ ꯄꯣꯏꯟꯠꯗꯤ, ꯍꯧꯈꯤꯕ ꯄꯨꯟꯁꯤꯒꯤ ꯋꯥꯔꯤ ꯅꯨꯡꯉꯥꯏꯇꯕ ꯀꯌꯥꯅ ꯑꯩꯒꯤ ꯄꯨꯟꯁꯤ ꯂꯥꯛꯀꯗꯧꯔꯤꯕ ꯅꯨꯡꯉꯥꯏꯕ ꯀꯌꯥꯕꯨ ꯃꯥꯡꯍꯟꯕꯗꯤ ꯐꯠꯇꯦ꯫ ꯃꯈꯣꯏ ꯂꯩꯈꯤꯗꯕ ꯃꯌꯥꯝꯗꯨꯕꯨ ꯃꯤꯔꯥꯏꯕ ꯑꯗꯨꯒ ꯄ꯭ꯔꯣꯕ꯭ꯂꯦꯝꯁꯤꯡ ꯑꯗꯨꯕꯨ ꯃꯤꯔꯥꯏꯕꯗꯤ ꯅꯠꯇꯦ꯫ ꯑꯦꯅꯤꯋꯦ, ꯂꯥꯟꯊꯣꯛꯆꯔꯤꯕ ꯊꯧꯔꯝ ꯑꯁꯤ ꯂꯣꯏꯁꯤꯟꯕꯒꯤ ꯄꯨꯡꯖꯥꯗꯤ ꯑꯗꯨꯃꯛ ꯌꯧꯔꯛꯑꯦ꯫ ꯑꯗꯨꯒ ꯃꯌꯥꯝꯅ ꯃꯇꯦꯡ ꯄꯥꯡꯕꯤꯔꯛꯈ꯭ꯔꯕꯁꯤꯡꯁꯨ ꯑꯩ ꯁꯥꯔꯒꯤ ꯃꯍꯨꯠ ꯁꯤꯜꯂꯒ ꯑꯗꯨꯃꯛ ꯂꯥꯎꯊꯣꯛꯆꯔꯛꯀꯦ꯫ Thank you. ꯉꯁꯤꯒꯤ ꯇꯣꯉꯥꯟ ꯇꯣꯉꯥꯟꯕ ꯄ꯭ꯂꯦꯠꯐꯣꯝꯁꯤꯡꯗ ꯊꯧꯔꯝ ꯑꯁꯤꯕꯨ ꯁꯔꯨꯛ ꯌꯥꯕꯤꯔꯤꯕꯁꯤꯡ꯫ ꯑꯔꯣꯏꯕ ꯀꯣꯂꯔꯅꯤ ꯂꯧꯈꯠꯆꯔꯤꯕ, ꯀꯅꯥꯅꯣ ꯌꯦꯡꯃꯤꯟꯅꯁꯤ꯫ ꯍꯜꯂꯣ꯫ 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 ꯃꯤꯡ ꯂꯩꯐꯝ ꯇꯥꯛꯄꯤꯌꯨ꯫ ꯑꯣꯀꯦ, ꯑꯣꯀꯦ꯫ ꯀꯣꯜꯁꯦ ꯇꯠꯈ꯭ꯔꯦ꯫ ꯀꯣꯜ ꯇꯧꯕ ꯐꯪꯗꯦ ꯉꯥꯛꯇꯅꯤ ꯍꯧꯖꯤꯛ꯫ ꯄꯨꯛꯅꯤꯡ ꯋꯥꯔꯣꯜꯁꯦ ꯄꯨꯡ 2 ꯁꯥꯡꯇꯣꯛꯑꯁꯤꯔ ꯈꯪꯗꯦ꯫ ꯍꯜꯂꯣ꯫ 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 ꯇꯔꯥꯝꯅ ꯑꯣꯛꯆꯔꯤ, ꯃꯤꯡ ꯂꯩꯐꯝ ꯇꯥꯛꯄꯤꯌꯨ꯫ ꯏꯃꯥ ꯂꯩꯆꯥꯅꯦ꯫ ꯏꯃꯥ, ꯀꯔꯤ ꯋꯥꯐꯝ ꯊꯝꯕꯤꯒꯅꯤ? ꯍꯧꯖꯤꯛ ꯀꯣꯂꯔ ꯑꯃꯅ ꯆꯍꯤ ꯍꯥꯞꯄꯛꯀꯗꯧꯔꯦ, ꯃꯊ꯭ꯋꯥꯏ ꯌꯥꯝ ꯋꯥꯏ ꯍꯥꯏꯕꯗꯣ꯫ ꯏꯃꯥꯁꯨ ꯋꯥꯔꯤ, ꯆꯍꯤ 80 ꯁꯨꯔꯛꯀꯗꯣꯏꯅꯦ꯫ ꯆꯍꯤ 80 ꯁꯨꯗꯣꯔꯕꯣ? ꯁꯨꯗꯣꯏꯅꯦꯕ, ꯑꯗꯨ ꯃꯊꯥ ꯁꯥꯏꯌꯦ꯫ ꯀꯩꯗꯧ ꯋꯥꯔꯨꯗꯣꯏꯅꯣꯗ, ꯆꯍꯤ 80ꯁꯤꯕꯨ ꯅꯍꯥ ꯂꯩꯁꯥꯕꯤ ꯀꯟꯅ ꯐꯥꯒꯠꯂꯛꯄ ꯃꯇꯝꯅꯤꯗ, ꯏꯃꯥ꯫ ꯑꯦꯔꯥ, ꯑꯣꯖꯥ, ꯌꯥꯝ ꯑꯍꯟ ꯑꯣꯏꯁꯜꯂꯒ ꯁꯤꯈꯤꯅꯤꯌꯣ, ꯀꯔꯤ ꯄꯨꯛꯅꯤꯡ ꯋꯥꯔꯣꯟ ꯀꯩ ꯍꯥꯏꯅꯤ, ꯃꯁꯤ ꯀꯥ ꯐꯪꯉꯣꯏ ꯄꯥꯈꯠꯂꯤꯕ꯫ ꯁꯤ ꯌꯥꯄꯣꯠꯇꯦꯗ, ꯏꯃꯥ, ꯍꯥꯏꯍꯩꯗꯦ꯫ ꯋꯥꯠꯂꯤ꯫ ꯑꯁ, ꯅꯆꯥꯁꯤꯡꯒꯤ ꯑꯩꯗꯤ ꯃꯊꯥ ꯌꯥꯝ ꯁꯥꯕ ꯑꯃ ꯂꯩꯔꯦꯅꯦ꯫ ꯍꯥꯏꯕꯤꯌꯨ꯫ ꯂꯐꯣꯏꯅꯦ, ꯄꯤꯁ 40 ꯄꯥꯟꯕ ꯑꯃ ꯑꯩꯅ ꯀꯣꯔꯕꯥꯟꯒꯤꯅꯦꯅ ꯊꯝꯃꯒ ꯂꯣꯏ ꯄꯨꯡꯉꯥꯡ ꯉꯥꯡꯉꯦ, ꯃꯊꯥ ꯌꯥꯝ ꯁꯥ ꯂꯩꯔꯦ꯫ ꯁꯪꯍꯜꯂ ꯂꯣꯏꯔꯦ꯫ ꯑꯗ ꯃꯤ ꯄꯨꯝꯅꯃꯛꯅ ꯐꯣꯇꯣ ꯀꯥꯞꯅꯕꯗ ꯂꯣꯏꯔꯦ ꯑꯗꯨ꯫ ꯅꯣꯏ ꯑꯝꯇ ꯂꯥꯛꯑꯗꯤ ꯑꯩ ꯄꯤꯒꯦ ꯇꯧꯕꯗꯨ ꯂꯥꯛꯇꯦ ꯑꯝꯇ꯫ ꯂꯥꯛꯄꯤꯌꯨ, ꯂꯥꯛꯄꯤꯌꯨ, ꯏꯃꯥ꯫ ꯂꯥꯛꯄ ꯌꯥꯔꯔꯣꯏ? ꯑꯁ, ꯑꯗꯨꯗꯤ ꯑꯩꯈꯣꯏꯁꯦ ꯀꯃꯥꯏꯅ ꯍꯧꯖꯤꯛꯁꯦ ꯊꯕꯛꯇꯤ ꯑꯗꯨꯝ ꯃꯩ ꯍꯧꯔꯤ, ꯏꯃꯥ, ꯄꯣꯊꯥꯕ ꯅꯪꯗ꯭ꯔꯤ꯫ ꯑꯗꯨꯝ ꯃꯩ, ꯆꯠꯊꯣꯛꯄ꯫ ꯃꯤꯅ ꯂꯩꯒꯦꯅ ꯈꯥꯡꯉꯝꯅꯦ, ꯑꯩ ꯌꯣꯟꯗ ꯂꯩꯔꯦ꯫ ꯁꯤꯒꯤ ꯑꯋꯥꯕ ꯑꯣꯏ ꯂꯩꯔꯦ ꯑꯩꯍꯥꯛꯁꯦ꯫ Thank you, thank you, ꯏꯃꯥ, ꯊꯧꯔꯝ ꯁꯔꯨꯛ ꯌꯥꯕꯤꯔꯛꯄ꯫ ꯑꯣ, ꯊꯝꯃꯒꯦ, ꯊꯝꯃꯒꯦ꯫ ꯊꯥꯒꯠꯆꯔꯤ꯫ ꯑꯩ ꯃꯇꯨꯡ ꯇꯥꯔꯛꯄ ꯑꯩ ꯀꯣꯜ ꯂꯧꯈꯠꯆꯔꯔꯣꯏ꯫ ꯂꯝꯗꯝ ꯑꯁꯤꯗ ꯗ꯭ꯔꯒ ꯆꯥꯕ ꯃꯁꯤꯡ ꯁꯨꯝ ꯍꯦꯟꯖꯜꯂꯛꯄ, ꯈꯔꯗꯤ ꯐꯔꯨꯔꯦ, ꯈꯔꯗꯤ ꯑꯃꯨꯛ ꯍꯧꯒꯠꯂꯦ꯫ ꯗ꯭ꯔꯒ ꯆꯥꯕ ꯂꯦꯞꯄꯁꯤ ꯃꯌꯥꯝ, ꯗ꯭ꯔꯒ ꯆꯥꯔꯤꯕ ꯑꯗꯣꯝꯒꯤ ꯀꯟꯇ꯭ꯔꯤꯕ꯭ꯌꯨꯁꯟ ꯍꯥꯏꯇꯥꯔꯦ, ꯑꯗꯨꯛꯀꯤ ꯃꯇꯤꯛ ꯆꯥꯎꯏ꯫ ꯑꯗꯨꯅ ꯂꯝꯗꯝ ꯑꯁꯤ ꯑꯩꯈꯣꯏꯅ ꯏꯁꯥꯒꯤ ꯂꯝꯗꯤ ꯏꯁꯥꯅ ꯉꯥꯛꯄ ꯇꯥꯏ꯫ ꯏꯁꯥꯒꯤ ꯂꯝ ꯉꯥꯛꯅꯕꯒꯤꯗꯃꯛꯇ ꯑꯩꯈꯣꯏ ꯁꯦꯝ ꯁꯥꯕ ꯃꯊꯧ ꯇꯥꯏ꯫ ꯑꯗꯨꯅ ꯃꯌꯥꯝ ꯑꯩꯈꯣꯏ ꯑꯃꯠꯇ ꯑꯣꯏꯅ ꯂꯤꯡꯖꯦꯜ ꯃꯥꯟꯅꯁꯤ꯫ ꯏꯁꯥ ꯏꯁꯥꯒꯤ ꯋꯥꯈꯜ ꯏꯁꯥ ꯈꯛꯇꯒꯤ ꯈꯜꯂꯒ ꯍꯤꯡꯕꯒꯤ ꯃꯍꯨꯠꯇ ꯃꯤꯌꯥꯝꯒꯤ, ꯂꯝꯗꯝ ꯑꯁꯤꯒꯤꯗꯃꯛ ꯈꯜꯂꯒ ꯍꯤꯡꯃꯤꯟꯅꯁꯤ꯫ ꯂꯣꯏꯅꯅ ꯃꯇꯦꯡ ꯄꯥꯡꯕꯤꯔꯛꯈ꯭ꯔꯕꯁꯤꯡ, ꯉꯔꯥꯡ ꯅꯍꯥꯟꯁꯨ ꯂꯥꯎꯊꯣꯛꯆꯈ꯭ꯔꯦ, ꯃꯔꯛꯇ ꯑꯃꯨꯛ ꯂꯥꯎꯊꯣꯛꯆꯔꯛꯀꯦ꯫ ꯑꯗꯨꯒ ꯉꯔꯥꯡꯒ ꯉꯁꯤꯒ ꯃꯇꯦꯡ ꯄꯥꯡꯕꯤꯔꯛꯄꯁꯤꯡ ꯑꯗꯨꯅ ꯑꯩꯈꯣꯏꯅ ꯁꯥꯔꯒꯤ ꯍꯌꯦꯡꯒꯤ ꯄꯨꯛꯅꯤꯡꯒꯤ ꯋꯥꯔꯣꯜꯒꯤ ꯊꯧꯔꯝꯗ ꯑꯗꯨꯃꯛ ꯂꯥꯎꯊꯣꯛꯄꯤꯔꯛꯀꯅꯤ꯫ ꯑꯗꯨꯒ ꯉꯁꯤꯒꯤꯗꯤ ꯑꯩꯅ ꯁꯨꯝ ꯃꯇꯦꯛ ꯑꯃ ꯑꯗꯨꯝ ꯂꯥꯎꯊꯣꯛꯆꯔꯒꯦ ꯍꯥꯏꯇꯥꯔꯦ, ꯃꯌꯥꯝ꯫ ꯗꯦꯕꯂꯥ ꯍꯨꯏꯅꯤꯡꯁꯨꯕꯝ ꯋꯥꯕꯒꯥꯏꯗꯒꯤ ꯀꯩꯗꯖꯤꯠ ꯂꯨꯄꯥ 300, ꯍꯤꯖꯝ ꯇꯣꯝꯕꯤ ꯂꯝꯗꯤꯡ ꯁꯤꯔꯥꯄꯨꯔꯗꯒꯤ ꯂꯨꯄꯥ 400, ꯑꯗꯨꯒ ꯀꯩꯅꯣꯒꯤ ꯍꯥꯏꯇꯥꯔꯦꯅꯦ, ꯗꯣꯅꯔ ꯃꯤꯠꯀꯤ, ꯑꯗꯨꯒ ꯁꯨꯇꯤꯡꯒꯤ ꯂꯨꯄꯥ 200 ꯃꯇꯦꯡ ꯄꯥꯡꯕꯤꯔꯛꯏ꯫ NG ꯃꯦꯝꯆꯥ ꯂꯨꯄꯥ 1000 ꯐꯪꯁꯟꯒꯤꯗꯃꯛꯇ ꯄꯥꯡꯕꯤꯔꯛꯏ꯫ ꯂꯥꯏꯔꯦꯟꯖꯝ ꯁꯣꯅꯤꯀꯥ ꯂꯨꯄꯥ 200 ꯑꯩꯈꯣꯏꯒꯤ ꯍꯧꯖꯤꯛ ꯍꯧꯖꯤꯛ ꯅꯝꯃꯤꯕ ꯁꯨꯇꯤꯡꯒꯤ ꯑꯁꯤꯒꯤꯗꯃꯛ ꯃꯇꯦꯡ ꯄꯥꯡꯕꯤꯔꯛꯏ꯫ ꯂꯧꯀ꯭ꯔꯥꯛꯄꯝ ꯑꯁꯪꯕꯤ ꯂꯨꯄꯥ 500 ꯐꯪꯁꯟꯒꯤ ꯃꯇꯦꯡ ꯄꯥꯡꯕꯤꯔꯛꯏ ꯍꯥꯏꯇꯥꯔꯦ, ꯂꯨꯄꯥ 200꯫ ꯑꯗꯨꯒ ꯉꯔꯥꯡ ꯑꯩꯈꯣꯏꯒꯤ ꯁꯤꯈꯣꯡꯂꯣꯝ ꯁꯥꯏꯠꯇꯒꯤ ꯃꯇꯦꯡ ꯄꯥꯡꯕꯤꯔꯛꯈ꯭ꯔꯕꯁꯤꯡ ꯂꯥꯎꯊꯣꯛꯆꯒꯦ꯫ ꯁꯃꯨꯔꯥꯏꯂꯥꯛꯄꯝ ꯕꯥꯆꯥ ꯁꯔꯃ, ꯅꯣꯡꯄꯣꯛ ꯁꯦꯛꯃꯥꯏ ꯃꯌꯥꯏ ꯂꯩꯀꯥꯏꯗꯒꯤ ꯗꯣꯅꯦꯁꯟ ꯑꯩꯈꯣꯏꯒꯤ ꯍꯥꯏꯇꯥꯔꯦ, ꯑꯩꯈꯣꯏꯒꯤ ꯂꯥꯛꯀꯗꯧꯔꯤꯕ ꯗꯣꯅꯔ ꯃꯤꯠꯀꯤꯗꯃꯛ ꯂꯨꯄꯥ 500 ꯑꯃꯁꯨ ꯃꯇꯦꯡ ꯄꯥꯡꯕꯤꯔꯦ꯫ ꯑꯗꯣ ꯃꯤ ꯃꯌꯥꯝ ꯃꯇꯦꯡ ꯄꯥꯡꯕ ꯂꯩꯔꯦ, ꯑꯗꯣ ꯑꯩ ꯁꯥꯔꯗ ꯂꯥꯎꯊꯣꯛꯆꯍꯜꯂꯒꯦ꯫ ꯑꯩꯅ ꯂꯥꯎꯊꯣꯛꯄꯗ ꯈꯤꯇꯪ ꯅꯨꯡꯉꯥꯏꯖꯗ꯭ꯔꯦ, ꯃꯔꯝ ꯑꯗꯨꯅ ꯁꯥꯔꯅ ꯑꯗꯨꯃꯛ ꯃꯇꯦꯡ ꯄꯥꯡꯕꯤꯔꯛꯈ꯭ꯔꯕꯁꯤꯡꯒꯤꯗꯃꯛ ꯑꯗꯨꯝ ꯂꯥꯎꯊꯣꯛꯄꯤꯔꯛꯈꯤꯅꯤ꯫ Thank you. ꯊꯧꯔꯝ ꯁꯔꯨꯛ ꯌꯥꯕꯤꯔꯤꯕ ꯄꯨꯝꯅꯃꯛꯄꯨ ꯍꯥꯏꯅꯤꯡꯉꯥꯏ ꯂꯩꯇꯅ ꯊꯥꯒꯠꯆꯔꯤ꯫ ꯃꯇꯦꯡꯗꯤ ꯄꯥꯡꯉꯛꯄ ꯃꯌꯥꯝ ꯂꯩꯔꯤ, ꯂꯦꯞꯄ ꯂꯩꯇꯅ ꯍꯥꯏꯕ ꯇꯥꯔꯦ꯫ ꯃꯌꯥꯝ ꯃꯇꯦꯡ ꯄꯥꯡꯕꯤꯔꯛꯈ꯭ꯔꯕꯁꯤꯡꯕꯨꯁꯨ ꯍꯥꯏꯅꯤꯡꯉꯥꯏ ꯂꯩꯇꯅ ꯊꯥꯒꯠꯆꯔꯤ꯫ ꯉꯁꯤꯒꯤ ꯂꯥꯟꯊꯣꯛꯆꯔꯤꯕ ꯄꯨꯛꯅꯤꯡꯒꯤ ꯋꯥꯔꯣꯜ ꯊꯧꯔꯝ ꯑꯁꯤꯗ ꯀꯣꯜ ꯇꯧꯕꯤꯔꯛꯇꯨꯅ ꯃꯤꯌꯥꯝꯗ ꯀꯥꯟꯅꯕ ꯋꯥꯐꯝ ꯀꯌꯥ ꯑꯃ ꯄꯨꯈꯠꯄꯤꯔꯝꯗꯨꯅ ꯃꯌꯥꯝꯕꯨ ꯃꯇꯦꯡ ꯃꯄꯨꯡ ꯐꯥꯍꯟꯕꯤꯔꯝꯕ ꯂꯥꯟꯊꯣꯛꯆꯔꯤꯕ ꯊꯧꯔꯝ ꯑꯁꯤꯕꯨ ꯍꯥꯏꯅꯤꯡꯉꯥꯏ ꯂꯩꯇꯅ ꯊꯥꯒꯠꯆꯔꯤ꯫ ꯊꯧꯔꯝ ꯑꯁꯤꯒꯤ ꯃꯈꯥ ꯇꯥꯔꯛꯄꯗ ꯅꯤꯔꯃꯂꯥ ꯊꯥꯡꯖꯝꯗꯒꯤ ꯊꯧꯔꯝ ꯂꯥꯏꯚ ꯐꯣꯟ ꯏꯟ ꯄ꯭ꯔꯣꯒ꯭ꯔꯥꯝ ꯃꯌꯥꯝ ꯄꯨꯟꯅ ꯁꯔꯨꯛ ꯌꯥꯃꯤꯟꯅꯁꯤ꯫ ꯉꯁꯤꯒꯤ ꯊꯧꯔꯝ ꯑꯁꯤꯗꯤ ꯂꯥꯟꯊꯣꯛꯆꯕ ꯃꯇꯝꯗ ꯁꯣꯏꯈꯤꯕ ꯂꯥꯟꯈꯤꯕ ꯌꯥꯎꯔꯒꯁꯨ ꯅꯆꯥꯅꯤ ꯅꯅꯥꯎꯅꯤ ꯈꯜꯂꯒ ꯑꯣꯂꯦꯟ ꯁꯥꯄꯝꯕꯨ ꯉꯥꯛꯄꯤꯌꯨ꯫ ꯊꯧꯔꯝ ꯑꯁꯤ ꯍꯦꯟꯅ ꯃꯄꯨꯡ ꯐꯥꯍꯟꯕꯤꯕ ꯑꯃꯗꯤ ꯍꯦꯟꯅ ꯃꯁꯛ ꯐꯖꯍꯟꯕꯤꯕ, ꯂꯥꯏꯚ ꯆꯦꯠꯇ ꯇꯣꯉꯥꯟ ꯇꯣꯉꯥꯟꯕ ꯃꯤ 300 ꯍꯦꯟꯅ ꯂꯩꯕꯤꯔꯤꯕ, ꯌꯨꯇ꯭ꯌꯨꯕꯇ, ꯐꯦꯁꯕꯨꯛꯇ ꯂꯩꯕꯤꯔꯤꯕꯁꯤꯡꯕꯨꯁꯨ ꯍꯥꯏꯅꯤꯡꯉꯥꯏ ꯂꯩꯇꯅ ꯊꯥꯒꯠꯆꯔꯤ꯫ ꯆꯍꯤ ꯂꯣꯏꯔꯝꯗꯥꯏꯅꯤ, ꯒꯥꯔꯤ ꯆꯦꯛꯁꯤꯟꯅ ꯊꯧꯁꯤ꯫ ꯂꯣꯏꯅꯅ ꯆꯍꯤ ꯑꯅꯧꯕ ꯍꯧꯔꯛꯄꯒꯤ ꯗꯦꯠ 4 ꯖꯅꯋꯥꯔꯤꯒꯤ ꯃꯌꯥꯝ ꯀꯥꯎꯔꯣꯏꯁꯤ꯫ ꯁꯣꯏꯗꯅ ꯉꯟꯅ ꯂꯥꯛꯄꯤꯌꯨ꯫ ꯑꯍꯥꯟꯕ ꯂꯥꯛꯄ ꯃꯤꯅ ꯑꯍꯥꯟꯕ ꯑꯗꯨꯃꯛ ꯏꯁꯩ ꯁꯛꯀꯅꯤ꯫ ꯑꯩꯈꯣꯏꯗ ꯍꯥꯟꯅ ꯃꯤꯡ ꯄꯤꯁꯟꯕꯤꯒꯅꯨ, ꯑꯩꯈꯣꯏ ꯃꯤꯡ ꯏꯈꯠꯆꯗꯦ꯫ ꯃꯐꯝ ꯑꯁꯤꯗ ꯂꯥꯛꯑꯀꯥꯟꯗ ꯃꯤꯡ ꯄꯤꯁꯟꯕꯤꯕꯁꯤꯡ ꯍꯥꯟꯅ ꯑꯩꯈꯣꯏ ꯑꯗꯨꯝ ꯏꯁꯩ ꯑꯗꯨꯝ ꯁꯛꯍꯟꯖꯒꯅꯤ꯫ ꯏꯁꯥꯒꯤ ꯁꯦꯔꯤꯌꯦꯜ ꯅꯝꯕꯔ ꯑꯗꯨꯝ ꯈꯪꯉꯒ ꯑꯗꯨꯝ ꯆꯠꯄꯤꯀꯣ꯫ ꯑꯗꯨꯛꯀꯤ ꯃꯇꯤꯛꯗꯤ ꯌꯥꯝꯅ ꯂꯨꯏ ꯁꯤꯒꯤ ꯄ꯭ꯔꯣꯒ꯭ꯔꯥꯝꯁꯦ꯫ ꯑꯗꯨꯅ ꯏꯁꯥꯒꯤ ꯁꯦꯔꯤꯌꯦꯜ ꯅꯝꯕꯔ ꯑꯗꯨꯝ ꯈꯪꯉ ꯈꯪꯉ ꯑꯗꯨꯝ ꯆꯠꯄꯤꯀꯣ꯫ ꯑꯗꯨꯒ ꯐꯝꯃꯒ ꯂꯩꯕꯤꯔꯣ, ꯏꯁꯩ ꯁꯛꯄꯤꯌꯨ꯫ ꯇꯣꯉꯥꯟ ꯇꯣꯉꯥꯟꯕ ꯀꯨꯝꯍꯩ ꯀꯌꯥ ꯑꯃ ꯄꯥꯡꯊꯣꯛꯃꯤꯟꯅꯗꯅ ꯑꯩꯈꯣꯏ ꯆꯍꯤ ꯑꯅꯧꯕ ꯂꯥꯛꯄꯁꯤꯗ ꯃꯌꯥꯝ ꯑꯩꯈꯣꯏ ꯍꯔꯥꯎ ꯇꯌꯥꯝꯅ ꯂꯩꯃꯤꯟꯅꯕ ꯑꯃ ꯑꯣꯏꯔꯁꯤ ꯍꯥꯏꯗꯅ ꯃꯌꯥꯝꯗ ꯍꯥꯏꯖꯔꯤ꯫ ꯑꯗꯨꯒ ꯑꯩꯈꯣꯏꯅ ꯍꯧꯖꯤꯛ ꯍꯧꯖꯤꯛ ꯅꯝꯃꯤꯕ ꯁꯨꯇꯤꯡ ꯑꯩꯈꯣꯏ ꯗꯦꯠ 1ꯗ ꯑꯩꯈꯣꯏ ꯊꯥꯗꯣꯛꯅꯕ ꯀꯟꯅ ꯍꯣꯠꯅꯖꯔꯤ꯫ ꯃꯌꯥꯝꯅꯁꯨ ꯕꯣꯔ ꯄꯤꯕꯤꯌꯨ, ꯁꯣꯏꯗꯅ ꯉꯝꯕ ꯑꯣꯏꯖꯒꯦ ꯍꯥꯏꯖꯕꯒ ꯂꯣꯏꯅꯅ ꯉꯁꯤꯒꯤ ꯄꯨꯛꯅꯤꯡꯒꯤ ꯋꯥꯔꯣꯜ ꯊꯧꯔꯝ ꯂꯣꯏꯁꯤꯟꯕꯒꯤ ꯑꯌꯥꯕ ꯂꯧꯖꯒꯦ꯫ ꯍꯧꯖꯤꯛꯀꯤ ꯑꯣꯏꯅꯗꯤ ꯃꯤꯀꯨꯞ ꯈꯔꯗꯪ ꯃꯌꯥꯝꯗꯒꯤ ꯂꯥꯞꯊꯣꯛꯆꯔꯤ꯫ ꯄꯨꯝꯅꯃꯛꯄꯨ ꯑꯣꯂꯦꯟ ꯁꯥꯄꯝꯅ ꯑꯃꯨꯛ ꯍꯟꯅ ꯏꯀꯣꯛꯅꯅ ꯈꯨꯔꯨꯝꯖꯔꯤ꯫ ꯔꯨꯗꯥ ꯑꯦꯀꯥꯗꯃꯤ ꯊꯧꯕꯥꯜ, ꯊꯧꯕꯥꯜ ꯋꯥꯡꯃ ꯇꯥꯕ, ꯑꯣꯄꯣꯖꯤꯠ ꯊꯧꯕꯥꯜ ꯀꯣꯂꯦꯖ, ꯃꯅꯤꯄꯨꯔ꯫ ꯔꯨꯗꯥ ꯑꯦꯀꯥꯗꯃꯤ ꯊꯧꯕꯥꯜꯒꯤ ꯆꯠꯂꯤꯕ ꯆꯍꯤ ꯏꯪ 2026 ꯑꯃꯗꯤ 27ꯀꯤ ꯑꯣꯏꯅ ꯄ꯭ꯂꯦ ꯒ꯭ꯔꯨꯞꯇꯒꯤ ꯀ꯭ꯂꯥꯁ 9 ꯐꯥꯎꯕꯒꯤ ꯑꯦꯗꯃꯤꯁꯟ ꯐꯣꯔꯝ ꯊꯥꯕ ꯍꯧꯖꯔꯦ꯫ ꯁ꯭ꯀꯨꯜ ꯑꯁꯤ CBSEꯗ ꯑꯦꯐꯤꯂꯦꯠ ꯇꯧꯔꯕ, ꯀ꯭ꯂꯥꯁ ꯅꯔꯁꯔꯤꯗꯒꯤ 12 ꯐꯥꯎꯕꯒꯤ ꯇꯝꯕ ꯌꯥꯔꯕ ꯈꯨꯗꯣꯡꯆꯥꯕ ꯂꯩꯔꯕ ꯃꯐꯝ ꯑꯃꯅꯤ꯫ ꯁ꯭ꯀꯨꯜ ꯑꯁꯤꯗ ꯊꯝꯖꯔꯤꯕ ꯈꯨꯗꯣꯡꯆꯥꯕꯁꯤꯡꯗꯤ: Separate boarding facility for both boys and girls. Class ꯈꯨꯗꯤꯡꯃꯛꯇ ꯁ꯭ꯃꯥꯔꯠ ꯀ꯭ꯂꯥꯁꯀꯤ ꯈꯨꯗꯣꯡꯆꯥꯕ ꯂꯩꯖꯔꯤ꯫ Montessori playway method of teaching. Class 6ꯇꯒꯤꯅ class 12 ꯐꯥꯎꯕꯗ NCCꯒꯤ ꯀ꯭ꯂꯥꯁ ꯂꯩꯖꯔꯤ ꯑꯃꯗꯤ ꯑꯥꯔꯠ ꯑꯦꯟ ꯃ꯭ꯌꯨꯖꯤꯛꯀꯤ ꯀ꯭ꯂꯥꯁ, ꯀ꯭ꯂꯥꯁ 2ꯗꯒꯤꯅ ꯀ꯭ꯂꯥꯁ 12 ꯐꯥꯎꯕ ꯈꯨꯗꯣꯡꯆꯥꯕ ꯄꯤꯖꯔꯤ꯫ ꯅꯤꯠ UG, JEE ꯑꯃꯗꯤ NDAꯒꯤ ꯁ꯭ꯄꯦꯁꯤꯑꯦꯜ ꯀ꯭ꯂꯥꯁ ꯂꯩꯖꯔꯤ꯫ ꯃꯇꯤꯛ ꯆꯥꯔꯕ ꯁꯥꯏꯟꯁ ꯑꯃꯗꯤ ꯀꯝꯄ꯭ꯌꯨꯇꯔꯒꯤ ꯂꯦꯕꯣꯔꯦꯇꯣꯔꯤꯁ ꯂꯩꯖꯔꯤ꯫ ꯉꯁꯤ ꯉꯁꯤꯃꯛ ꯂꯥꯛꯄꯤꯗꯨꯅ ꯑꯗꯣꯝ ꯑꯗꯣꯝꯒꯤ ꯑꯉꯥꯡꯁꯤꯡꯕꯨ ꯃꯤꯡ ꯆꯟꯁꯤꯟꯕꯤꯌꯨ꯫ ꯑꯀꯨꯞꯄ ꯃꯔꯣꯜꯒꯤꯗꯃꯛ 7640871184, ꯑꯃꯨꯛ ꯍꯟꯅ 7640871184꯫ ꯔꯨꯗꯥ ꯑꯦꯀꯥꯗꯃꯤ ꯊꯧꯕꯥꯜ, ꯊꯧꯕꯥꯜ ꯋꯥꯡꯃ ꯇꯥꯕ, ꯑꯣꯄꯣꯖꯤꯠ ꯊꯧꯕꯥꯜ ꯀꯣꯂꯦꯖ, ꯃꯅꯤꯄꯨꯔ꯫ Admission open, admission open. The Best Kid Care Centre, Khongjom Bazar. ꯈꯣꯡꯖꯣꯝ ꯕꯖꯥꯔꯗ ꯂꯩꯔꯤꯕ ꯀꯤꯗ ꯁꯦꯟꯇꯔ ꯑꯁꯤꯒꯤ ꯂꯥꯛꯀꯗꯧꯔꯤꯕ ꯁꯦꯁꯟ ꯏꯪ 2026ꯀꯤ ꯑꯣꯏꯅ ꯑꯦꯗꯃꯤꯁꯟ ꯐꯣꯔꯝ ꯊꯥꯕ ꯍꯧꯖꯔꯦ꯫ ꯂꯩꯕꯥꯛꯀꯤ ꯍꯧꯖꯤꯛ ꯑꯣꯏꯔꯤꯕ ꯐꯤꯕꯝ ꯑꯁꯤꯒꯤ ꯈꯟꯖꯗꯨꯅ ꯑꯦꯗꯃꯤꯁꯟ ꯐ꯭ꯔꯤ ꯑꯣꯏꯖꯒꯅꯤ꯫ ꯍꯥꯏꯔꯤꯕ ꯁꯦꯟꯇꯔ ꯑꯁꯤꯗ ꯕꯦꯕꯤ ꯒ꯭ꯔꯨꯞ, ꯄ꯭ꯔꯤ ꯅꯔꯁꯔꯤ, ꯅꯔꯁꯔꯤ ꯑꯃꯗꯤ KG ꯄꯟꯖꯔꯤꯕꯁꯤꯡꯒꯤ ꯑꯣꯏꯅ ꯃꯍꯩ ꯇꯝꯕꯒꯤ ꯈꯨꯗꯣꯡꯆꯥꯕ ꯄꯤꯖꯔꯤ꯫ ꯁꯦꯟꯇꯔ ꯑꯁꯤꯗ ꯅꯤꯡꯊꯤꯖꯅ ꯇ꯭ꯔꯦꯟ ꯇꯧꯔꯕ ꯑꯣꯖꯥꯁꯤꯡ ꯍꯥꯏꯕꯗꯤ ꯔꯥꯏꯝꯁ, ꯇꯦꯠ, ꯗꯥꯏꯠ ꯍꯥꯏꯔꯤꯕꯁꯤꯡ ꯑꯁꯤ ꯂꯣꯏꯔꯕ ꯑꯣꯖꯥꯁꯤꯡꯅ ꯅꯤꯡꯊꯤꯅ ꯇꯥꯛꯄꯤ ꯇꯝꯕꯤꯔꯤ꯫ ꯁꯦꯟꯇꯔ ꯑꯁꯤꯗ ꯄ꯭ꯂꯦ ꯕꯦꯁ ꯂꯔꯅꯤꯡꯒꯤ ꯈꯨꯗꯣꯡꯆꯥꯕ ꯊꯝꯖꯔꯤ꯫ Smart classroom, kids park, toys room, indoor ꯑꯃꯗꯤ ꯑꯥꯎꯠꯗꯣꯔ ꯄ꯭ꯂꯦ ꯖꯣꯟ, ꯂꯣꯏꯅꯅ ꯋꯦꯜ ꯚꯦꯟꯇꯤꯂꯦꯇꯦꯗ ꯀ꯭ꯂꯥꯁꯔꯨꯝꯁ, CCTV monitoring classroom ꯈꯨꯗꯣꯡꯆꯥꯕ ꯂꯩꯖꯔꯤ꯫ ꯚꯦꯟ ꯁꯔꯚꯤꯁꯁꯨ ꯂꯩꯖꯔꯤ꯫ ꯊꯕꯛ ꯆꯤꯜꯂꯕ ꯃꯃꯥ ꯃꯄꯥꯁꯤꯡꯒꯤ ꯑꯣꯏꯅ ꯗꯦ ꯕꯣꯔꯗꯤꯡꯒꯤ ꯈꯨꯗꯣꯡꯆꯥꯕꯁꯨ ꯄꯤꯖꯔꯤ꯫ ꯑꯗꯣꯝ ꯑꯗꯣꯝꯒꯤ ꯏꯆꯥꯁꯤꯡꯕꯨ ꯃꯐꯝ ꯑꯁꯤꯗ ꯃꯍꯩ ꯇꯝꯍꯟꯕ ꯃꯇꯝꯗ ꯈ꯭ꯋꯥꯏꯗꯒꯤ ꯍꯦꯟꯅ ꯈꯨꯗꯣꯡꯆꯥꯔꯤꯕꯗꯤ ꯃꯐꯝ ꯑꯁꯤꯗ ꯈꯨꯗꯣꯡꯊꯤꯅꯤꯡꯉꯥꯏ ꯑꯣꯏꯕ ꯄꯨꯈ꯭ꯔꯤ ꯅꯠꯇ꯭ꯔꯒ ꯑꯉꯥꯡꯁꯤꯡꯗ ꯁꯣꯛꯀꯗꯕ ꯄꯣꯠꯂꯝꯁꯤꯡ ꯑꯃꯠꯇ ꯂꯩꯇꯦ꯫ ꯅꯤꯜ ꯈꯣꯡꯕꯗꯒꯤ ꯂꯥꯞꯊꯣꯛꯂꯕ ꯃꯍꯩ ꯃꯁꯤꯡ ꯇꯝꯕꯒꯤ ꯈ꯭ꯋꯥꯏꯗꯒꯤ ꯐꯔꯕ ꯃꯐꯝ ꯑꯃꯅꯤ꯫ ꯑꯀꯨꯞꯄ ꯃꯔꯣꯜꯒꯤꯗꯃꯛ ꯀꯣꯜ ꯇꯧꯕꯤꯌꯨ 8731005400, ꯂꯣꯏꯅꯅ 8119074431꯫ ꯂꯦꯡꯁꯤꯟꯕꯤꯔꯣ, ꯂꯦꯡꯁꯤꯟꯕꯤꯔꯣ꯫ The Best Kids Care Centre, Khongjom Bazar. Admission open, admission open. Greenfield School, Thoubal ꯋꯥꯡꯃ ꯇꯥꯕ ꯀꯣꯂꯦꯖ ꯔꯣꯗꯇ ꯂꯩꯔꯤꯕ ꯁ꯭ꯀꯨꯜ ꯑꯁꯤꯒꯤ ꯆꯠꯂꯤꯕ ꯑꯦꯀꯥꯗꯃꯤꯛ ꯁꯦꯁꯟ ꯏꯪ 2026-27ꯀꯤ ꯑꯣꯏꯅ play school, toddler, nursery, junior KG, senior KG, class 1, class 2 ꯑꯃꯁꯨꯡ ꯀ꯭ꯂꯥꯁ 3ꯗ ꯇꯝꯒꯗꯕ ꯃꯍꯩꯔꯣꯏꯁꯤꯡꯒꯤ ꯑꯦꯗꯃꯤꯁꯟ ꯐꯣꯔꯝ ꯊꯥꯕ ꯍꯧꯖꯔꯤ꯫ ꯄꯦꯔꯦꯟꯠꯁꯤꯡꯅ ꯑꯗꯣꯝ ꯑꯗꯣꯝꯒꯤ ꯅꯨꯡꯁꯤꯖꯔꯕ ꯑꯉꯥꯡꯁꯤꯡꯕꯨ ꯁ꯭ꯀꯨꯜ ꯑꯁꯤꯗ ꯑꯦꯗꯃꯤꯁꯟ ꯇꯧꯕꯤꯗꯨꯅ ꯇꯨꯡꯒꯤ ꯑꯐꯕ ꯃꯍꯩꯔꯣꯏꯁꯤꯡ ꯁꯦꯝꯕꯗ ꯁꯔꯨꯛ ꯌꯥꯃꯤꯟꯅꯔꯁꯤ꯫ Give your child the best start to their learning journey. School ꯑꯁꯤꯒꯤ ꯇꯣꯉꯥꯟ ꯇꯣꯉꯥꯟꯕ ꯑꯣꯐꯔ ꯑꯃꯗꯤ ꯈꯨꯗꯣꯡꯆꯥꯕꯁꯤꯡꯗꯤ: ꯄ꯭ꯂꯦ ꯒ꯭ꯔꯨꯞ, ꯇꯣꯗꯂꯔ ꯅꯠꯇ꯭ꯔꯒ ꯅꯔꯁꯔꯤ ꯍꯥꯏꯔꯤꯕꯁꯤꯒꯤ ꯑꯦꯗꯃꯤꯁꯟ ꯐ꯭ꯔꯤ ꯑꯣꯏꯖꯒꯅꯤ꯫ ꯆꯥꯏꯜ ꯐ꯭ꯔꯦꯟꯂꯤ ꯏꯟꯚꯥꯏꯔꯟꯃꯦꯟꯠ ꯑꯣꯏꯔꯕ, experience and caring teachers, activity based ꯂꯔꯅꯤꯡꯒꯤ ꯈꯨꯗꯣꯡꯆꯥꯕ ꯂꯩꯔꯕ, ꯁꯦꯐ ꯑꯦꯟ ꯅꯔꯆꯔꯤꯡ ꯀꯦꯝꯄꯁ, ꯆꯥꯡ ꯅꯥꯏꯅ ꯃꯦꯗꯤꯀꯦꯜꯒꯤ ꯍꯦꯜꯊ ꯀꯦꯝꯞꯀꯤ ꯈꯨꯗꯣꯡꯆꯥꯕ ꯂꯩꯔꯕ, ꯄꯦꯔꯦꯟꯠ ꯑꯃꯗꯤ ꯇꯤꯆꯔꯁꯀꯤ ꯃꯤꯇꯤꯡꯒꯤ ꯈꯨꯗꯣꯡꯆꯥꯕ ꯂꯩꯔꯕ ꯑꯃꯗꯤ ꯇ꯭ꯔꯥꯟꯁꯄꯣꯔꯠꯀꯤ ꯈꯨꯗꯣꯡꯆꯥꯕꯁꯨ ꯂꯩꯖꯔꯕ ꯃꯐꯝꯅꯤ꯫ ꯉꯁꯤ ꯉꯁꯤꯃꯛ ꯑꯦꯀꯥꯗꯃꯤꯛ ꯁꯦꯁꯟ ꯏꯪ 2026-27ꯀꯤ ꯑꯣꯏꯅ ꯃꯤꯡ ꯆꯟꯁꯤꯟꯕꯤꯌꯨ꯫ ꯑꯀꯨꯞꯄ ꯃꯔꯣꯜꯒꯤꯗꯃꯛ ꯑꯣꯐꯤꯁꯀꯤ ꯅꯝꯕꯔ 7005262813, ꯂꯣꯏꯅꯅ 9862159137꯫ ꯀꯥꯎꯕꯤꯔꯒꯅꯨ, ꯀꯥꯎꯕꯤꯔꯒꯅꯨ, ꯑꯦꯗꯃꯤꯁꯟ ꯍꯥꯡꯗꯣꯛꯆꯔꯦ, ꯑꯦꯗꯃꯤꯁꯟ ꯍꯥꯡꯗꯣꯛꯆꯔꯦ꯫ ꯒ꯭ꯔꯤꯟꯐꯤꯜ ꯁ꯭ꯀꯨꯜ, ꯊꯧꯕꯥꯜ ꯋꯥꯡꯃ ꯇꯥꯕ, college road. Admission open, admission open. Kids Heaven School, Khongjom Shivnagar, opposite Khongjom police station. ꯆꯠꯂꯤꯕ ꯆꯍꯤ ꯏꯪ 2026-27ꯀꯤ ꯑꯣꯏꯅ ꯀ꯭ꯂꯥꯁ ꯄ꯭ꯔꯤ ꯅꯔꯁꯔꯤ, ꯅꯔꯁꯔꯤ ꯑꯃꯗꯤ KGꯒꯤ ꯑꯣꯏꯅ ꯑꯦꯗꯃꯤꯁꯟ ꯐꯣꯔꯝ ꯊꯥꯕ ꯍꯧꯖꯔꯦ꯫ ꯀꯤꯗꯁ ꯍꯦꯚꯟ ꯁ꯭ꯀꯨꯜ ꯑꯁꯤꯅ ꯄꯤꯖꯔꯤꯕ ꯈꯨꯗꯣꯡꯆꯥꯕꯁꯤꯡꯗꯤ: ꯑꯦꯗꯃꯤꯁꯟ ꯐꯤ ꯐ꯭ꯔꯤ꯫